ꯌꯥꯎꯕ ꯌꯥꯔꯣꯏ꯫ ꯌꯥꯝꯅ, ꯀꯩ ꯍꯥꯏꯅꯤ, ꯑꯩꯈꯣꯏ ꯌꯥꯝ ꯀ꯭ꯔꯨꯁꯤꯌꯦꯜ ꯑꯣꯏꯕ ꯉꯁꯤ ꯃꯅꯤꯄꯨꯔꯒꯤ ꯆꯍꯤ 1 ꯊꯥ 6 ꯀꯣ ꯐꯥꯖꯤꯟꯈ꯭ꯔꯕ ꯑꯗꯨꯒꯨꯝꯕ ꯀꯨꯀꯤ ꯂꯝꯍꯦꯟ ꯇꯨꯍꯦꯟꯕ, ꯀꯨꯀꯤ ꯅꯥꯔꯀꯣ ꯇꯦꯔꯣꯔꯤꯁ ꯅꯠꯇ꯭ꯔꯒ ꯀꯨꯀꯤꯁꯤꯡꯒꯤ ꯑꯣꯏꯕ ꯉꯁꯥꯏꯒꯤ ꯂꯥꯟꯗꯥ, ꯃꯩꯇꯩꯁꯤꯡꯗ ꯄꯥꯔꯇꯤꯀꯨꯂꯔ ꯍꯥꯠꯄ ꯑꯗꯨꯒꯨꯝꯕ, ꯃꯤꯆꯝ ꯍꯥꯠꯄ ꯑꯗꯨꯒꯨꯝꯕ ꯇꯦꯔꯣꯔꯤꯁꯀꯤ ꯊꯧꯑꯣꯡ ꯆꯠꯊꯕ, ꯇꯦꯔꯣꯔꯤꯁꯀꯤ ꯊꯧꯗꯥꯡ, ꯍꯥꯏꯗꯤ ꯃꯁꯛ ꯂꯧꯔꯒ ꯃꯤꯆꯝ ꯍꯥꯠꯄ ꯑꯗꯨꯒꯨꯝꯕ ꯆꯠꯊꯔꯤꯕ ꯂꯥꯟꯁꯤ ꯆꯍꯤ 1ꯒ ꯊꯥ 6 ꯃꯄꯨꯡ ꯐꯥꯈ꯭ꯔꯦ꯫ ꯆꯍꯤ 1 ꯊꯥ 6ꯁꯤꯗꯩꯁꯤꯗ ꯃꯅꯤꯄꯨꯔꯗ ꯊꯣꯛꯏꯕ ꯆꯩꯊꯦꯡꯁꯤ ꯃꯃꯥꯡꯗ ꯁꯦꯚꯔꯦꯜ ꯇꯥꯏꯝꯁ ꯑꯩꯈꯣꯏꯒꯤ ꯂꯩꯔꯤꯕ ꯉꯁꯥꯏꯒꯤ ꯄꯣꯂꯤꯇꯤꯀꯦꯜ ꯂꯤꯗꯔꯁꯤꯡ ꯅꯠꯇ꯭ꯔꯒꯅ ꯑꯩꯈꯣꯏ ꯁꯣꯁꯤꯌꯦꯜ ꯑꯦꯛꯇꯤꯚꯤꯁꯁꯤꯡ ꯅꯠꯇ꯭ꯔꯒꯅ ꯉꯁꯥꯏꯒꯤ ꯁ꯭ꯀꯣꯂꯔ ꯃꯌꯥꯝ ꯑꯃꯅ ꯊꯝꯕꯤꯕꯗꯨꯅꯤ꯫ ꯕꯔꯃꯥ ꯑꯃꯗꯤ ꯃ꯭ꯌꯥꯟꯃꯥꯔꯒꯤ ꯂꯩꯔꯤꯕ ꯉꯁꯥꯏꯒꯤ ꯂꯥꯟ ꯍꯥꯏꯇꯥꯔꯦꯀꯣ, ꯀꯟꯐ꯭ꯂꯤꯛꯁꯤꯅ ꯃꯔꯝ ꯑꯣꯏꯔꯀꯥꯟꯗ ꯃꯅꯤꯄꯨꯔꯗ ꯑꯆꯧꯕ ꯆꯩꯊꯦꯡ ꯑꯃ ꯄꯤ ꯍꯥꯏꯕꯁꯤꯗꯤ, ꯁꯤꯗꯤ ꯃꯌꯦꯛ ꯂꯥꯔꯕ ꯈꯨꯗꯝ ꯑꯃꯅꯤ꯫ ꯑꯗꯨꯗꯒꯤ ꯍꯦꯟꯗꯣꯛꯇꯅ ꯉꯁꯥꯏꯒꯤ ꯌꯨꯅꯤꯌꯟ ꯍꯣꯝ ꯃꯤꯅꯤꯁꯇꯔ ꯑꯃꯗꯤ ꯑꯇꯣꯞ ꯑꯇꯣꯞꯄ ꯉꯁꯥꯏꯒꯤ ꯃꯤꯅꯤꯁꯇꯔ ꯑꯣꯐ ꯍꯣꯝ ꯑꯦꯐꯤꯌꯔꯁꯀꯤ ꯅꯠꯇ꯭ꯔꯒꯅ ꯑꯩꯈꯣꯏ ꯑꯁꯥꯝ ꯔꯥꯏꯐꯜꯒꯤ ꯃꯣꯏ ꯃꯔꯨꯑꯣꯏꯕ ꯄꯥꯔꯇꯤꯀꯨꯂꯔ ꯀꯅꯥꯒꯨꯝꯕ ꯂꯤꯗꯔ ꯈꯔꯅ ꯉꯁꯥꯏꯒꯤ ꯕꯔꯃꯥꯗ, ꯃ꯭ꯌꯥꯟꯃꯥꯔꯗ ꯏꯔꯥꯡ ꯇꯧꯕꯁꯤꯅ ꯃꯔꯝ ꯑꯣꯏꯔꯀꯥꯟꯗ ꯃꯅꯤꯄꯨꯔꯗ ꯂꯥꯟꯖꯦꯟꯅꯔꯛꯄ ꯃꯌꯥꯝ ꯑꯃ ꯃꯣꯏꯒꯤ ꯂꯩꯅꯅꯕ, ꯆꯥꯅꯅꯕ, ꯑꯗꯒꯤ ꯃꯣꯏꯒꯤ ꯁꯦꯀ꯭ꯌꯣꯔ ꯇꯧꯅꯅꯕ, ꯃꯣꯏꯒꯤ ꯉꯥꯛꯄꯤꯕ, ꯁꯦꯟꯕꯤꯕ ꯍꯥꯏꯕꯁꯦ ꯃꯁꯤ ꯂꯣꯅ ꯌꯥꯕ ꯄꯣꯠ ꯑꯃꯅꯤ꯫ ꯑꯗꯨꯅ ꯑꯗꯨ ꯇꯧꯐꯝ ꯊꯣꯛꯄ ꯄꯣꯠ ꯈꯔ ꯂꯩ ꯍꯥꯏꯕꯁꯨ ꯃꯣꯏ ꯊꯝꯈ꯭ꯔꯦ꯫ ꯑꯗꯨꯕꯨ ꯂꯨꯔꯛꯏꯕ ꯄꯣꯏꯟ ꯑꯃꯗꯤ ꯍꯧꯖꯤꯛꯀꯤ ꯉꯁꯤꯒꯤ ꯇꯣꯄꯤꯛꯁꯤ ꯑꯩꯈꯣꯏ ꯆꯪꯍꯟꯗ꯭ꯔꯤꯉꯩꯗ ꯉꯁꯥꯏꯒꯤ ꯕꯔꯃꯥꯗ ꯉꯁꯥꯏ KNA-B ꯅꯠꯇ꯭ꯔꯒꯅ PDFꯀꯤ ꯃꯣꯏꯒꯤ ꯑꯄꯨꯟꯕ ꯉꯁꯥꯏꯒꯤ ꯃꯁꯤꯡ ꯌꯥꯝꯕ ꯑꯗꯨꯒꯨꯝꯕ ꯉꯁꯥꯏꯒꯤ ꯃꯣꯏꯒꯤꯁꯨ ꯃꯣꯏꯒꯤ ꯇꯣꯉꯥꯟꯕ ꯂꯥꯟꯃꯤ ꯍꯥꯏꯇꯥꯔꯦꯀꯣ, ꯑꯗꯨꯒ ꯃꯣꯏꯒꯤ ꯃꯤꯂꯤꯇꯔꯤ ꯖꯨꯟꯇꯥꯒ ꯇꯧꯅꯔꯤꯕ ꯂꯥꯟꯁꯤꯗꯩꯁꯤꯗ ꯇꯁꯦꯡꯅ ꯅꯤꯌꯔꯦꯁ ꯕꯣꯔꯗꯔ ꯑꯦꯔꯤꯌꯥ ꯑꯣꯏꯔꯤꯕ ꯃꯅꯤꯄꯨꯔ, ꯅꯣꯔꯠ ꯏꯁꯀꯤ ꯃꯅꯨꯡꯗ ꯃꯅꯤꯄꯨꯔ, ꯄꯥꯔꯇꯤꯀꯨꯂꯔ ꯃꯅꯤꯄꯨꯔ ꯑꯃꯠꯇ ꯍꯥꯏꯔꯁꯤꯀꯣ꯫ ꯑꯇꯣꯞꯄ ꯃꯤꯖꯣꯔꯥꯝꯗ ꯑꯃꯗ ꯑꯣꯏꯕꯗꯨꯗꯤ ꯃꯤꯖꯣꯔꯥꯝꯗꯤ ꯃꯣꯏꯗꯤ ꯇꯉꯥꯏ ꯐꯗꯅ ꯃꯆꯤꯟ ꯃꯅꯥꯎꯅꯤ ꯍꯥꯏꯗꯅ ꯃꯣꯏꯗꯤ ꯑꯗꯨꯝ ꯀꯟꯈꯠꯅꯕ ꯑꯗꯨꯝ ꯂꯩꯔꯦ ꯇꯥꯃꯣꯀꯣ꯫ ꯃꯣꯏꯗꯤ ꯐꯦꯃꯤꯂꯤꯅꯤ, ꯑꯗꯨ ꯕ꯭ꯔꯗꯔ ꯁꯤꯁꯇꯔꯅꯤ, ꯅꯠꯇ꯭ꯔꯒꯅ ꯐꯦꯃꯤꯂꯤꯅꯤ ꯑꯗꯨꯝ ꯍꯥꯏꯗꯅ ꯃꯣꯏꯗꯤ ꯆꯪ ꯆꯪꯕ ꯃꯤ ꯈꯨꯗꯤꯡꯃꯛ ꯃꯣꯏꯒꯤ ꯇꯣꯉꯥꯟꯅ ꯄꯦꯀꯦꯖꯤꯡ ꯇꯧꯔꯒ ꯃꯣꯏ ꯇꯣꯉꯥꯟꯅ ꯃꯣꯏꯒꯤ ꯃꯤꯅꯦ ꯂꯧꯁꯤꯟꯈꯤꯕ ꯑꯗꯨꯝ ꯂꯧꯁꯤꯟ ꯂꯩꯔꯦ ꯃꯣꯏꯗꯤ꯫ ꯑꯗꯨ ꯂꯨꯔꯤꯕ ꯄꯣꯏꯟꯗꯤ ꯈꯔ ꯍꯦꯟꯅ ꯁꯣꯛꯂꯛꯏꯗꯤ ꯑꯩꯈꯣꯏꯗꯅꯦꯕꯀꯣ꯫ ꯃꯅꯤꯄꯨꯔꯗ ꯉꯁꯤꯐꯥꯎ ꯆꯩꯊꯦꯡ ꯅꯪꯉꯤꯁꯤ, ꯉꯁꯤ ꯐꯥꯎꯕꯗ ꯃꯅꯤꯄꯨꯔꯗ ꯅꯣꯡꯃꯩ ꯀꯥꯞꯍꯜꯂꯤꯕ, ꯂꯥꯟ ꯀꯥꯞꯍꯜꯂꯤꯕ, ꯅꯠꯇ꯭ꯔꯒ ꯗ꯭ꯔꯒ ꯆꯥꯔ ꯀꯠꯊꯣꯛ ꯇꯧꯔꯤ ꯃꯌꯥꯝꯁꯤ, ꯑꯗꯨꯒꯨꯝꯕ ꯏꯂꯤꯒꯦꯜ ꯏꯃꯤꯒ꯭ꯔꯦꯟ ꯃꯌꯥꯝ, ꯔꯤꯐ꯭ꯌꯨꯖꯤ ꯃꯌꯥꯝꯁꯤꯅ, ꯏꯂꯤꯒꯦꯜ ꯏꯃꯤꯒ꯭ꯔꯦꯟ ꯃꯌꯥꯝꯁꯤꯅ ꯃꯅꯤꯄꯨꯔꯗ ꯍꯥꯏꯗꯤ ꯑꯆꯧꯕ ꯆꯩꯊꯦꯡ ꯑꯃ ꯅꯪꯍꯟꯕꯁꯦ ꯃꯣꯏꯁꯨ ꯄꯥꯔꯠ ꯑꯃ ꯑꯣꯏꯔꯤꯅꯦꯕ꯫ ꯃꯅꯤꯄꯨꯔꯗ ꯍꯥꯟꯅ ꯁꯨ ꯇꯧꯔꯒ ꯂꯩꯔꯤꯕ ꯑꯗꯨꯒꯨꯝꯕ ꯀꯨꯀꯤꯒꯤ ꯂꯝꯍꯦꯟ ꯇꯨꯍꯦꯟꯕ, ꯀꯨꯀꯤ ꯃꯤꯂꯤꯇꯦꯟ, ꯀꯨꯀꯤ ꯇꯦꯔꯣꯔꯤꯁ, ꯁꯨ ꯒ꯭ꯔꯥꯎꯟ ꯊꯨꯒꯥꯏꯔꯀꯥꯟꯗ ꯃꯣꯏꯅ ꯇꯧꯅꯤꯡꯕ ꯇꯧꯅꯤꯡꯕ ꯇꯧꯗꯅ ꯇꯧꯔ ꯂꯩꯔꯤꯕ ꯑꯗꯨꯒꯨꯝꯕ ꯀꯨꯀꯤꯒꯤ ꯉꯁꯥꯏꯒꯤ ꯁꯨ ꯀꯥꯡꯕꯨ ꯍꯥꯏꯇꯥꯔꯦꯀꯣ꯫ ꯁꯨꯁꯤ ꯇꯁꯦꯡꯅ ꯃꯅꯤꯄꯨꯔꯒꯤꯗꯤ ꯑꯦꯕ꯭ꯔꯣꯒꯦꯠ ꯇꯧꯊꯣꯛꯈ꯭ꯔꯦ, ꯆꯠꯅꯔꯣꯏꯅ ꯍꯥꯏꯕ ꯂꯣꯁꯤ ꯂꯧꯔꯕꯅꯤꯀꯣ꯫ ꯁꯦꯟꯇꯔꯅ ꯉꯁꯤ ꯀꯟꯈꯠ ꯊꯝꯃꯤꯅꯤ꯫ ꯀꯟꯈꯠ ꯊꯝꯕꯅ ꯃꯔꯝ ꯑꯣꯏꯔꯀꯥꯟꯗ ꯁ꯭ꯇꯦꯠ ꯍꯥꯏꯔꯤꯁꯤ ꯁꯦꯟꯇꯔꯅ ꯃꯗꯨꯒꯤ ꯑꯣꯏꯕ ꯑꯌꯥꯕ ꯄꯤꯔꯛꯇꯕꯅꯤꯅ ꯃꯣꯏꯁꯨ ꯎꯄꯥꯏ ꯂꯩꯇꯕ ꯍꯦꯟꯀꯞꯇ ꯂꯩꯔꯤꯅꯦ ꯍꯧꯖꯤꯛ ꯂꯩꯔꯤꯁꯤ꯫ ꯑꯗꯨꯗꯤ ꯑꯗꯨꯒꯨꯝꯕ ꯃꯤꯁꯤꯡꯗꯨꯅ ꯃꯅꯤꯄꯨꯔꯗ ꯃꯣꯏꯒꯤ ꯕꯦꯁ ꯀꯦꯝ ꯁꯥꯗꯅ, ꯑꯗꯨꯒ ꯃꯅꯤꯄꯨꯔꯗ ꯗ꯭ꯔꯒ ꯄꯣꯄꯤ ꯊꯥꯍꯟꯗꯅ, ꯗ꯭ꯔꯒ ꯃꯌꯥꯝ ꯄꯨꯁꯤꯜꯂꯛꯇꯅ, ꯉꯁꯥꯏꯒꯤ ꯑꯗꯨꯒꯨꯝꯕ ꯃꯌꯥꯝꯗꯨꯅ ꯉꯁꯤ ꯀꯔꯕꯥꯔ ꯇꯧꯗꯨꯅ ꯂꯩꯁꯤꯜꯂꯀꯥꯟꯗ, ꯑꯗꯨꯒꯨꯝꯕꯒꯤ ꯀꯔꯕꯥꯔ ꯇꯧꯔꯤꯕ ꯃꯌꯥꯝꯁꯤꯅ ꯀꯥꯏ ꯄꯨꯔꯛꯏ ꯍꯥꯏꯇꯥꯔꯒꯗꯤ, ꯉꯁꯥꯏꯒꯤ ꯕ꯭ꯔꯍ꯭ꯃꯥ ꯃ꯭ꯌꯥꯟꯃꯥꯔꯗꯒꯤ ꯉꯁꯥꯏꯒꯤ ꯑꯗꯨꯒꯨꯝꯕ PDF, KNABꯒꯤ ꯑꯗꯨꯒꯨꯝꯕ ꯂꯥꯜꯍꯧꯕ ꯈꯨꯠꯂꯥꯏ ꯄꯥꯏꯕ ꯃꯌꯥꯝꯁꯤꯅ ꯑꯃꯨꯛ ꯈꯨꯠꯂꯥꯏ ꯃꯌꯥꯝ, ꯑꯗꯩ ꯗ꯭ꯔꯒ ꯃꯌꯥꯝ ꯇ꯭ꯔꯥꯟꯖꯤꯠ ꯇꯧꯔ ꯃꯇꯨꯡꯗ ꯃꯅꯤꯄꯨꯔ ꯊꯥꯡꯖꯤꯜꯂꯀꯥꯟꯗ ꯑꯃꯨꯛ ꯃꯅꯤꯄꯨꯔꯁꯤ ꯅꯩꯈꯥꯏꯔꯛꯏꯅꯦ ꯄꯣꯠꯁꯤꯀꯣ꯫ ꯁꯤꯒꯤ ꯆꯥꯎꯔꯕ ꯈꯨꯗꯝ, ꯃꯌꯦꯛ ꯂꯥꯔꯕ ꯈꯨꯗꯝ ꯃꯌꯥꯝ ꯂꯩꯈ꯭ꯔꯦ꯫ ꯈꯨꯗꯝ, ꯃꯌꯦꯛ ꯂꯥꯔꯕ ꯈꯨꯗꯝ ꯃꯌꯥꯝ ꯂꯩꯈ꯭ꯔꯦ꯫ ꯑꯗꯨꯕꯨ ꯑꯩꯈꯣꯏꯅ ꯍꯥꯏꯖꯅꯤꯡꯉꯤꯗꯅ, ꯕ꯭ꯔꯍ꯭ꯃꯥꯗ ꯉꯁꯤꯐꯥꯎꯗ ꯇꯧꯔꯛꯄ ꯂꯥꯟꯁꯤꯗꯩꯗ ꯆꯪꯉꯛꯈꯤꯕ ꯉꯁꯥꯏꯒꯤ ꯏꯂꯤꯒꯦꯜ ꯏꯃꯤꯒ꯭ꯔꯦꯟ ꯃꯌꯥꯝꯁꯤꯡꯁꯦ, ꯇꯣꯇꯦꯜ ꯅꯝꯕꯔ ꯑꯣꯐ ꯃꯁꯤꯡ ꯀꯌꯥ ꯁꯨꯔꯦ, ꯀꯗꯥꯏ ꯀꯗꯥꯏꯗ ꯃꯣꯏꯁꯦ ꯂꯩꯔꯤ, ꯀꯌꯥꯝ ꯀꯨꯏꯅ ꯂꯩꯍꯟꯒꯗꯣꯏꯅꯣ, ꯀꯌꯥꯝ ꯀꯨꯏꯅ ꯂꯩꯍꯜꯂꯒ ꯃꯣꯏꯁꯦ ꯗꯤꯄꯣꯔꯠ ꯇꯧꯗꯣꯏꯅꯣ, ꯀꯃꯥꯏꯅ ꯇꯧꯔꯤꯒꯦ ꯍꯥꯏꯕꯁꯤ ꯒꯣꯔꯃꯦꯟꯒꯤ ꯆꯞ ꯆꯥꯕ ꯑꯩꯈꯣꯏ ꯗꯥꯇꯥ ꯑꯃ ꯑꯩꯈꯣꯏꯗ ꯄꯤꯗ꯭ꯔꯤꯕꯀꯣ꯫ ꯃꯁꯤꯡ ꯊꯤꯗꯣꯛꯄ ꯍꯧꯔꯦ, ꯕꯥꯏꯑꯣꯃꯦꯇ꯭ꯔꯤꯛ ꯇꯦꯁ ꯇꯧꯕ ꯍꯧꯔꯦ ꯍꯥꯏꯕꯗꯤ ꯑꯗꯨꯝ ꯍꯥꯏ꯫ ꯑꯗꯨ ꯕꯥꯏꯑꯣꯃꯦꯇ꯭ꯔꯤꯛ ꯇꯦꯁ ꯇꯧꯔ ꯃꯇꯨꯡꯗ ꯃꯣꯏꯁꯦ ꯀꯌꯥꯝ ꯀꯨꯏꯅ ꯃꯅꯤꯄꯨꯔ ꯁꯦꯇꯜ ꯇꯧꯔ ꯂꯩꯍꯟꯒꯗꯣꯏꯅꯣ ꯀꯣꯏꯁꯟ ꯑꯃꯅꯦꯕ꯫ ꯑꯗꯨ ꯁꯦꯇꯜ ꯇꯧꯔ ꯂꯩꯍꯟꯒꯗꯣꯏꯅꯣ ꯍꯥꯏꯕꯁꯤꯒꯤ ꯑꯣꯏꯕ ꯆꯞ ꯆꯥꯕ ꯑꯦꯛꯆꯨꯋꯦꯜ ꯇꯥꯏꯃꯤꯡ ꯈꯪꯗ꯭ꯔꯕꯅꯤꯅ, ꯍꯥꯏꯔꯤꯕ ꯃꯤꯁꯤꯡꯁꯦ ꯂꯩꯔꯕꯅꯤꯅ, ꯃꯃꯥꯡꯗ, ꯐꯣꯔ ꯑꯦꯛꯖꯥꯝꯄꯜ, ꯃꯃꯥꯡꯗꯁꯨ ꯑꯩꯅ ꯍꯥꯏꯖꯈꯤꯕꯗꯨꯅꯤ, ꯃꯃꯥꯡꯗ ꯃꯅꯤꯄꯨꯔ ꯒꯣꯔꯃꯦꯟꯒꯤ ꯏꯟꯇꯦꯂꯤꯖꯦꯟꯁꯀꯤ ꯔꯤꯄꯣꯔꯠꯀꯤ ꯃꯇꯨꯡ ꯏꯟꯅ ꯀꯨꯀꯤ ꯑꯥꯔꯝ ꯃꯤꯂꯤꯇꯦꯟ ꯒ꯭ꯔꯨꯞ 900 ꯄꯤꯄꯜꯁ ꯀꯣ, 900 ꯃꯅꯤꯄꯨꯔꯗ ꯆꯪꯉꯛꯈ꯭ꯔꯦ꯫ 30 ꯄꯦꯀꯦꯖꯤꯡ ꯇꯧꯕꯅ 30 30ꯅ ꯕ꯭ꯂꯣꯛ ꯕ꯭ꯂꯣꯛ ꯁꯥꯔꯒ ꯃꯅꯤꯄꯨꯔꯒꯤ ꯃꯩꯇꯩ ꯇꯥꯕ ꯈꯨꯟꯗ ꯂꯥꯟꯗꯥꯔꯅꯤ ꯍꯥꯏꯕꯁꯦ ꯑꯩꯈꯣꯏꯅ ꯍꯥꯏꯕ ꯅꯠꯇꯦꯀꯣ꯫ ꯒꯣꯔꯃꯦꯟꯒꯤ ꯏꯟꯇꯦꯂꯤꯖꯦꯟꯁꯀꯤ ꯔꯤꯄꯣꯔꯠꯅ ꯃꯗꯨ ꯐꯣꯡꯗꯅ ꯆꯪꯉꯛꯈ꯭ꯔꯦ ꯍꯥꯏꯗꯅ ꯃꯗꯨ ꯆꯦꯛꯁꯤꯟꯅꯅꯕ ꯋꯥꯔꯣꯜ ꯄꯤꯗꯅ ꯍꯣꯝ ꯗꯤꯄꯥꯔꯠꯃꯦꯟꯒꯤ ꯃꯗꯨ ꯑꯣꯔꯗꯔ ꯊꯣꯛꯇꯨꯅ ꯂꯩꯈ꯭ꯔꯕꯅꯤ ꯇꯥꯃꯣꯀꯣ꯫ ꯑꯗꯨꯒꯨꯝꯕ ꯊꯣꯛꯈꯤꯕ ꯑꯣꯔꯗꯔꯁꯦ, ꯉꯁꯥꯏꯒꯤ ꯁꯦꯀ꯭ꯌꯨꯔꯤꯇꯤ ꯑꯦꯗꯚꯥꯏꯖꯔ ꯑꯣꯏꯔꯤꯕ ꯀꯨꯜꯗꯤꯞ ꯁꯤꯡꯅ ꯑꯃꯨꯛ ꯀꯩꯗꯧꯔꯦ? ꯃꯗꯨ ꯆꯨꯝꯃꯦꯅ ꯑꯃꯨꯛ ꯍꯥꯏꯔꯝꯃꯕꯅꯦꯕꯀꯣ꯫ ꯑꯗꯨꯕꯨ ꯒ꯭ꯔꯥꯎꯟꯗ ꯑꯃꯨꯛ ꯐꯪꯗꯦ ꯍꯥꯏꯔꯝꯃꯤꯅꯤꯀꯣ, ꯍꯥꯏꯔꯛꯏꯅꯦ ꯑꯃꯨꯛꯁꯨꯀꯣ꯫ ꯑꯗꯨꯒꯤ ꯏꯀꯣꯟ ꯀꯣꯟꯕꯗ ꯑꯃꯨꯛ ꯀꯨꯀꯤ ꯏꯟꯄꯤꯅ ꯍꯥꯏꯔꯤꯕ 900 ꯀꯨꯀꯤ ꯄꯤꯄꯜꯗꯨ ꯏꯅꯣꯁꯦꯟꯅꯤ, ꯀꯣꯂꯣꯝꯒ ꯕꯣꯏꯒ ꯄꯥꯏꯔꯒ ꯂꯥꯛꯄꯅꯤ ꯃꯅꯤꯄꯨꯔꯗ, ꯃꯗꯨ ꯃꯍꯩ ꯃꯁꯤꯡ ꯇꯝꯅꯕꯒꯤꯗꯃꯛꯇ ꯂꯥꯛꯄꯅꯤ꯫ ꯑꯗꯨ ꯃꯣꯏꯒꯤꯗꯃꯛꯇ ꯀꯩꯗꯧꯔꯦ? ꯂꯩꯅꯅꯕ ꯌꯨꯝ, ꯁꯦꯠꯅꯕ, ꯆꯥꯅ ꯊꯛꯅꯕ, ꯑꯗꯨ ꯍꯦꯟꯗꯣꯛꯇꯅ ꯑꯥꯙꯥꯔ ꯀꯥꯔꯗ, ꯑꯗꯒꯤ ꯄꯥꯁꯄꯣꯔꯠ, ꯁꯦꯗꯨꯜ ꯇ꯭ꯔꯥꯏꯕ, ꯃꯣꯏ ꯁꯦꯗꯨꯜ ꯇ꯭ꯔꯥꯏꯕꯀꯤ ꯁꯥꯔꯇꯤꯐꯤꯀꯦꯠ, ꯋꯥꯠꯑꯦꯚꯔ, ꯑꯆꯧꯕ ꯄꯦꯀꯦꯖ ꯑꯦꯃꯥꯎꯟ ꯑꯃꯒ ꯂꯣꯏꯅꯅ ꯄꯤꯌꯨ ꯍꯥꯏꯅ ꯏꯟꯐꯣꯔꯃꯦꯁꯟ ꯆꯤꯊꯤ ꯏꯕ ꯑꯩꯈꯣꯏ ꯊꯦꯡꯅꯔꯤꯅꯤ ꯐꯣꯡꯅꯀꯣ꯫ ꯑꯗꯨꯒꯨꯝꯕ 900 ꯆꯪꯉꯛꯑꯦ꯫ ꯃꯣꯏꯒꯤ ꯂꯩꯅꯅꯕ ꯌꯨꯝ ꯀꯩ, ꯃꯣꯏꯒꯤ ꯑꯥꯙꯥꯔ ꯀꯥꯔꯗ ꯄꯤꯌꯨ, ꯑꯗꯨ ꯄꯤꯌꯨ, ꯑꯗꯨ ꯄꯤꯌꯨꯅ ꯏꯔꯒ ꯊꯥꯒꯠꯂꯛꯏꯕ ꯑꯗꯨꯒꯨꯝꯕ ꯀꯨꯀꯤꯒꯤ ꯏꯟꯄꯤꯒꯤ ꯑꯗꯨꯒꯨꯝꯕ ꯂꯤꯗꯔꯁꯤꯡꯗꯨꯗꯤ ꯉꯁꯤ ꯐꯥꯎꯕꯗ ꯐꯥꯔꯤꯕ꯭ꯔꯥꯁꯨ ꯈꯪꯗꯦ, ꯐꯥꯗ꯭ꯔꯤꯕ꯭ꯔꯥꯁꯨ ꯈꯪꯗꯦ, ꯑꯗꯨꯝ ꯌꯦꯡꯉ ꯂꯩ꯫ 900ꯗꯣ ꯆꯪꯉꯛꯈ꯭ꯔꯦꯅ ꯍꯧꯖꯤꯛ ꯔꯤꯄꯣꯔꯠ ꯇꯧꯈ꯭ꯔꯦ ꯃꯣꯏ ꯀꯨꯀꯤꯅꯀꯣ꯫ ꯀꯨꯀꯤ ꯏꯟꯄꯤꯅ ꯇꯧꯈꯤꯕ ꯔꯤꯄꯣꯔꯠꯅꯤ꯫ ꯑꯗꯨꯒꯤ ꯔꯤꯄꯣꯔꯠꯇꯣ ꯂꯩꯔꯤꯕ꯭ꯔꯥ ꯂꯩꯇ꯭ꯔꯤꯕ꯭ꯔꯥ ꯍꯥꯏꯕꯁꯨ ꯀꯟꯐꯥꯔꯝ ꯇꯧꯍꯟꯗꯦ ꯉꯁꯤ ꯐꯥꯎꯕꯗ꯫ ꯁꯤꯅꯤ ꯍꯧꯖꯤꯛ ꯂꯩꯔꯤꯕ ꯐꯤꯕꯝꯁꯦ, ꯏꯁꯨ ꯗꯦꯠ꯫ Then ꯑꯃꯅ ꯑꯃꯨꯛ ꯎꯈ꯭ꯔꯨꯜꯗ ꯍꯧꯖꯤꯛ ꯊꯣꯛꯏꯕ ꯏꯁꯨꯁꯤꯒꯤ ꯃꯃꯥꯡꯗ ꯎꯈ꯭ꯔꯨꯜꯗ ꯑꯃꯨꯛ ꯀꯩꯗꯧꯔꯦ? ꯃꯣꯏ KNABꯒꯤ ꯑꯣꯏꯕ, ꯃꯣꯏ PDFꯀꯤ ꯑꯣꯏꯕ ꯑꯆꯧꯕ ꯃꯣꯏꯒꯤ ꯉꯁꯥꯏꯒꯤ ꯕꯣꯝ ꯁꯥꯔꯝꯕ ꯉꯁꯥꯏꯒꯤ ꯑꯩꯈꯣꯏꯒꯤ ꯇꯣꯉꯥꯟꯕ ꯐꯦꯛꯇ꯭ꯔꯤ ꯑꯃ ꯂꯩꯔꯝꯕꯒꯤ ꯃꯇꯥꯡꯗ NSCN-IMꯅ ꯐꯣꯡꯅ ꯃꯗꯨ ꯏꯟꯗꯤꯌꯥ ꯒꯣꯔꯃꯦꯟꯒꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯔꯛꯇꯒꯤ ꯀꯅꯥꯒꯨꯝꯕ ꯑꯃꯅ ꯃꯇꯦꯡ ꯄꯥꯡꯁꯤꯜꯂꯒ ꯉꯥꯛꯑ ꯊꯝꯃꯦ ꯍꯥꯏꯕꯒꯤ ꯔꯤꯄꯣꯔꯠ ꯑꯩꯈꯣꯏ ꯐꯪꯈ꯭ꯔꯕꯅꯤꯀꯣ꯫ ꯍꯧꯖꯤꯛ ꯑꯁꯤꯗ ꯁꯤꯒꯨꯝꯕ ꯃꯌꯥꯝꯁꯤ ꯌꯦꯡꯉꯀꯥꯟꯗ ꯍꯧꯖꯤꯛ ꯂꯩꯔꯤꯕ ꯏꯁꯨꯁꯦ, ꯅꯣꯔꯠ ꯏꯁꯀꯤ ꯂꯩꯔꯤꯕ ꯑꯩꯈꯣꯏꯒꯤ ꯃꯇꯝ ꯁꯥꯡꯅꯗꯒꯤ ꯍꯧꯔꯛꯄ ꯑꯗꯨꯒꯨꯝꯕ ꯂꯩꯕꯥꯛꯀꯤ ꯏꯁꯨ ꯍꯥꯏꯇꯥꯔꯦꯀꯣ, ꯂꯩꯕꯥꯛ ꯅꯤꯡꯈꯥ ꯇꯝꯕ ꯄꯥꯝꯕ ꯀꯥꯡꯕꯨ ꯏꯁꯨꯒꯤ ꯅꯣꯔꯠ ꯏꯁꯀꯤ ꯑꯣꯏꯕ ꯂꯥꯜꯍꯧꯕꯁꯤꯡꯁꯤ ꯇꯛꯈꯥꯏꯅꯕꯒꯤꯗꯃꯛꯇ ꯏꯟꯗꯤꯌꯥ ꯒꯣꯔꯃꯦꯟꯒꯤ ꯄꯣꯂꯤꯁꯤ ꯑꯃ ꯂꯩ ꯍꯥꯏꯕꯁꯤꯃꯗꯤ ꯌꯥꯝ ꯀꯟꯐꯥꯔꯝ ꯑꯣꯏꯌꯦꯕꯀꯣ꯫ ꯑꯗꯨꯒꯤ ꯀꯟꯐꯥꯔꯝꯗꯨꯒꯤ ꯃꯔꯨꯝꯗ ꯍꯧꯖꯤꯛ PDF KNAB ꯀꯣ, ꯍꯧꯖꯤꯛ ꯉꯁꯤꯃꯛ ꯊꯣꯛꯏꯕ ꯏꯁꯨꯁꯤ ꯂꯥꯃꯤ ꯍꯥꯏꯕ ꯀꯩꯅꯣ ꯈꯨꯟ ꯑꯃ ꯂꯩꯕ ꯕꯣꯔꯗꯔ, ꯎꯈ꯭ꯔꯨꯜ ꯕꯣꯔꯗꯔ ꯑꯦꯔꯤꯌꯥꯅꯤꯀꯣ꯫ ꯃꯗꯨꯗ ꯃꯅꯤꯄꯨꯔꯒꯤ ꯕꯣꯔꯗꯔ ꯃꯅꯨꯡꯗ ꯆꯪꯁꯤꯜꯂꯒ ꯂꯩ ꯍꯥꯏꯕꯗꯒꯤ ꯃꯣꯏ KNAB ꯑꯗꯒꯤ PDF ꯇꯛꯈꯥꯏꯔꯛꯄ ꯄꯣꯠꯅꯤ ꯂꯥꯛꯏꯁꯤꯀꯣ꯫ ꯑꯗꯨ ꯇꯥꯔꯒꯗꯤ KNAB, PDFꯀꯤ ꯀꯥꯡꯕꯨ, ꯕꯔꯃꯥꯗ ꯑꯣꯄꯔꯦꯠ ꯇꯧꯔꯤꯕ PDF, KNAB ꯀꯥꯡꯕꯨꯁꯤꯡꯁꯦ, ꯃꯣꯏꯁꯤꯡꯁꯤ ꯇꯁꯦꯡꯅ ꯍꯥꯏꯇꯥꯔꯒꯗꯤ ꯃꯅꯤꯄꯨꯔꯒꯤ ꯕꯣꯔꯗꯔ ꯃꯅꯨꯡ ꯂꯥꯟꯁꯤꯟꯅ ꯃꯅꯤꯄꯨꯔꯒꯤ ꯎꯈ꯭ꯔꯨꯜꯒꯤ ꯗꯤꯁꯇ꯭ꯔꯤꯛ ꯑꯦꯔꯤꯌꯥ, ꯆꯨꯔꯆꯥꯟꯄꯨꯔꯒꯤ ꯗꯤꯁꯇ꯭ꯔꯤꯛ ꯑꯦꯔꯤꯌꯥ, ꯆꯥꯟꯗꯦꯜꯒꯤ ꯗꯤꯁꯇ꯭ꯔꯤꯛ ꯑꯦꯔꯤꯌꯥ, ꯈꯔ ꯕꯣꯔꯗꯔ ꯑꯦꯔꯤꯌꯥ ꯑꯣꯏꯕꯁꯤꯡꯁꯤꯗ ꯃ꯭ꯌꯥꯟꯃꯥꯔꯒꯤ ꯂꯩꯔꯤꯕ PDF, KNABꯒꯤ ꯑꯣꯏꯕ ꯂꯥꯜꯍꯧꯕꯁꯤꯡꯁꯦ ꯃꯇꯤꯛ ꯆꯥꯅ ꯃꯣꯏ ꯕꯦꯁ ꯀꯦꯝ ꯇꯧꯔ ꯂꯩꯔꯝꯒꯅꯤ ꯍꯥꯏꯕꯁꯤ ꯇꯥꯃꯣ ꯑꯩꯈꯣꯏ ꯆꯤꯡꯅꯔꯛꯑꯦꯕꯀꯣ꯫ ꯃꯔꯝꯗꯤ ꯁ꯭ꯇꯦꯠ ꯑꯃꯒꯤ ꯕꯤꯌꯣꯟ ꯕꯥꯎꯟꯗꯔꯤ ꯃꯅꯨꯡ ꯂꯥꯟꯁꯤꯜꯂꯒ ꯃꯣꯏ, ꯅꯠꯇ꯭ꯔꯒꯅ ꯁ꯭ꯇꯦꯠ ꯑꯃꯒꯤ ꯕꯤꯌꯣꯟ ꯃꯅꯨꯡꯗꯃꯛꯇ ꯃꯣꯏꯅ ꯑꯣꯄꯔꯦꯠ ꯇꯧꯔꯒ ꯃꯣꯏꯁꯦ ꯍꯥꯏꯗꯤ ꯇꯧꯕ ꯉꯝꯃꯛꯏꯕꯅꯤꯅ, ꯑꯦꯛꯇꯤꯚꯤꯇꯤ ꯎꯠꯂꯛꯏꯕꯅꯤꯅ, ꯆꯪꯊꯣꯛ ꯆꯪꯁꯤꯟ ꯇꯧꯕꯁꯦ ꯁꯣꯏꯗꯅꯃꯛꯀꯤ ꯃꯗꯨ ꯐ꯭ꯔꯤ ꯃꯨꯚꯃꯦꯟ ꯇꯧꯅꯔꯝꯒꯅꯤ ꯍꯥꯏꯕꯁꯤ ꯆꯤꯡꯅꯕ ꯂꯩ, ꯑꯩꯈꯣꯏ ꯆꯤꯡꯅꯗꯕ ꯉꯝꯃꯛꯇ꯭ꯔꯦꯕꯀꯣ꯫ ꯑꯗꯨꯅ ꯀꯅꯥꯅ ꯃꯇꯦꯡ ꯄꯥꯡꯁꯤꯜꯂꯤ ꯍꯥꯏꯕꯒꯤ ꯃꯌꯦꯛ ꯂꯥꯔꯕ ꯈꯨꯗꯝꯁꯦ, ꯍꯧꯖꯤꯛ ꯕꯣꯔꯗꯔ ꯑꯦꯔꯤꯌꯥꯁꯤꯡꯁꯤ ꯌꯨꯅꯤꯌꯟ ꯍꯣꯝ ꯃꯤꯅꯤꯁꯇꯔꯅ ꯄꯤꯈꯤꯕ ꯔꯤꯄꯣꯔꯠꯀꯤ ꯃꯇꯨꯡ ꯏꯟꯅ ꯕꯣꯔꯗꯔ ꯑꯦꯔꯤꯌꯥ, ꯕꯣꯔꯗꯔ ꯐꯦꯟꯁꯤꯡ ꯇꯧꯕ, ꯅꯠꯇ꯭ꯔꯒꯅ ꯑꯩꯈꯣꯏꯒꯤ FMR ꯃꯨꯊꯠꯄ, ꯃꯥꯒꯤ ꯇꯣꯉꯥꯟꯕ ꯑꯦꯖꯦꯟꯗꯥ ꯑꯃ ꯆꯪꯁꯤꯜꯂꯛꯏ ꯃꯤꯁꯟ ꯑꯃꯀꯣ꯫ ꯑꯗꯨ ꯇꯥꯔꯒꯗꯤ ꯕꯣꯔꯗꯔ ꯑꯦꯔꯤꯌꯥꯁꯤꯡꯁꯤ ꯉꯁꯤ ꯐꯥꯎꯕꯗ ꯕꯣꯔꯗꯔ ꯑꯣꯄꯔꯦꯠ ꯇꯧꯔ ꯂꯩꯔꯤꯕ ꯑꯁꯥꯝ ꯔꯥꯏꯐꯜ ꯀꯥꯡꯕꯨꯁꯤꯡꯁꯤꯅ ꯂꯩꯔꯤꯕ ꯕꯣꯔꯗꯔ ꯑꯦꯔꯤꯌꯥꯁꯤꯡꯁꯤꯗ ꯀꯅꯥ ꯀꯅꯥꯅ ꯑꯣꯄꯔꯦꯠ ꯇꯧꯔꯤꯒꯦ, ꯀꯅꯥ ꯀꯅꯥ ꯀꯩꯀꯩ ꯇꯧꯒꯦ ꯁꯤ ꯃꯣꯏꯗ ꯂꯣꯏ ꯂꯩꯕ ꯗꯥꯇꯥ ꯂꯩꯕ ꯄꯣꯠ ꯉꯥꯛꯇꯅꯤ ꯀꯩꯅꯣ꯫ ꯑꯗꯨ ꯇꯥꯔꯒꯗꯤ ꯏꯟꯗꯤꯌꯥꯒꯤ ꯑꯣꯏꯅ ꯌꯦꯡꯉꯨꯔꯒꯗꯤ ꯍꯧꯖꯤꯛ ꯂꯩꯔꯤꯕ ꯕꯣꯔꯗꯔꯒꯤ ꯑꯦꯔꯤꯌꯥꯁꯤꯗ ꯌꯥꯝꯅ ꯑꯩꯈꯣꯏꯒꯤ ꯍꯥꯏꯇꯦꯛ ꯍꯥꯏꯇꯥꯔꯦꯀꯣ, ꯌꯥꯝ ꯆꯥꯎꯈꯠꯄ ꯃꯇꯝꯅꯤ, 21st century ꯃꯇꯝꯅꯤ꯫ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯣꯏꯒꯤ ꯂꯩꯔꯤꯕ ꯃꯇꯤꯛ ꯆꯥꯕ ꯈꯨꯠꯂꯥꯏ ꯃꯇꯤꯛ ꯐꯖꯅ ꯂꯩꯔꯦꯀꯣ꯫ ꯐꯖꯅ ꯂꯩꯔꯕꯅꯤ ꯇꯥꯔꯒꯗꯤ ꯃꯣꯏꯅ ꯗ꯭ꯔꯣꯟ ꯊꯥꯒꯠꯇꯅ ꯅꯠꯇ꯭ꯔꯒꯅ ꯀꯦꯃꯦꯔꯥ ꯑꯣꯄꯔꯦꯠ ꯇꯧꯗꯅ ꯋꯥꯠꯑꯦꯚꯔ ꯀꯩꯒꯨꯝꯕ ꯖꯒꯥ ꯖꯒꯥꯁꯤꯡꯁꯦ ꯃꯣꯏꯅ ꯆꯤꯡꯅꯕ ꯁꯁꯄꯦꯛꯇꯦꯗ ꯑꯦꯔꯤꯌꯥꯁꯤꯡꯁꯦ ꯃꯣꯏ ꯇꯧꯔꯝꯒꯅꯦꯕ, ꯑꯣꯄꯔꯦꯠ ꯇꯧꯔꯝꯒꯅꯦꯕ꯫ ꯑꯗꯨ ꯃꯣꯏ ꯑꯣꯄꯔꯦꯠ ꯇꯧꯔꯤꯕ ꯖꯒꯥ ꯖꯒꯥꯁꯤꯡꯁꯤꯗ ꯀꯩꯗꯧꯔꯦ? ꯍꯥꯏꯔꯤꯕ PDF ꯅꯠꯇ꯭ꯔꯒ KNABꯁꯦ ꯃꯣꯏꯅ ꯌꯨꯁ ꯑꯦꯟ ꯑꯦꯕ꯭ꯌꯨꯁ ꯈꯨꯠꯂꯥꯏ ꯑꯣꯏꯅ ꯁꯤꯖꯤꯟꯅꯔꯀꯥꯟꯗ ꯃꯗꯨ ꯊꯑꯣꯏꯅ ꯈꯨꯠꯂꯥꯏ ꯑꯣꯏꯅ ꯁꯤꯖꯤꯟꯅꯔꯒ ꯊꯑꯣꯏꯅ ꯃꯗꯨ ꯆꯠꯊꯕ ꯂꯥꯟꯂꯣꯡ ꯑꯃ ꯑꯣꯏꯅ ꯑꯩꯈꯣꯏ ꯂꯧꯔꯣꯏ ꯍꯥꯏꯅ ꯂꯩꯔꯛꯇꯦꯕꯀꯣ꯫ ꯑꯗꯨꯅ ꯉꯁꯥꯏ ꯁꯁꯄꯦꯛꯇꯦꯗ ꯍꯥꯏꯕꯗꯤ ꯑꯩꯈꯣꯏ ꯃꯃꯥꯡꯗꯁꯨ ꯑꯗꯨꯝ ꯍꯥꯏꯅꯕ ꯄꯣꯠꯇꯨꯅꯤ, ꯍꯧꯖꯤꯛ ꯃꯤꯌꯥꯝꯅꯁꯨ ꯍꯥꯏꯅꯔꯤꯁꯤꯅꯤ, ꯑꯩꯈꯣꯏꯅ ꯍꯥꯏꯕ ꯅꯠꯇꯦ ꯀꯣ꯫ ꯄꯤꯄꯜꯒꯤ ꯚꯣꯏꯁ ꯍꯥꯏꯁꯦ ꯏꯁꯣꯔꯒꯤ ꯈꯣꯟꯖꯦꯜ ꯍꯥꯏꯔꯤꯅꯤ꯫ ꯀꯔꯤꯒꯨꯝꯕ ꯀꯅꯥꯒꯨꯝꯕ ꯉꯁꯥꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁ, ꯏꯟꯗꯤꯌꯥꯒꯤ ꯑꯣꯏꯅ ꯁꯦꯟꯇ꯭ꯔꯦꯜ ꯁꯦꯀ꯭ꯌꯨꯔꯤꯇꯤ ꯐꯣꯔꯁ ꯀꯅꯥꯒꯨꯝꯕ ꯉꯁꯥꯏꯒꯤ ꯄꯥꯔꯠ ꯑꯃ, ꯀꯅꯥꯒꯨꯝꯕ ꯒ꯭ꯔꯨꯞ ꯑꯃꯗꯤ ꯀꯩꯗꯧꯔꯦ, ꯐꯖꯅ PDFꯁꯤ, NSCN-IMꯅꯁꯨ ꯃꯣꯏ ꯑꯗꯨꯝ ꯕ꯭ꯂꯨ ꯄ꯭ꯔꯤꯟ ꯄꯤꯊꯣꯛꯇꯅ, ꯍꯥꯏꯂꯥꯏꯠ ꯇꯧꯊꯣꯛꯇꯅ ꯅꯦꯁꯅꯦꯜ ꯅ꯭ꯌꯨꯁ ꯃꯌꯥꯝꯗ ꯐꯣꯡꯉꯤꯕꯁꯨ ꯑꯩꯈꯣꯏ ꯂꯩꯔꯦꯗꯅ ꯄ꯭ꯔꯃꯥꯟꯅꯤ꯫ KNA-Bꯁꯤ ꯃꯣꯏ ꯇꯁꯦꯡꯅ ꯐꯨꯜ ꯁꯄꯣꯔꯠ ꯇꯧꯗꯅ ꯃꯣꯏꯗ ꯃꯇꯦꯡ ꯄꯥꯡꯁꯤꯟ ꯈꯣꯠꯆꯤꯟꯕ ꯃꯌꯥꯝ ꯑꯩꯈꯣꯏ ꯂꯩ꯫ ꯅꯣꯡꯃꯩ ꯃꯔꯨ ꯃꯇꯦꯡ ꯄꯥꯡꯁꯤꯜꯂꯤ, ꯕꯣꯝ ꯇꯣꯞ ꯃꯇꯦꯡ ꯄꯥꯡꯁꯤꯜꯂꯤ ꯍꯥꯏꯕꯁꯤ ꯑꯗꯨꯝ ꯐꯣꯡꯗꯣꯛꯅꯈ꯭ꯔꯕ ꯂꯩꯕ ꯋꯥꯐꯝꯅꯤ ꯍꯥꯏꯇꯥꯔꯦ ꯄ꯭ꯔꯃꯥꯟꯅꯤ꯫ ꯑꯗꯨꯅ ꯁꯤꯒꯤ ꯏꯁꯨꯁꯤ ꯃꯇꯥꯡꯗ ꯍꯧꯖꯤꯛ ꯂꯩꯔꯤꯕ PDF ꯅꯠꯇ꯭ꯔꯒ KNA-Bꯅ ꯆꯠꯊꯔꯤꯕ ꯂꯥꯂꯣꯡꯁꯤꯗꯤ, ꯍꯣꯁ ꯑꯩꯈꯣꯏꯅ ꯍꯥꯏꯖꯅꯤꯡꯉꯤꯁꯤ ꯃꯁꯤ ꯑꯔꯥꯏꯕ ꯏꯁꯨ ꯅꯠꯇꯦ꯫ ꯑꯗꯨ ꯃꯣꯏꯅ ꯃꯔꯝ ꯑꯣꯏꯔꯀꯥꯟꯗ ꯃꯅꯤꯄꯨꯔꯗꯁꯨ ꯆꯥꯎꯅ ꯃꯗꯨ ꯃꯅꯤꯄꯨꯔ ꯊꯨꯒꯥꯏꯅꯕ ꯁꯤꯟꯕꯗ ꯑꯆꯧꯕ ꯃꯣꯏꯒꯤ ꯈꯨꯠ ꯌꯥꯎꯏ꯫ ꯃꯔꯝꯗꯤ ꯃꯣꯏꯒꯤꯗꯤ ꯗ꯭ꯔꯤꯝ ꯑꯃꯅꯤ꯫ ꯃꯁꯤ ꯃ꯭ꯌꯥꯟꯃꯥꯔ, ꯑꯗꯒꯤ ꯕꯔꯃꯥꯒꯤ, ꯃ꯭ꯌꯥꯟꯃꯥꯔꯒꯤ ꯑꯣꯏꯕ ꯋꯥꯔꯤ ꯈꯛꯇ ꯅꯠꯇꯦ, ꯕꯪꯒ꯭ꯂꯥꯗꯦꯁꯁꯨꯅꯤ꯫ ꯕꯪꯒ꯭ꯂꯥꯗꯦꯁꯇ ꯌꯩꯔꯛꯄ, ꯕꯪꯒ꯭ꯂꯥꯗꯦꯁꯇ ꯂꯥꯛꯄ ꯏꯝꯄꯦꯛꯁꯤꯅ ꯑꯗꯨꯒꯤ ꯂꯥꯛꯏꯕ ꯉꯁꯥꯏꯒꯤ ꯀꯣꯔꯤꯂꯦꯇꯦꯠ ꯑꯣꯏꯕ ꯉꯁꯥꯏꯒꯤ ꯁ꯭ꯇꯦꯠꯁꯤꯡꯁꯤ ꯃꯣꯏ ꯌꯥꯅꯕ ꯁ꯭ꯇꯦꯠ ꯃꯤꯖꯣꯔꯥꯝꯒꯨꯝꯕ ꯀꯩꯒꯨꯝꯕꯁꯤꯗꯤ ꯉꯁꯥꯏꯒꯤ ꯑꯁꯥꯝꯗꯁꯨ ꯃꯣꯏꯒꯤ ꯍꯥꯏꯠ ꯍꯥꯏꯅ ꯂꯥꯎꯊꯣꯛꯏꯗꯅ ꯇꯥꯃꯣꯀꯣ꯫ ꯕꯪꯒ꯭ꯂꯥꯗꯦꯁꯇ ꯆꯪꯉꯛꯀꯗꯧꯕ ꯉꯁꯥꯏꯒꯤ ꯕꯣꯔꯗꯔ ꯁꯤꯟ ꯑꯦꯔꯤꯌꯥꯁꯤꯡꯁꯤ ꯉꯁꯥꯏꯒꯤ ꯑꯀꯨꯞꯅ ꯌꯦꯡꯁꯤꯟꯅꯕꯒꯤꯗꯃꯛꯇ ꯃꯣꯏ ꯑꯀꯟꯕ ꯒꯣꯔꯃꯦꯟꯒꯤ ꯑꯣꯏꯕ ꯉꯁꯥꯏ ꯆꯦꯛꯁꯤꯟ ꯊꯧꯔꯥꯡ ꯂꯧꯈꯠꯅꯕꯒꯤꯗꯃꯛꯇ ꯃꯣꯏ ꯑꯣꯔꯗꯔ ꯄꯤꯊꯣꯛ ꯊꯝꯃꯤꯗꯅ꯫ ꯑꯗꯨꯃꯥꯏꯅ ꯁꯦꯝ ꯊꯤꯡ ꯑꯩꯈꯣꯏ ꯃꯅꯤꯄꯨꯔꯒꯤꯁꯤꯁꯨ, ꯃꯅꯤꯄꯨꯔꯒꯤ ꯂꯩꯔꯤꯕ ꯑꯦꯔꯤꯌꯥꯁꯤꯁꯨ ꯇꯁꯦꯡꯅ ꯍꯥꯏꯇꯥꯔꯒꯗꯤ ꯕꯔꯃꯥꯗ ꯊꯣꯛꯄ ꯏꯔꯥꯡ ꯅꯠꯇ꯭ꯔꯒꯅ ꯕꯪꯒ꯭ꯂꯥꯗꯦꯁ ꯊꯣꯛꯄ ꯏꯔꯥꯡꯁꯤꯅ ꯃꯔꯝ ꯑꯣꯏꯔꯀꯥꯟꯗ ꯃꯅꯤꯄꯨꯔꯒꯤ ꯕꯣꯔꯗꯔ ꯑꯦꯔꯤꯌꯥꯁꯤꯡꯁꯦ, ꯃꯁꯤ ꯂꯩꯔꯤꯕ ꯏꯟꯗꯤꯌꯟ ꯁꯦꯀ꯭ꯌꯨꯔꯤꯇꯤ ꯐꯣꯔꯁꯁꯤꯡꯁꯤꯅ ꯉꯁꯤ ꯃꯅꯤꯄꯨꯔꯁꯤ ꯇꯁꯦꯡꯅ ꯅꯨꯡꯁꯤꯕ, ꯃꯣꯏꯅ ꯖꯥꯇꯤꯁꯤꯅ ꯀꯟꯅꯤꯡꯕ, ꯂꯩꯕꯥꯛꯁꯤ ꯀꯟꯅꯤꯡꯕ ꯑꯣꯏꯇꯥꯔꯒꯗꯤ ꯃꯤꯀꯨꯞ ꯅꯔꯨꯝꯁꯤꯡꯅ ꯍꯥꯏꯔꯤꯕ ꯄꯣꯠꯁꯛꯁꯤꯡꯁꯦ ꯆꯪꯉꯛꯇꯅꯕꯒꯤꯗꯃꯛ ꯇꯧꯗꯅꯕ ꯀꯟꯇ꯭ꯔꯣꯜ ꯇꯧꯔ ꯊꯝꯕꯤꯒꯗꯧꯕꯅꯦꯕ ꯑꯃꯔꯣꯝꯗꯀꯣ꯫ ꯑꯗꯨꯅ ꯃꯣꯏꯅ ꯃꯁꯤ ꯎꯁꯤꯟꯅꯕ ꯈꯔ ꯁꯥ, ꯎꯁꯤꯟꯗꯕ ꯈꯔ ꯁꯥ ꯇꯧꯔꯀꯥꯟꯗ ꯄꯣꯠꯁꯛꯁꯦ ꯅꯥꯀꯟ ꯑꯃꯔꯣꯝꯗ ꯉꯁꯥꯏꯒꯤ ꯀꯨꯞꯅ ꯌꯦꯡꯉꯨꯔꯒꯗꯤ ꯑꯩꯈꯣꯏꯒꯤ ꯂꯩꯔꯤꯕ ꯅꯣꯔꯠ ꯏꯁꯀꯤ ꯏꯆꯤꯟ ꯏꯅꯥꯎ, ꯅꯣꯔꯠ ꯏꯁꯀꯤ ꯃꯅꯤꯡ ꯃꯈꯥ ꯇꯝꯕ ꯄꯥꯝꯕ ꯑꯗꯨꯒꯨꯝꯕ ꯏꯆꯤꯟ ꯏꯅꯥꯎ ꯃꯌꯥꯝ ꯑꯃ ꯂꯩꯔꯤꯁꯤꯡꯁꯦ ꯇꯁꯦꯡꯅ ꯂꯣꯏꯁꯤꯟꯅꯤꯡꯕ ꯄꯥꯝꯕꯒꯤ ꯏꯟꯇꯦꯟꯁꯟ ꯑꯃꯗ ꯃꯣꯏ ꯇꯁꯦꯡꯅ ꯌꯥꯔꯒꯗꯤ ꯖꯒꯥ ꯖꯒꯥ ꯈꯨꯗꯤꯡꯃꯛꯇ ꯉꯁꯥꯏꯒꯤ ꯑꯗꯨꯝ ꯄ꯭ꯔꯣꯕ꯭ꯂꯦꯝ ꯀ꯭ꯔꯤꯌꯦꯠ ꯇꯧꯅꯕ ꯂꯝꯕꯤ ꯁꯤꯟꯕ ꯃꯇꯝꯗ PDF ꯑꯃꯗꯤ KNA-Bꯅ ꯆꯠꯈꯠꯂꯛꯄ ꯃꯤꯁꯟꯁꯤꯗ ꯅꯀꯣꯏꯅꯕ ꯃꯇꯦꯡ ꯄꯥꯡꯁꯤꯟꯕ ꯂꯩꯔꯕ꯭ꯔꯥ ꯍꯥꯏꯕꯁꯤ ꯃꯁꯤ ꯑꯩꯈꯣꯏ ꯉꯁꯤꯗꯤ ꯄ꯭ꯔꯖꯥ ꯑꯃ ꯑꯣꯏꯅ ꯍꯪꯅꯤꯡꯕ ꯂꯥꯛꯑꯦꯕ꯫ ꯑꯗꯨꯅ ꯁꯤꯒꯤ ꯑꯦꯔꯤꯌꯥꯁꯤꯗ ꯑꯩꯈꯣꯏ ꯀꯨꯞꯅ ꯌꯦꯡꯗ ꯌꯥꯔꯣꯏ꯫ ꯂꯩꯔꯤꯕ ꯐꯤꯕꯝꯁꯤ ꯇꯁꯦꯡꯅ ꯍꯥꯏꯇꯥꯔꯒꯗꯤ ꯕꯔꯃꯥꯗ ꯊꯣꯛꯏꯕ, ꯃ꯭ꯌꯥꯟꯃꯥꯔꯗ ꯊꯣꯛꯏꯕ ꯏꯁꯨꯁꯤ ꯇꯁꯦꯡꯅ ꯃꯣꯏꯒꯤ ꯂꯩꯕꯥꯛꯀꯤ ꯋꯥꯔꯤꯅꯤ ꯀꯣ꯫ ꯇꯧꯕꯇꯕꯨ ꯕꯠ ꯃꯣꯏꯒꯤ ꯂꯩꯕꯥꯛꯀꯤ ꯋꯥꯔꯤ ꯑꯣꯏꯖꯔꯒꯁꯨ ꯃꯣꯏꯒꯤ ꯂꯩꯔꯤꯕ ꯀꯨꯀꯤꯁꯤꯡꯒꯤ ꯑꯣꯏꯕ ꯃꯥꯏꯟꯁꯦꯠꯁꯤ ꯀꯩꯅꯣ ꯍꯥꯏꯇꯥꯔꯒꯗꯤ, ꯂꯩꯔꯤꯕ ꯒ꯭ꯔꯦꯇꯔꯁꯤ ꯏꯟꯗꯤꯌꯥꯒꯤ ꯃꯅꯨꯡꯒꯤ ꯂꯩꯔꯤꯕ ꯀꯩꯅꯣꯁꯤꯗ, ꯑꯦꯔꯤꯌꯥꯁꯤꯗ ꯅꯣꯔꯠ ꯏꯁꯀꯤ ꯁ꯭ꯇꯦꯠ ꯈꯔ ꯁꯣꯛꯆꯤꯜꯂ ꯃꯇꯨꯡꯗ ꯕꯪꯒ꯭ꯂꯥꯗꯦꯁꯀꯤ ꯑꯦꯔꯤꯌꯥ ꯈꯔ, ꯃꯅꯤꯄꯨꯔꯒꯤ ꯁ꯭ꯇꯦꯠꯁꯨ ꯌꯥꯎꯅ, ꯁ꯭ꯇꯦꯠ ꯈꯔ, ꯏꯟꯗꯤꯌꯥꯒꯤ ꯁ꯭ꯇꯦꯠ ꯈꯔ ꯌꯥꯎꯅ, ꯕꯔꯃꯥꯒꯤ, ꯀꯩꯅꯣꯒꯤ, ꯃ꯭ꯌꯥꯟꯃꯥꯔꯒꯤ ꯁ꯭ꯇꯦꯠ ꯈꯔ ꯌꯥꯎꯔꯀꯥꯟꯗ ꯑꯄꯨꯟꯕ ꯀꯟꯇ꯭ꯔꯤ ꯑꯃ ꯁꯦꯝꯅꯤꯡꯕꯒꯤ ꯏꯟꯇꯦꯟꯁꯟ ꯑꯃ ꯑꯗꯨꯝ ꯐꯣꯡꯗꯣꯛꯏꯗꯅ ꯃꯌꯥꯝ ꯀꯩꯅꯣꯅ꯫ ꯁꯤꯗ ꯈ꯭ꯔꯤꯁꯇꯤꯌꯟ ꯀꯟꯇ꯭ꯔꯤ ꯑꯃ ꯁꯦꯝꯅꯤꯡꯕꯒꯤ, ꯃꯣꯏꯒꯤ ꯂꯝ ꯄꯥꯝꯃꯛꯄꯒꯤ, ꯃꯣꯏꯒꯤ ꯑꯦꯔꯤꯌꯥ ꯄꯥꯝꯃꯛꯄꯒꯤ, ꯈꯨꯗꯝ ꯑꯣꯏꯅ ꯃꯅꯤꯄꯨꯔꯗꯗꯤ ꯍꯧꯖꯤꯛ ꯃꯣꯏꯒꯤ ꯇꯣꯉꯥꯟꯕ ꯉꯁꯥꯏꯒꯤ ꯆꯤꯟ ꯁ꯭ꯇꯦꯠ ꯑꯃ ꯄꯥꯝꯕꯒꯤ ꯁ꯭ꯇꯦꯠ ꯍꯧꯖꯤꯛ ꯃꯣꯏ ꯂꯥꯛꯈ꯭ꯔꯕꯅꯤ ꯀꯨꯀꯤꯁꯤꯡꯒꯤꯀꯣ꯫ ꯑꯗꯨ ꯑꯣꯏꯇꯥꯔꯗꯤ ꯉꯁꯥꯏ ꯑꯦꯔꯤꯌꯥꯁꯦ ꯑꯩꯈꯣꯏꯅ ꯁꯦꯟꯇ꯭ꯔꯦꯜ ꯂꯩꯉꯥꯛꯅ ꯑꯃꯗꯤ ꯃꯅꯤꯄꯨꯔ ꯂꯩꯉꯥꯛꯅ ꯃꯁꯤ ꯀꯔꯤ ꯑꯦꯛꯁꯟ ꯂꯧꯈꯠꯄ ꯌꯥꯔꯤꯒꯦ ꯍꯥꯏꯕꯁꯤꯗꯤ, ꯆꯍꯤ 1 ꯊꯥ 6 ꯁꯨꯖꯜꯂꯛꯑꯕꯅꯤ ꯏꯆꯟ ꯁꯨꯔꯀꯣ꯫ ꯑꯗꯨꯅ ꯂꯩꯔꯤꯕ ꯏꯁꯨꯁꯤ ꯇꯁꯦꯡꯅ ꯌꯥꯝ ꯂꯥꯏꯅ ꯇꯥꯏ ꯇꯥꯏ ꯂꯧꯕꯗꯤ ꯌꯥꯔꯣꯏ꯫ ꯑꯗꯨꯅ ꯃꯁꯤꯒꯤ ꯁꯣꯟ ꯔꯦꯁꯄꯣꯟꯁꯤꯕꯤꯂꯤꯇꯤꯁꯤ ꯁꯦꯟꯇꯔ ꯑꯃꯗꯤ ꯃꯅꯤꯄꯨꯔ ꯂꯩꯉꯥꯛꯅ ꯃꯗꯨ ꯄꯨꯒꯗꯧꯕꯅꯤ꯫ ꯃꯣꯏꯅ ꯁꯦꯟꯇꯔꯅ ꯃꯗꯨ ꯗꯤꯚꯥꯏꯠ ꯔꯨꯜ ꯄꯣꯂꯤꯁꯤ, ꯃꯣꯏꯗ ꯄ꯭ꯔꯣꯛꯁꯤ ꯋꯥꯔ ꯃꯥꯟꯕ ꯄꯣꯠ ꯑꯃ ꯆꯠꯊꯍꯜꯂꯀꯥꯟꯗ ꯃꯅꯤꯄꯨꯔ ꯊꯨꯒꯥꯏꯕ ꯄꯥꯝꯕꯒꯤ ꯄꯣꯠ ꯑꯃꯗ ꯃꯣꯏ ꯏꯅꯣꯠ ꯄꯤꯔꯕ꯭ꯔꯥ ꯍꯥꯏꯕꯁꯦ ꯁ꯭ꯋꯥꯏꯗ ꯑꯍꯥꯟꯕ ꯔꯥꯎꯟ ꯊꯝꯖꯒꯦ꯫ ꯑꯣꯀꯦ, ꯑꯩꯈꯣꯏꯒꯤ ꯃꯅꯤꯄꯨꯔ ꯑꯗꯨꯒ ꯅꯥꯒꯥꯂꯦꯟꯗꯒꯤ ꯏꯁꯇꯔꯟ ꯁꯥꯏꯠ ꯍꯥꯏꯕ ꯇꯥꯔꯦ, ꯁꯤꯗꯤ ꯑꯩꯈꯣꯏꯒꯤ ꯖꯒꯥꯌꯦꯡ ꯁ꯭ꯇꯦꯠꯁꯤꯒ ꯄꯨꯜꯂꯤꯕꯅꯤ ꯍꯥꯏꯕ ꯇꯥꯔꯦ ꯑꯩꯈꯣꯏꯒꯤ ꯕꯣꯔꯗꯔꯁꯤꯗ꯫ ꯑꯗꯣ ꯈ꯭ꯋꯥꯏꯗꯒꯤ ꯆꯥꯎꯅ ꯑꯩꯈꯣꯏꯒ ꯅꯥꯏꯕꯔꯍꯨꯗ ꯑꯣꯏꯔꯤꯕ ꯖꯒꯥꯌꯦꯡ ꯁ꯭ꯇꯦꯠꯀꯤ ꯃꯅꯨꯡꯗ ꯑꯩꯈꯣꯏꯒꯤ ꯑꯀꯜꯂꯤꯕ ꯂꯥꯜꯍꯧꯂꯨꯞꯁꯤ KNOꯒꯤ ꯈꯨꯠꯂꯥꯏ ꯄꯥꯏꯕꯁꯤꯡ, KNAꯒꯤꯁꯤꯗ ꯃꯣꯏꯒꯤ ꯂꯤꯗꯔ ꯃꯔꯤ ꯃꯉꯥ ꯂꯩꯔꯤꯕꯁꯤꯒꯤ ꯃꯅꯨꯡꯗ ꯋꯥꯟ ꯑꯣꯐ the ꯑꯩꯈꯣꯏꯒꯤ ꯁꯥꯏꯂꯦꯟ ꯍꯥꯎꯀꯤꯞꯁꯤꯁꯨ ꯑꯃꯅꯤ ꯍꯥꯏꯕ ꯇꯥꯔꯦ꯫ ꯑꯗꯨ ꯌꯥꯝꯅ ꯑꯩꯈꯣꯏꯒꯤ ꯅꯦꯁꯅꯦꯜ ꯃꯦꯗꯤꯌꯥꯒꯤ ꯀꯩꯅꯣꯁꯤꯡꯗ ꯌꯥꯝ ꯇꯣꯏꯅ ꯑꯩꯈꯣꯏꯒꯤ ꯊꯝꯃꯤꯕ, ꯄꯨꯊꯣꯛꯏꯕ ꯍꯥꯏꯇꯥꯔꯦ, ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤ ꯑꯃꯒꯤ, at the same times propagating ꯑꯩꯈꯣꯏꯒꯤ ꯐꯣꯜꯁ ꯄ꯭ꯔꯣꯄꯥꯒꯦꯟꯗꯥ ꯃꯌꯥꯝ ꯑꯃ ꯁ꯭ꯄ꯭ꯔꯦꯗ ꯇꯧꯔꯤꯕ ꯍꯥꯏꯕ ꯇꯥꯔꯦ꯫ ꯁꯤ, he is also one of the ꯉꯁꯥꯏꯒꯤ ꯒ꯭ꯔꯨꯞꯁꯤꯒꯤ ꯂꯤꯗꯔꯅꯦ ꯍꯥꯏꯕ ꯇꯥꯔꯦ꯫ ꯑꯗꯨꯅ ꯍꯧꯖꯤꯛ ꯂꯥꯛꯏꯕꯁꯤ, ꯆꯠꯊꯔꯛꯏꯕ ꯄꯣꯠꯁꯤ ꯂꯝꯗꯝ ꯑꯁꯤꯗ ꯊꯣꯛꯏꯕ ꯀꯟꯐ꯭ꯂꯤꯛꯇꯤꯡ ꯁꯤꯆꯨꯋꯦꯁꯟ ꯍꯥꯏꯕ ꯇꯥꯔꯦ, ꯃꯁꯤꯒꯤ ꯕꯦꯇꯜ ꯒ꯭ꯔꯥꯎꯟꯁꯤ ꯃꯅꯤꯄꯨꯔꯗꯒꯤ ꯃ꯭ꯌꯥꯟꯃꯥꯔꯗ ꯁꯤꯐ ꯇꯧꯈ꯭ꯔꯕ꯭ꯔꯥ? ꯃꯁꯤꯒꯤ ꯂꯥꯛꯏꯕ ꯑꯩꯈꯣꯏꯒꯤ ꯁ꯭ꯋꯥꯏ ꯋꯥꯏꯒꯤ ꯀꯩꯅꯣ ꯍꯥꯏꯕ ꯇꯥꯔꯦ, ꯀꯔꯝꯕ ꯃꯈꯜꯒꯤ ꯁ꯭ꯇ꯭ꯔꯦꯇꯦꯖꯤ ꯆꯠꯊꯔꯛꯏꯕꯁꯤꯗꯤ ꯑꯩꯈꯣꯏꯅ ꯀꯃꯥꯏꯅ ꯏꯟꯇꯔꯔꯤꯂꯦꯇꯦꯗ ꯑꯣꯏ, ꯀꯃꯥꯏꯅ ꯌꯦꯡꯕ ꯌꯥꯏ ꯍꯥꯏꯕ ꯃꯑꯣꯡ ꯑꯃꯁꯨ ꯂꯥꯛꯇꯕꯗꯤ ꯅꯠꯇꯦ꯫ ꯀꯃꯥꯏꯅ ꯊꯝꯕꯤꯅꯤꯡꯉꯤ, ꯑꯣꯖꯥ? ꯏꯆꯟ ꯁꯨꯔ, ꯃꯁꯤ ꯑꯩꯈꯣꯏꯅ ꯉꯁꯤꯒꯤ ꯇꯣꯄꯤꯛꯁꯤꯡ ꯅꯩꯅꯔꯛꯄ ꯃꯇꯝꯗ ꯈ꯭ꯋꯥꯏꯗꯒꯤ ꯉꯛꯄ ꯃꯤ ꯈꯔ ꯍꯥꯏꯌꯨ ꯍꯥꯏꯔꯒꯗꯤ, ꯈ꯭ꯋꯥꯏꯗꯒꯤ ꯉꯛꯄ ꯑꯃꯨꯛ ꯍꯥꯏꯌꯨ ꯍꯥꯏꯔꯒꯗꯤ, ꯄ꯭ꯔꯤꯊꯤꯕꯤꯗ ꯉꯛꯄ ꯍꯥꯏꯌꯨ ꯍꯥꯏꯔꯒꯗꯤ, ꯑꯩꯈꯣꯏ ꯃꯅꯤꯄꯨꯔꯒꯤ ꯍꯧꯖꯤꯛ ꯀꯥꯔꯤꯕ MLA, ꯀꯨꯀꯤꯒꯤ MLA 10ꯁꯤ ꯅꯠꯇꯕ ꯍꯥꯏꯇꯥꯔꯦꯀꯣ, ꯂꯦꯝꯍꯧꯔꯤꯕ MLAꯁꯤꯡꯁꯤ ꯁꯤꯃꯨꯛ ꯉꯛꯄ ꯑꯅꯤ ꯁꯨꯗ꯭ꯔꯦꯅ ꯑꯩ ꯊꯝꯖꯔꯒꯦ꯫ ꯍꯥꯏꯗꯤ, ꯍꯧꯖꯤꯛ ꯑꯩꯈꯣꯏ ꯇꯥꯃꯣ ꯁꯣꯅꯥꯝꯅ ꯉꯁꯤ ꯄꯦꯟꯗꯕ ꯊꯃꯣꯏꯒꯤ ꯋꯥ ꯃꯌꯥꯝ ꯍꯥꯏꯔꯤꯕ, ꯇꯥꯃꯣ ꯁꯣꯅꯥꯝꯅ ꯍꯥꯏꯕꯤꯔꯤꯕ, ꯑꯩꯈꯣꯏ ꯃꯌꯥꯝꯅ ꯍꯥꯏꯔꯤꯁꯤ ꯇꯁꯦꯡꯅ ꯑꯦꯖ ꯑꯦ ꯄꯤꯄꯜ ꯑꯃ ꯑꯣꯏꯅ, ꯄ꯭ꯔꯖꯥ ꯑꯃ ꯑꯣꯏꯅ ꯑꯩꯈꯣꯏꯅ ꯉꯁꯥꯏꯒꯤ ꯄꯦꯟꯗꯕꯗꯣ ꯍꯥꯏꯕꯅꯦꯕ꯫ ꯑꯗꯨꯒꯤ ꯊꯕꯛꯇꯨ, ꯄꯦꯟꯗꯕ ꯍꯥꯏꯕ ꯄꯣꯠꯇꯨ, ꯃꯗꯨꯒꯤ ꯊꯕꯛ ꯑꯣꯟꯊꯣꯛꯀꯗꯧꯔꯤꯁꯤ ꯉꯁꯥꯏꯒꯤ ꯂꯣ ꯃꯦꯀꯤꯡ ꯕꯣꯗꯤꯗ ꯂꯩꯕꯤꯔꯤꯕ ꯉꯁꯥꯏꯒꯤ ꯃꯤꯌꯥꯝꯒꯤ ꯑꯣꯏꯅ ꯚꯣꯇꯤꯡ ꯔꯥꯏꯠ ꯄꯥꯏꯗꯅ ꯚꯣꯠ ꯀꯥꯈ꯭ꯔꯕ ꯃꯤꯌꯥꯝꯒꯤ ꯁꯦꯕꯥ ꯇꯧꯅꯤ, ꯊꯋꯥꯏ ꯀꯟꯒꯅꯤ, ꯂꯟ ꯊꯨꯝ ꯀꯟꯒꯅꯤ, ꯂꯩꯕꯥꯛ ꯉꯥꯛꯀꯅꯤ ꯆꯠꯈ꯭ꯔꯕ ꯀꯥꯡꯕꯨꯁꯤꯡꯗꯣ, ꯃꯗꯨꯒꯤ ꯋꯥꯈꯜꯂꯣꯟꯗꯨꯅꯦꯕ ꯏꯆꯟ ꯁꯨꯔꯁꯨ ꯑꯩꯈꯣꯏꯅ ꯈ꯭ꯋꯥꯏꯗꯒꯤ ꯄ꯭ꯔꯤꯊꯤꯕꯤꯗ ꯉꯛꯄꯗ ꯁꯤꯒꯨꯝꯕ ꯉꯛꯄ ꯑꯅꯤ ꯁꯨꯛꯇꯦ ꯑꯩꯈꯣꯏ ꯍꯥꯏꯔꯅꯦꯕ꯫ ꯍꯥꯏꯗꯤ ꯉꯁꯥꯏꯒꯤ ꯄ꯭ꯔꯤꯊꯤꯕꯤꯗ ꯌꯨꯅꯥꯏꯇꯦꯗ ꯅꯦꯁꯟ ꯑꯣꯔꯒꯅꯥꯏꯖꯦꯁꯟꯅ ꯌꯥꯅꯕ ꯗꯤꯀ꯭ꯂꯦꯔꯦꯁꯟ ꯑꯃꯈꯛ ꯂꯩꯀꯣ꯫ ꯑꯩꯈꯣꯏ ꯁꯨꯝ ꯌꯦꯡꯖꯕ ꯃꯇꯝꯗ ꯄ꯭ꯔꯤꯊꯤꯕꯤꯗ ꯂꯩꯔꯤꯕ ꯂꯩꯕꯥꯛ ꯈꯨꯗꯤꯡꯃꯛꯁꯤ ꯃꯅꯤꯡ ꯃꯈꯥ ꯇꯝꯕ ꯂꯥꯜ ꯍꯧꯕ, ꯂꯩꯕꯥꯛ ꯍꯧꯕ ꯍꯥꯏꯁꯦ ꯂꯣꯏ ꯌꯥꯏ꯫ ꯃꯁꯤ ꯂꯨꯅ ꯌꯥ ꯄꯣꯠ ꯑꯃꯅꯤ ꯇꯥꯃꯣꯀꯣ꯫ ꯂꯥꯜꯍꯧꯕ ꯂꯩꯕ ꯍꯥꯏꯕꯁꯦ ꯂꯣꯅ ꯌꯥꯕ ꯄꯣꯠ ꯑꯃꯅꯤ꯫ ꯑꯗꯨꯕꯨ ꯀꯔꯝꯕ ꯃꯑꯣꯡꯒꯤ ꯂꯥꯜꯍꯧꯕ ꯂꯩꯒꯗꯒꯦ ꯍꯥꯏꯕꯗꯨꯗꯤ ꯑꯦꯁ ꯄꯥꯔ ꯃꯗꯨ ꯔꯨꯜꯗ ꯂꯩꯖꯒꯗꯕ ꯄꯣꯠ ꯑꯃꯅꯤ ꯇꯥꯃꯣꯀꯣ꯫ ꯑꯗꯨ ꯃꯅꯤꯄꯨꯔꯗ ꯂꯥꯜꯍꯧꯕ ꯂꯩꯔꯤꯁꯦ, ꯃꯁꯤ ꯂꯣꯅ ꯌꯥꯕ ꯌꯥꯗꯕ꯭ꯔꯥ ꯍꯥꯏꯁꯤ, ꯃꯁꯤ ꯑꯩꯈꯣꯏꯅ ꯀꯨꯞꯅ ꯌꯦꯡꯉꯀꯥꯟꯗ, ꯌꯨꯅꯥꯏꯇꯦꯗ ꯅꯦꯁꯟꯅ, UNꯅ ꯌꯥꯕ ꯑꯗꯨꯒꯨꯝꯕ ꯗꯤꯀ꯭ꯂꯦꯔꯦꯁꯟ ꯑꯃꯈꯛ ꯂꯩ꯫ ꯗꯤꯀ꯭ꯂꯦꯔꯦꯁꯟꯗ ꯑꯩꯈꯣꯏꯅ ꯁꯨꯝ ꯄꯟꯖꯕ ꯃꯇꯝꯗꯀꯣ, Declaration on Granting of Independence to Colonial Countries and Peoples ꯍꯥꯏꯅ ꯍꯥꯏꯌꯦꯕꯀꯣ꯫ ꯃꯅꯤꯡ ꯇꯝꯗꯕ ꯂꯩꯕꯥꯛ ꯑꯃꯕꯨ ꯃꯅꯤꯡ ꯇꯝꯍꯟꯅꯕ ꯄꯤꯕ ꯌꯥꯅꯆꯦ ꯆꯦꯔꯣꯜ ꯍꯥꯏꯅ ꯉꯁꯤ ꯌꯨꯅꯥꯏꯇꯦꯗ ꯅꯦꯁꯟ ꯑꯣꯔꯒꯅꯥꯏꯖꯦꯁꯟ ꯌꯥꯅꯔꯒ ꯑꯗꯨꯝ ꯗꯤꯀ꯭ꯂꯦꯔꯦꯁꯟ ꯊꯝꯃꯦꯕ ꯇꯥꯃꯣꯀꯣ꯫ ꯑꯗꯨ ꯃꯅꯤꯄꯨꯔꯒꯤ ꯏꯁꯨꯁꯤꯅ ꯂꯩꯔꯀꯥꯟꯗ ꯑꯩꯈꯣꯏꯅ ꯉꯁꯥꯏꯒꯤ ꯃꯅꯤꯄꯨꯔꯗꯒꯤ ꯍꯦꯟꯅ ꯄꯤꯛꯄ ꯂꯩꯕꯥꯛ, ꯍꯧꯖꯤꯛ ꯄ꯭ꯔꯤꯊꯤꯕꯤꯗ ꯃꯅꯤꯡ ꯃꯈꯥ ꯇꯝꯕ ꯂꯩꯕꯥꯛ 166 ꯂꯩ꯫ ꯁꯤꯗ ꯈ꯭ꯋꯥꯏꯗꯒꯤ ꯆꯥꯎꯕ ꯂꯩꯕꯥꯛꯁꯤ ꯂꯩꯕꯥꯛ 19ꯅꯤ꯫ ꯑꯗꯩ ꯈ꯭ꯋꯥꯏꯗꯒꯤ ꯄꯤꯛꯄ ꯂꯩꯕꯥꯛ 147 ꯂꯩ ꯍꯥꯏ꯫ ꯑꯗꯨꯒꯤ ꯃꯅꯨꯡꯗ ꯑꯃꯨꯛ ꯁꯨꯞꯅꯇꯒꯤ ꯁ꯭ꯀ꯭ꯋꯥꯔ ꯀꯤꯂꯣꯃꯤꯇꯔ 2000 ꯁꯨꯞꯅ 40ꯗ ꯄꯥꯛ ꯆꯥꯎꯕ ꯁ꯭ꯀ꯭ꯋꯥꯔ ꯀꯤꯂꯣꯃꯤꯇꯔ ꯑꯩꯈꯣꯏꯒꯤ ꯃꯣꯔꯤꯁꯤꯌꯁ ꯇꯥꯃꯣꯀꯣ꯫ ꯌꯥꯝ ꯄꯤꯛꯄ, ꯃꯅꯤꯄꯨꯔꯗꯒꯤ ꯄꯤꯛꯄ ꯀꯩꯅꯣꯅꯤꯀꯣ, ꯂꯩꯕꯥꯛꯅꯤꯀꯣ ꯇꯥꯃꯣꯀꯣ꯫ ꯑꯗꯒꯤ ꯅꯥꯎꯔꯨ, ꯅꯦꯄꯥꯂꯟ, ꯁꯤꯡꯒꯥꯄꯨꯔ, ꯁꯥꯏꯄ꯭ꯔꯁ, ꯀꯨꯋꯦꯠ ꯀꯥꯏꯅ ꯂꯩꯕ ꯂꯩꯕꯥꯛꯁꯤꯡ ꯌꯥꯝ ꯄꯤꯛꯄ ꯂꯩꯕꯥꯛ ꯉꯥꯛꯇꯅꯦꯕ ꯇꯥꯃꯣꯀꯣ꯫ ꯃꯣꯏꯒꯤ ꯃꯅꯤꯡ ꯃꯈꯥ ꯇꯝꯕ ꯐꯪꯉꯤꯕꯒꯤ ꯍꯤꯁꯇ꯭ꯔꯤ ꯑꯩꯈꯣꯏ ꯅꯩꯅꯕ ꯑꯃ ꯆꯪꯉꯦꯕꯀꯣ꯫ Then ꯑꯩꯈꯣꯏꯅ ꯍꯥꯏꯖꯅꯤꯡꯉꯤꯗꯤ, ꯑꯩꯈꯣꯏꯗ ꯂꯩꯔꯤꯕ ꯍꯤꯁꯇ꯭ꯔꯤꯁꯤꯃ ꯑꯩꯈꯣꯏꯅ ꯉꯁꯤ ꯃꯗꯨ ꯑꯦꯁ ꯄꯥꯔ ꯂꯣꯒꯤ ꯃꯇꯨꯡ ꯏꯟꯅ ꯃꯗꯨ ꯊꯦꯡꯅꯒꯗꯕ ꯄꯣꯠ ꯉꯥꯛꯇꯅꯤ꯫ ꯀꯨꯀꯤ ꯍꯥꯏꯕ ꯀꯥꯡꯕꯨꯁꯤꯡꯅ ꯇꯧꯔꯤꯕ ꯔꯤꯇꯤ ꯅꯤꯌꯣꯝꯁꯦ ꯃꯁꯤ ꯌꯨꯅꯥꯏꯇꯦꯗ ꯅꯦꯁꯟ ꯑꯣꯔꯒꯅꯥꯏꯖꯦꯁꯟꯅ ꯄꯤ ꯍꯥꯏꯗꯅꯁꯨ ꯃꯣꯏꯅ ꯉꯁꯤ ꯂꯥꯜꯍꯧꯔꯤꯁꯦ, ꯉꯁꯤ ꯃꯣꯏꯅ ꯃꯈꯨꯠꯇ ꯅꯣꯡꯃꯩ ꯄꯥꯏꯔꯒ ꯉꯁꯤ ꯃꯣꯏꯅ ꯇꯥꯜꯂꯤꯕ ꯗꯤꯃꯥꯟꯁꯤꯡꯁꯦ ꯃꯁꯤ ꯅꯤꯌꯣꯝ ꯆꯨꯝꯅ ꯂꯥꯛꯈꯤꯕ꯭ꯔꯥ ꯍꯥꯏꯕꯁꯤ ꯃꯁꯤ ꯑꯩꯈꯣꯏ ꯅꯩꯅꯕ ꯑꯃ ꯆꯪꯉꯛꯑꯦꯕ ꯇꯥꯃꯣꯀꯣ꯫ ꯃꯣꯏ ꯏꯟꯗꯤꯌꯥ ꯒꯣꯔꯃꯦꯟꯗ ꯅꯠꯇ꯭ꯔꯒ ꯃꯅꯤꯄꯨꯔ ꯂꯩꯉꯥꯛꯇ ꯅꯣꯡꯃꯩ ꯃꯔꯨ ꯀꯥꯞꯈꯤꯕ꯭ꯔꯥ? ꯃꯅꯤꯄꯨꯔ ꯒꯣꯔꯃꯦꯟꯒꯤ ꯑꯣꯏꯕ ꯁꯤꯐꯥꯏ ꯍꯥꯠꯈꯤꯕ꯭ꯔꯥ, ꯑꯥꯔꯃꯤ ꯍꯥꯠꯈꯤꯕ꯭ꯔꯥ, ꯏꯟꯗꯤꯌꯥ ꯂꯩꯕꯥꯛꯀꯤ ꯑꯣꯏꯕ ꯁꯦꯟꯇꯔꯒꯤ ꯑꯣꯏꯕ ꯂꯩꯕꯥꯛ, ꯁ꯭ꯇꯦꯠ, ꯁꯦꯟꯇꯔ ꯁꯦꯀ꯭ꯌꯨꯔꯤꯇꯤ ꯐꯣꯔꯁ ꯅꯣꯡꯃꯩ ꯀꯥꯞꯈꯤꯕ꯭ꯔꯥ, ꯅꯠꯇ꯭ꯔꯒ ꯅꯣꯡꯃꯩ ꯍꯥꯠꯈꯤꯕ꯭ꯔꯥ ꯍꯥꯏꯕꯁꯦ ꯃꯁꯤ ꯑꯩꯈꯣꯏ ꯑꯝꯇ ꯅꯩꯅꯁꯦꯕ꯫ ꯋꯤꯗꯥꯎꯠ ꯑꯗꯨꯒꯨꯝꯕꯒꯤ ꯊꯕꯛ ꯑꯃꯠꯇ ꯆꯪꯗꯅ ꯅꯣꯡꯃꯩ ꯈꯔ ꯄꯤꯁꯜꯂꯒ ꯄꯥꯏꯁꯤꯜꯍꯜꯂꯒ ꯉꯁꯥꯏꯒꯤ ꯁꯨ ꯍꯥꯏꯕ ꯄꯣꯠꯁꯤ ꯂꯥꯛꯍꯟꯈ꯭ꯔꯀꯥꯟꯗ ꯉꯁꯤ ꯀꯩꯗꯧꯔꯦ? ꯄꯣꯂꯤꯁꯤꯗꯤ ꯑꯗꯨꯅꯦꯕ꯫ ꯃꯣꯏꯁꯦ ꯉꯁꯥꯏꯒꯤ ꯈꯨꯗꯝ ꯑꯣꯏꯅ ꯄꯄꯦꯠ ꯑꯣꯏꯅ ꯍꯥꯏꯇꯥꯔꯦ, ꯌꯨꯁ ꯑꯦꯟ ꯑꯦꯕ꯭ꯌꯨꯁ꯫ ꯁꯦꯟꯇꯔꯒꯤ ꯑꯣꯏꯕ ꯁꯦꯟꯇꯔ ꯁꯦꯀ꯭ꯌꯨꯔꯤꯇꯤ ꯐꯣꯔꯁꯀꯤ ꯑꯣꯏꯕ ꯄꯥꯔꯠ ꯑꯃꯒꯤ ꯑꯣꯏꯕ ꯃꯇꯨꯡꯗ ꯃꯣꯏꯁꯦ ꯃꯅꯨꯡꯗ ꯉꯁꯥꯏꯒꯤ ꯑꯩꯈꯣꯏꯒꯤ ꯃꯅꯤꯄꯨꯔꯒꯤ ꯂꯩꯔꯤꯕ ꯌꯨꯅꯤꯇꯤ, ꯃꯅꯤꯄꯨꯔꯒꯤ ꯁ꯭ꯇꯔꯦꯡ, ꯃꯅꯤꯄꯨꯔꯒꯤ ꯂꯩꯔꯤꯕ ꯉꯁꯥꯏꯒꯤ ꯏꯁꯇ꯭ꯔꯛꯆꯔ ꯈꯨꯗꯤꯡꯃꯛꯁꯤ ꯊꯨꯒꯥꯏꯅ ꯍꯣꯠꯅꯕ ꯃꯇꯝꯗ, ꯇꯥꯃꯣ, ꯊꯨꯒꯥꯏꯅ ꯍꯣꯠꯅꯕ ꯃꯇꯝꯗ ꯃꯁꯤ ꯃꯣꯏꯁꯤ ꯈꯨꯠꯂꯥꯏ ꯑꯣꯏꯅ ꯁꯤꯖꯤꯟꯅꯔꯒ ꯉꯁꯤ ꯁꯦꯟꯇꯔ ꯒꯣꯔꯃꯦꯟ ꯁꯥꯟꯅꯕꯅꯦ ꯍꯥꯏꯕꯁꯤ ꯃꯁꯤ ꯃꯤꯌꯥꯝꯅ ꯍꯥꯏꯅꯕ ꯄꯣꯠ ꯑꯃꯅꯦꯕ꯫ ꯃꯔꯝꯗꯤ ꯃꯣꯏꯅ ꯇꯧꯔꯤꯕ ꯊꯧꯑꯣꯡ ꯊꯧꯗꯥꯁꯤꯅꯁꯨ꯫ ꯍꯧꯖꯤꯛ ꯈꯨꯗꯝ ꯑꯣꯏꯅ ꯃꯅꯤꯄꯨꯔꯗ ꯂꯩꯔꯤꯁꯤ, ꯇꯥꯃꯣ ꯁꯥꯝ, ꯃꯅꯤꯄꯨꯔꯒꯤ ꯄꯥꯛ ꯆꯥꯎꯕ ꯀꯤꯂꯣꯃꯤꯇꯔꯒꯤ ꯂꯩꯔꯤꯕ ꯁ꯭ꯀ꯭ꯋꯥꯔ ꯀꯤꯂꯣꯃꯤꯇꯔꯒꯤ ꯃꯅꯨꯡꯁꯤꯗ ꯑꯁꯥꯝ ꯔꯥꯏꯐꯜꯅ ꯂꯩꯔꯤꯕ ꯑꯩꯈꯣꯏꯒꯤ ꯕꯦꯔꯦꯛ, ꯃꯥꯒꯤ ꯇꯣꯉꯥꯟꯕ ꯀꯦꯝ ꯃꯌꯥꯝꯁꯤ ꯌꯦꯡꯕꯤꯌꯣꯕ꯫ ꯁꯤꯒꯤ ꯅꯤꯌꯥꯔꯦꯁ ꯉꯥꯛꯇꯅꯦꯕ ꯀꯨꯀꯤꯒꯤ ꯂꯩꯔꯤꯕ ꯀꯦꯝ ꯍꯥꯡꯉꯤꯁꯤꯡꯁꯦ꯫ ꯉꯁꯤ ꯃꯣꯏꯅ ꯉꯁꯤ ꯑꯁꯥꯝ ꯔꯥꯏꯐꯜꯁꯤꯡꯅ ꯂꯩꯔꯤꯕ ꯖꯒꯥ ꯖꯒꯥꯒꯤ ꯀꯩꯅꯣ ꯀꯦꯝ ꯀꯦꯝꯁꯤꯗꯤ ꯈꯨꯗꯝ ꯑꯣꯏꯅ ꯌꯥꯝ ꯅꯛꯅ ꯍꯥꯏꯔꯁꯤ, ꯌꯥꯝ ꯅꯛꯅ ꯄ꯭ꯔꯃꯥꯟ ꯇꯧꯖꯒꯦꯕ꯫ ꯍꯧꯖꯤꯛ ꯁꯤꯗꯩꯗ ꯍꯥꯏꯗꯅ 9 ꯁꯦꯛꯇꯔ ꯂꯩꯔꯤꯕ, ꯀ꯭ꯋꯥꯛꯇꯥ ꯃꯅꯤꯡꯒꯤ ꯂꯩꯔꯤꯕ, ꯒꯣꯊꯣꯟꯗ ꯂꯩꯔꯤꯕ 9 ꯁꯦꯛꯇꯔꯒꯤ ꯑꯁꯥꯝ ꯔꯥꯏꯐꯜꯁꯦ, ꯁ꯭ꯋꯥꯏꯁꯤꯗꯒꯤ ꯂꯩꯔꯤꯕ, ꯁꯤꯗꯩꯁꯤꯗ ꯑꯣꯄꯔꯦꯠ ꯇꯧꯔꯤꯕ ꯑꯦꯔꯤꯌꯥꯁꯤ ꯄꯥꯛ ꯆꯥꯎꯕꯁꯦ, ꯁꯤꯒꯤ ꯃꯅꯨꯡꯁꯤꯗ ꯍꯥꯏꯖꯤꯜꯂꯒ ꯖꯤꯔꯣ ꯃꯥꯏꯜꯗꯅꯤ, ꯀ꯭ꯋꯥꯛꯇꯥꯒꯤ ꯁꯣꯔꯣꯛ ꯃꯄꯥꯟꯗ ꯃꯌꯥꯝꯒꯤ ꯆꯠꯂꯤꯕ ꯃꯦꯟ ꯔꯣꯗꯇ ꯕꯣꯝ ꯕ꯭ꯂꯥꯁ ꯇꯧꯍꯜꯂꯤꯅꯤ꯫ ꯑꯗꯨꯁꯨ IED ꯑꯆꯧꯕ ꯈꯤꯜꯂꯒ ꯀꯥꯔ ꯕꯣꯝ ꯊꯤꯜꯂꯒ ꯂꯝꯕꯤ ꯊꯨꯒꯥꯏꯍꯜꯂꯤꯃꯤ ꯇꯥꯃꯣꯀꯣ꯫ ꯑꯗꯨ ꯍꯦꯟꯗꯣꯛꯇꯅ ꯑꯃꯨꯛ ꯑꯗꯨ ꯂꯩꯕ ꯈꯨꯟꯒꯤ ꯏꯆꯥ ꯏꯅꯥꯎ ꯃꯌꯥꯝ ꯑꯃ ꯀꯩꯗꯧꯔꯦ? ꯔꯣꯀꯦꯠ ꯕꯣꯝ ꯁꯤꯖꯤꯟꯅꯗꯅ, ꯗ꯭ꯔꯣꯟ ꯕꯣꯝ ꯁꯤꯖꯤꯟꯅꯗꯅ ꯃꯤ ꯍꯥꯠꯇꯣꯛꯏꯅꯤ꯫ ꯇꯨꯝꯃꯒ ꯂꯩꯕ ꯃꯄꯥ ꯃꯆꯥ ꯆꯪꯁꯤꯜꯂꯒ ꯊꯥꯡ ꯂꯩꯅ ꯍꯥꯠꯇꯣꯛꯏꯅꯤ, ꯅꯣꯡꯃꯩ ꯀꯥꯞ ꯍꯥꯠꯇꯣꯛꯏꯅꯤ ꯇꯥꯃꯣꯀꯣ꯫ ꯑꯗꯨꯒꯨꯝꯕꯒꯤ ꯆꯥꯎꯅ ꯊꯕꯛ ꯇꯧꯕ ꯉꯝꯃꯤꯁꯦ ꯑꯩꯈꯣꯏ ꯑꯗꯨꯝ ꯅꯩꯅꯔ ꯌꯦꯡꯁꯦꯕ꯫ ꯑꯗꯨꯗꯤ ꯗꯗꯥ ꯑꯦꯔꯤꯌꯥꯗ ꯉꯁꯥꯏ ꯇꯧꯔ ꯑꯩꯈꯣꯏꯒꯤ ꯃꯤꯠ ꯅꯥꯝꯃ ꯇꯥꯡꯁꯤꯟꯅꯔꯒ ꯉꯁꯥꯏꯒꯤ ꯃꯤꯠ ꯅꯥꯝꯃ ꯁꯦꯞꯆꯤꯟꯅꯔꯒ ꯑꯩꯈꯣꯏꯒꯤ ꯅꯪꯒꯤ ꯇꯣꯝꯕꯅꯤꯀꯣ ꯍꯥꯏꯕ ꯂꯥꯛꯄꯗ ꯇꯣꯝꯕ ꯅꯠꯇꯦ, ꯑꯩ ꯃꯤꯠ ꯃꯃꯤꯠ ꯁꯦꯞꯐꯝꯗꯗꯤ ꯅꯪ ꯇꯣꯝꯕꯅꯤꯀꯣ ꯍꯥꯏꯕꯒꯤ ꯄ꯭ꯔꯃꯥꯟ ꯑꯃ ꯑꯩꯈꯣꯏ ꯑꯍꯜ ꯂꯃꯟꯒꯤ ꯇꯥꯃꯣꯀꯣ꯫ ꯑꯗꯨ ꯅꯪ ꯇꯣꯝꯕꯅꯤꯀꯣ ꯍꯥꯏꯕ ꯂꯥꯛꯄꯗꯨꯗ ꯃꯃꯤꯠ ꯁꯦꯞꯆꯤꯟꯅꯔ ꯂꯩꯌꯦꯕ ꯇꯥꯃꯣꯀꯣ꯫ ꯑꯗꯨꯒꯨꯝꯕ ꯑꯩꯈꯣꯏꯒꯤ ꯄꯣꯠꯇꯨꯗꯤ ꯇꯧꯕꯤꯔꯅꯨ ꯁꯤꯅꯤ ꯑꯩꯈꯣꯏꯅ ꯄꯣꯠ꯫ ꯉꯁꯥꯏ ꯑꯦꯔꯤꯌꯥꯁꯤꯗ ꯑꯩꯈꯣꯏꯅ ꯍꯥꯏꯖꯅꯤꯡꯉꯤꯁꯤ ꯇꯥꯃꯣ, ꯑꯩꯈꯣꯏ ꯁꯥꯎꯅꯤꯡꯕꯒꯤ ꯋꯥꯐꯝ ꯅꯠꯇꯦ꯫ ꯍꯧꯖꯤꯛ ꯂꯩꯔꯤꯕ ꯀꯨꯀꯤꯁꯤꯡ ꯆꯠꯊꯔꯤꯕ ꯊꯧꯑꯣꯡ ꯊꯧꯗꯥꯁꯤꯡꯁꯦ ꯇꯁꯦꯡꯅ ꯂꯩꯉꯥꯛ ꯑꯃ ꯂꯩꯔꯤꯕꯅꯤꯅ ꯃꯣꯏ ꯃꯊꯧ ꯇꯧꯐꯝ ꯊꯣꯛꯄꯗꯣ ꯈꯔ ꯇꯧꯕꯤꯌꯣ꯫ Then ꯉꯁꯥꯏ ꯑꯦꯔꯤꯌꯥꯁꯤꯗ ꯍꯧꯖꯤꯛ ꯉꯁꯥꯏ ꯑꯦꯔꯤꯌꯥꯁꯤꯗ ꯁꯦꯟꯇ꯭ꯔꯦꯜ ꯒꯚꯔꯟꯃꯦꯟꯠꯅ ꯑꯃꯨꯛ ꯄꯤꯁꯀꯤ ꯋꯥꯔꯤ ꯁꯥꯗꯣꯏꯅꯦꯅ ꯍꯥꯏ꯫ ꯀꯅꯥ ꯁꯥꯗꯣꯔꯤꯕ? ꯍꯧꯖꯤꯛ ꯀꯨꯀꯤꯒꯤ MLA 10ꯁꯤꯅ ꯍꯥꯏꯔꯦ, ꯐꯣꯡꯅ ꯉꯔꯥꯡ ꯅꯍꯥꯟ ꯆꯠꯄ ꯃꯇꯝꯗ ꯃꯣꯏ ꯍꯥꯏꯈ꯭ꯔꯦ, ꯀꯃꯥꯏꯅ ꯍꯥꯏꯈ꯭ꯔꯦ? ꯑꯩꯈꯣꯏꯗꯤ ꯀꯨꯀꯤꯒꯤ ꯂꯩꯔꯤꯕ KNO, KNA ꯀꯣ, UPFꯅ ꯇꯥꯜꯂꯤꯕ ꯗꯤꯃꯥꯟ, ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯌꯨꯅꯤꯌꯟ ꯇꯦꯔꯤꯇꯣꯔꯤ ꯇꯥꯜꯂꯤꯕ ꯗꯤꯃꯥꯟꯗꯣ, ꯑꯗꯨꯗ ꯑꯩꯈꯣꯏ ꯈꯨꯡꯒꯪ ꯍꯣꯡꯉꯣꯏ, ꯆꯠꯃꯤꯟꯅꯅꯤ ꯍꯥꯏꯈ꯭ꯔꯦ꯫ ꯑꯗꯨ ꯇꯥꯔꯒꯗꯤ ꯁꯣꯝ ꯅꯥꯀꯟꯗꯅ ꯑꯃꯨꯛ ꯀꯨꯀꯤꯒꯤ ꯂꯩꯔꯤꯕ ꯐ꯭ꯔꯟꯇꯤꯌꯔ ꯋꯤꯡꯗ ꯂꯩꯔꯤꯕ ITLF, CoTU ꯅꯨꯡꯗꯨ, ꯑꯗꯨ KSA ꯅꯨꯡꯒꯤ ꯋꯥꯠꯂꯤꯕ ꯂꯩꯔꯤꯕ ꯃꯌꯥꯝꯁꯤꯡꯁꯦ, ꯃꯣꯏꯒꯤ ꯑꯣꯏꯕ ꯐ꯭ꯔꯟꯇꯤꯌꯔ ꯋꯤꯡꯁꯤꯅ ꯀꯩꯗꯧꯔꯦ? ꯅꯣꯡꯃꯩ ꯄꯥꯏꯕ, ꯗ꯭ꯔꯒ ꯀꯔꯕꯥꯔ ꯇꯧꯕ ꯀꯥꯡꯕꯨꯁꯤꯡꯗꯣ ꯉꯥꯛꯑ ꯊꯝ ꯂꯩꯔꯦ꯫ ꯑꯗꯣ ꯃꯣꯏꯒꯤ ꯂꯩꯔꯤꯕ ꯀꯣꯑꯣꯔꯗꯤꯅꯦꯇꯔꯁꯦ ꯇꯥꯃꯣ ꯉꯁꯤ ꯐꯥꯎꯕꯗ ꯃꯣꯏꯒꯤ ꯐ꯭ꯔꯟꯇꯤꯌꯔ ꯋꯤꯡ ꯃꯌꯥꯝꯁꯤꯡꯁꯦ ꯉꯁꯤ ꯒꯣꯔꯃꯦꯟꯅ ꯉꯁꯤ ꯑꯦꯛꯁꯟ ꯂꯧꯈꯠꯂꯕ꯭ꯔꯥ? Then ꯂꯥꯜꯍꯧꯕꯅ ꯇꯥꯜꯂꯤꯕ ꯗꯤꯃꯥꯟꯗꯨꯗ ꯐꯣꯡꯅ ꯁꯧꯒꯠꯂꯤꯕ ꯉꯁꯥꯏ MLAꯁꯤꯡꯗꯨ ꯑꯦꯛꯁꯟ ꯂꯧꯈꯠꯂꯕ꯭ꯔꯥ? ꯇꯥꯃꯣ ꯍꯧꯖꯤꯛ ꯀꯣꯏꯁꯟꯁꯤꯀꯣ꯫ ꯑꯗꯩ ꯑꯦꯔꯤꯌꯥꯗ ꯇꯧꯗꯕꯤꯗ ꯁꯣꯝ ꯅꯥꯀꯟꯗ ꯉꯁꯥꯏꯒꯤ ꯅꯣꯡꯃꯩ ꯀꯥꯞꯅꯕ ꯂꯦꯞꯅꯅꯕꯒꯤꯗꯃꯛꯇ, ꯅꯣꯡꯃꯩ ꯀꯥꯞꯅꯕ ꯂꯦꯞꯅꯅꯕꯒꯤꯗꯃꯛꯇ ꯋꯥꯔꯤ ꯁꯥꯗꯣꯏꯅꯦ꯫ ꯀꯅꯥ ꯁꯥꯗꯣꯏꯕ? ꯀꯅꯥ ꯁꯥꯗꯣꯏꯕ? ꯉꯁꯥꯏꯒꯤ ꯈꯨꯗꯝ ꯑꯣꯏꯅ ꯕ꯭ꯔꯍ꯭ꯃꯥꯗ MP ꯑꯣꯏꯔ ꯑꯃ ꯀꯥꯔ ꯁꯤꯗ ꯂꯥꯛꯑꯒ ꯉꯁꯥꯏꯒꯤ ꯂꯥꯜꯍꯧꯕꯒꯤ ꯂꯤꯗꯔ ꯑꯣꯏꯔꯤꯕ ꯀꯥꯡꯕꯨꯁꯤꯡꯗꯨꯒ ꯐꯝꯃꯤꯟꯅ ꯋꯥꯔꯤ ꯁꯥꯗꯣꯏꯕ ꯇꯥꯃꯣ? ꯑꯗꯨꯗꯤ ꯒꯣꯔꯃꯦꯟꯅ ꯍꯧꯖꯤꯛ ꯄꯥꯝꯃꯤꯕ NRC ꯆꯠꯍꯟꯅꯤꯡꯕ ꯍꯥꯏꯔꯁꯨ ꯅꯠꯇ꯭ꯔꯒꯅ ILP ꯆꯠꯍꯟꯅꯤꯡꯕ ꯍꯥꯏꯔꯁꯨ ꯂꯩꯔꯤꯕ ꯏꯁꯨꯁꯤꯡ ꯃꯇꯥꯡꯗ ꯃꯅꯤꯄꯨꯔꯗ ꯉꯁꯤ ꯏꯂꯤꯒꯦꯜ ꯏꯃꯤꯒ꯭ꯔꯦꯟ ꯃꯌꯥꯝ ꯍꯥꯏꯖꯤꯜꯂ ꯂꯩꯕ ꯄꯣꯠꯁꯛꯁꯤꯡꯁꯦ ꯃꯁꯤ ꯍꯥꯟꯅ ꯇꯛꯊꯣꯛꯄ ꯑꯃ ꯆꯪꯕ ꯁꯤꯅꯤ ꯇꯥꯃꯣꯀꯣ꯫ ꯁꯤ ꯇꯛꯊꯣꯛꯑ ꯃꯇꯨꯡꯗ ꯑꯗꯨ ꯂꯦꯝꯍꯧꯔꯤ ꯄꯣꯠꯇꯣ ꯑꯁꯦꯡꯕ ꯑꯦꯛꯆꯨꯋꯦꯜ ꯐꯤꯒꯔꯗ ꯗꯇꯥꯗ ꯆꯦꯗ ꯇꯧꯔꯒ ꯂꯦꯝꯍꯧꯕ ꯀꯥꯡꯕꯨꯁꯤꯡꯗꯣ ꯑꯗꯨꯒ ꯋꯥꯔꯤ ꯁꯥꯟꯅꯕ ꯂꯝꯕꯤ ꯊꯤꯒꯗꯧꯅꯦꯕ ꯇꯥꯃꯣ꯫ ꯑꯗꯨ ꯅꯠꯇꯗꯅ ꯉꯁꯥꯏꯒꯤ ꯅꯣꯡꯃꯩ ꯀꯥꯞꯅꯕ ꯉꯥꯏꯍꯥꯛ, ꯅꯣꯡꯃꯩ ꯀꯥꯞꯅꯕ ꯂꯦꯞꯄꯗꯨꯗꯤ ꯇꯥꯃꯣ ꯆꯤꯟꯗ ꯂꯦꯞꯄ ꯍꯥꯏ ꯂꯦꯞꯄꯩ ꯋꯥꯅꯤ꯫ ꯖꯤꯔꯤꯗ ꯅꯣꯡꯃꯩ ꯀꯥꯞꯄ ꯂꯦꯞꯇ꯭ꯔꯤꯗ ꯀꯣ, ꯇꯥꯃꯣ ꯃꯤ ꯍꯥꯠꯄ ꯂꯦꯞꯇ꯭ꯔꯤꯗ, ꯇꯥꯃꯣ ꯀꯩꯅꯣ ꯌꯨꯝ ꯃꯩ ꯊꯥꯕ ꯂꯦꯞꯇ꯭ꯔꯤꯅ꯫ ꯑꯗꯨꯗꯤ ꯀꯩꯅꯣ ꯇꯧꯗꯣꯏꯕ? ꯖꯤꯔꯤꯗ ꯅꯣꯡꯃꯩ ꯀꯥꯞꯄ, ꯖꯤꯔꯤꯗ ꯌꯨꯝ ꯃꯩ ꯊꯥꯕꯗꯨ ꯑꯩꯈꯣꯏ ꯏꯝꯐꯥꯜ ꯃꯅꯨꯡꯗ ꯊꯥꯗꯕꯅꯤꯅ ꯃꯅꯤꯄꯨꯔ ꯏꯔꯥꯡ ꯂꯩꯇꯦ ꯍꯥꯏꯗꯣꯔꯤꯕ꯭ꯔꯕ ꯇꯥꯃꯣ? ꯑꯗꯨ ꯀꯅꯥꯒꯨꯝꯕ ꯁꯦꯀ꯭ꯌꯨꯔꯤꯇꯤ ꯐꯣꯔꯁ ꯈꯔꯗꯤ ꯍꯥꯏꯔꯛꯄ ꯌꯥꯏ, ꯃꯤꯆꯝ ꯃꯤꯈꯥꯏ ꯅꯥꯏꯕ ꯀꯥꯡꯕꯨ ꯈꯔꯗꯤ ꯇꯥꯃꯣꯀꯣ, ꯃꯅꯤꯄꯨꯔꯗ ꯏꯔꯥꯡ ꯂꯩꯇꯦ ꯀꯩꯅꯣ, ꯅꯣꯡꯃꯩ ꯀꯥꯞꯇꯦ ꯀꯩꯅꯣ ꯍꯥꯏꯕꯁꯨ ꯌꯥꯏ ꯇꯥꯃꯣꯀꯣ꯫ ꯌꯥꯝ ꯅꯨꯡꯉꯥꯏꯕ꯫ ꯁꯣꯝ ꯅꯥꯀꯟꯗ ꯁ꯭ꯇꯦꯠꯀꯤ ꯍꯣꯝ ꯗꯤꯄꯥꯔꯠꯃꯦꯟꯅ ꯔꯣꯀꯦꯠ ꯀꯥꯞꯇꯅ ꯃꯤ ꯍꯥꯠꯂꯦ ꯁꯤꯔꯦꯅ ꯄꯤꯔꯕ ꯔꯤꯄꯣꯔꯠ, ꯁꯣꯝ ꯅꯥꯀꯟꯗ ꯗ꯭ꯔꯣꯟ ꯕꯣꯝ ꯁꯤꯖꯤꯟꯅꯔꯦꯅ ꯄꯤꯔꯕ ꯔꯤꯄꯣꯔꯠꯁꯤꯡꯗꯨ ꯁꯣꯝꯗ ꯁꯅꯥꯐꯝꯒꯤ ꯐꯣꯔꯃꯔ DC ꯑꯃꯅ ꯔꯣꯀꯦꯠ ꯕꯣꯝ ꯀꯥꯞꯇꯦ ꯀꯩꯅꯣ ꯍꯥꯏꯒꯠꯂꯛꯏ ꯇꯥꯃꯣꯀꯣ꯫ ꯑꯗꯨ ꯑꯣꯏ ꯇꯥꯔꯒꯗꯤ ꯑꯗꯨꯒꯨꯝꯕ ꯑꯣꯐꯤꯁꯥꯔꯗꯨꯃꯅ, ꯑꯗꯨꯛ ꯌꯥꯝꯅ ꯃꯇꯤꯛ ꯃꯒꯨꯟ ꯂꯩꯕ ꯑꯣꯐꯤꯁꯥꯔꯗꯨꯃꯅ ꯁ꯭ꯇꯦꯠ ꯂꯩꯉꯥꯛ ꯑꯃꯒꯤ ꯂꯩꯔꯤꯕ ꯃꯥꯒꯤ ꯕꯤꯌꯣꯟ ꯒꯣꯚꯔꯅꯦꯟꯁ ꯑꯃ ꯂꯩꯔꯤꯕꯒꯤ ꯃꯊꯧꯁꯦ ꯃꯥꯅ ꯍꯦꯟꯅ ꯆꯥꯎꯊꯣꯛꯈ꯭ꯔꯦꯕ ꯇꯥꯃꯣꯀꯣ꯫ ꯑꯗꯨ ꯑꯣꯏ ꯇꯥꯔꯒꯗꯤ ꯉꯁꯥꯏ ꯑꯦꯔꯤꯌꯥꯁꯦ ꯑꯩꯈꯣꯏ ꯀꯩꯗꯧꯕ ꯇꯥꯏ ꯍꯥꯏꯕꯗꯨ ꯑꯩꯈꯣꯏ ꯅꯩꯅꯕ ꯆꯪꯉꯦꯕ꯫ ꯀꯨꯀꯤꯅ ꯍꯧꯖꯤꯛ ꯇꯥꯜꯂꯤꯕ ꯗꯤꯃꯥꯟꯁꯦ ꯃꯣꯏꯗꯤ ꯐꯣꯔꯁꯤꯕꯂꯤ ꯃꯣꯏꯒꯤꯗꯤ ꯃꯁꯥꯒꯤ ꯂꯝ ꯂꯩꯔꯛꯇꯕ, ꯃꯁꯥꯒꯤ ꯍꯧꯔꯛꯐꯝ ꯈꯪꯗꯕ, ꯃꯁꯥꯒꯤ ꯖꯥꯇꯤ ꯃꯁꯛ ꯃꯊꯧ ꯈꯪꯗꯕ, ꯂꯦꯝꯅ ꯀꯣꯏꯆꯥꯏ ꯀꯣꯏꯄꯥꯏ ꯄꯥꯏꯔ ꯂꯥꯛꯄ ꯑꯗꯨꯒꯨꯝꯕ ꯉꯁꯥꯏꯒꯤ ꯂꯥꯏꯐ ꯑꯃ ꯑꯣꯏꯕꯅꯤꯅ ꯃꯣꯏꯗꯤ ꯑꯦꯠ ꯑꯦꯅꯤ ꯀꯣꯁ ꯃꯣꯏꯗꯤ ꯃꯤ ꯍꯥꯠꯂꯒ ꯑꯣꯏꯔꯁꯨ, ꯅꯠꯇ꯭ꯔꯒꯅ ꯃꯤ ꯗ꯭ꯔꯒ ꯄꯤꯖꯔꯒ ꯑꯣꯏꯔꯁꯨ, ꯅꯠꯇ꯭ꯔꯒꯅ ꯃꯣꯏꯒꯤ ꯌꯥꯔꯒꯅ ꯁꯨꯃꯟ ꯁꯨꯖꯟ ꯇꯧꯔꯒ ꯍꯦꯛꯇ ꯅꯝꯗꯨꯅ ꯂꯩꯕꯥꯛ ꯂꯧꯒꯦ ꯍꯥꯏꯕꯁꯤꯗꯤ ꯃꯣꯏꯒꯤ ꯄꯥꯟꯗꯝ ꯑꯃ ꯑꯣꯏꯔꯦꯕ꯫ ꯑꯗꯨ ꯑꯣꯏꯇꯥꯔꯒꯗꯤ ꯗꯥꯏꯔꯦꯛ ꯑꯦꯔꯤꯌꯥꯗꯨꯗꯩꯗꯨꯗ, ꯑꯣꯐꯀꯣꯔꯁ, ꯑꯩꯈꯣꯏꯒꯤ ꯃꯩꯇꯩꯁꯤꯡ ꯐꯥꯖꯤꯟ ꯊꯝꯕꯤꯔꯅꯨ ꯀꯩꯅꯣ ꯇꯥꯃꯣ, ꯐꯥꯖꯤꯟ ꯊꯝꯕꯤꯔꯅꯨ꯫ ꯃꯣꯏꯅ ꯉꯝꯃꯅ ꯑꯩꯈꯣꯏ ꯂꯧꯖꯔꯅꯨ, ꯑꯩꯈꯣꯏꯅ ꯉꯝꯃꯅ ꯃꯣꯏ ꯇꯥꯟ ꯇꯥꯔꯦ ꯇꯥꯃꯣ꯫ ꯑꯃꯨꯛꯇꯪ ꯐ꯭ꯔꯤ ꯇꯧꯕꯤꯔꯣ ꯀꯩꯅꯣ, ꯌꯦꯡꯉꯁꯤ ꯇꯥꯃꯣ ꯀꯩꯅꯣ꯫ ꯑꯗꯨ ꯍꯥꯏꯔꯒꯁꯨ ꯃꯣꯏ ꯋꯥꯈꯜꯗ ꯉꯁꯥꯏ ꯑꯩꯈꯣꯏꯅ ꯀꯩꯅꯣ ꯑꯣꯏꯅ ꯎꯔꯒꯅ, ꯇꯁꯦꯡꯅ ꯂꯥꯟ ꯇꯧꯔꯤꯕ, ꯈꯨꯠꯂꯥꯏ ꯃꯇꯤꯛ ꯆꯥꯅ ꯄꯥꯏꯔꯤꯕ, ꯅꯠꯇ꯭ꯔꯒ ꯉꯁꯤ ꯆꯠꯊꯔꯤꯕ ꯊꯧꯑꯣꯡ ꯊꯧꯔꯥꯡ ꯃꯑꯣꯡ ꯇꯥꯗꯕ ꯃꯌꯥꯝ ꯇꯧꯔꯤꯕ ꯃꯌꯥꯝꯁꯤꯡꯁꯦ, ꯃꯁꯤꯒꯤ ꯁꯣꯝꯅ ꯁꯨꯝ ꯉꯁꯥꯏ ꯍꯥꯏꯖꯕꯗꯨꯅꯤꯀꯣ, ꯒꯣꯔꯃꯦꯟꯁꯤꯒꯤ ꯑꯣꯏꯕ ꯗꯥꯏꯇ ꯑꯃ ꯂꯩꯔꯤꯕ ꯇꯥꯃꯣ, ꯁꯦꯟꯇ꯭ꯔꯦꯜ ꯒꯣꯔꯃꯦꯟꯒꯤ ꯗꯥꯏꯇ ꯑꯃ ꯂꯩꯔꯤꯕ, ꯃꯗꯨ ꯃꯣꯏꯅ ꯇꯧꯔꯣꯏꯗꯕ ꯑꯣꯏꯇꯥꯔꯒꯗꯤ ꯄꯣꯠꯇꯣ ꯄ꯭ꯔꯌꯥꯁ ꯁꯤꯟꯅꯕꯤꯔꯣ꯫ Let them, ꯑꯩꯈꯣꯏ ꯌꯦꯡ ꯇꯥꯔꯦ, let's see, ꯑꯩꯈꯣꯏ ꯇꯥꯃꯣ ꯌꯦꯡ ꯇꯥꯔꯦ ꯍꯧꯖꯤꯛ ꯀꯩꯅꯣ꯫ ꯆꯩ ꯄꯥꯏꯕ꯭ꯔꯥ, ꯊꯥꯡ ꯄꯥꯏꯕ꯭ꯔꯥ, ꯋꯥꯇꯨꯞ ꯄꯥꯏꯕ꯭ꯔꯥ, ꯅꯨꯡ ꯄꯥꯏꯕ꯭ꯔꯥ, ꯏꯁꯥ, ꯑꯩ ꯍꯥꯠꯀꯦ ꯂꯥꯛꯑꯒꯗꯤ ꯃꯗꯨ ꯑꯩ ꯏꯁꯥꯅ ꯏꯁꯥ ꯉꯥꯛꯊꯣꯛꯆꯕ ꯍꯣꯠꯅꯕꯗꯨꯗꯤ ꯑꯩ ꯔꯥꯏꯠꯅꯤ ꯀꯩꯅꯣ꯫ ꯃꯅꯤꯄꯨꯔ ꯊꯨꯒꯥꯏꯅꯕ ꯁꯤꯜꯂꯕ, ꯃꯅꯤꯄꯨꯔꯒꯤ ꯏꯆꯦ ꯏꯆꯟ ꯃꯌꯥꯝ ꯈꯣꯡꯒꯣꯏꯅꯔꯕ, ꯃꯅꯤꯄꯨꯔ ꯄ꯭ꯔꯖꯥ ꯃꯌꯥꯝ ꯍꯥꯠꯀꯦ ꯂꯥꯛꯑꯕꯗꯨꯗꯤ ꯑꯩꯈꯣꯏ ꯃꯌꯥꯝꯅ ꯇꯧꯕ ꯑꯃ ꯑꯃ ꯇꯧ ꯇꯥꯔꯦ ꯀꯩꯅꯣ ꯇꯥꯃꯣ꯫ ꯍꯧꯖꯤꯛ ꯏꯁꯨꯁꯦ ꯑꯩꯈꯣꯏꯅ ꯇꯨꯃꯤꯟ ꯂꯩꯕ ꯌꯥꯔꯣꯏꯕ, ꯏꯆꯟꯁꯨ꯫ ꯑꯗꯨꯅ ꯍꯧꯖꯤꯛ ꯂꯩꯔꯤꯕ ꯏꯁꯨꯁꯤ ꯃꯇꯥꯡꯗ ꯑꯩꯈꯣꯏ ꯌꯥꯝ ꯁꯥꯡꯅ ꯍꯥꯏꯅꯤꯡꯗꯦ꯫ ꯀꯨꯀꯤꯁꯤꯡꯅ ꯑꯦꯁ ꯄꯔ ꯂꯣꯅ ꯌꯨꯅꯥꯏꯇꯦꯗ ꯅꯦꯁꯟ ꯑꯣꯔꯒꯅꯥꯏꯖꯦꯁꯟꯅ ꯄꯤꯕ ꯑꯗꯨꯒꯨꯝꯕ ꯗꯤꯀ꯭ꯂꯦꯔꯦꯁꯟ ꯃꯌꯥꯝꯁꯤꯡꯗꯨ ꯍꯟꯒꯠꯅ ꯌꯦꯡꯕ ꯆꯪꯉꯤ꯫ ꯑꯗꯨꯒ ꯉꯁꯥꯏꯒꯤ ꯁꯥꯏꯂꯥꯟ ꯍꯥꯎꯀꯤꯞ ꯍꯥꯏꯕ꯭ꯔꯥ ꯀꯩꯅꯣ ꯑꯗꯨꯅꯒ ꯃꯥꯒꯤ ꯄ꯭ꯔꯦꯁ ꯁ꯭ꯇꯦꯠꯃꯦꯟ ꯑꯃ ꯄꯤꯕ ꯃꯇꯝꯗ ꯑꯩꯈꯣꯏꯅ ꯇꯥꯜꯂꯤꯁꯦ ꯏꯟꯗꯤꯌꯟ ꯀꯟꯁꯇꯤꯇ꯭ꯌꯨꯁꯟ ꯃꯅꯨꯡꯗ ꯂꯨꯅ ꯌꯥꯝ ꯃꯑꯣꯡ ꯇꯥꯟꯕꯅꯤ ꯀꯥꯏ꯫ ꯕ꯭ꯂꯗꯤ, ꯑꯗꯨꯅ ꯕ꯭ꯂꯗꯤ ꯁꯥꯏꯂꯥꯟ ꯍꯥꯎꯀꯤꯞ ꯍꯥꯏꯅ ꯍꯥꯏꯔꯤꯁꯦ ꯇꯥꯃꯣꯀꯣ꯫ ꯆꯤꯟ ꯊꯤꯅꯤꯡꯉꯦꯕ ꯑꯩꯈꯣꯏ ꯑꯦꯔꯤꯌꯥꯗ꯫ ꯃꯥꯒꯤ ꯑꯦꯁ ꯄꯔ ꯂꯣꯒꯤ ꯃꯇꯨꯡ ꯏꯟꯅ ꯏꯟꯗꯤꯌꯟ ꯀꯟꯁꯇꯤꯇ꯭ꯌꯨꯁꯟ ꯃꯇꯨꯡ ꯇꯥꯟꯕ ꯍꯥꯏꯇꯥꯔꯒꯗꯤ ꯏꯟꯗꯤꯌꯟ ꯀꯟꯁꯇꯤꯇ꯭ꯌꯨꯁꯟꯗ ꯃꯤꯆꯝ ꯍꯥꯠꯂꯀꯥꯟꯗ ꯃꯥꯒꯤ ꯇꯣꯉꯥꯟꯕ ꯗꯤꯃꯥꯟ ꯑꯃ ꯇꯥꯟꯕ ꯍꯥꯏꯕꯁꯤ ꯌꯥꯎꯕ꯭ꯔꯕ? ꯇꯥꯃꯣ, ꯑꯗꯨꯒ ꯆꯨꯔꯆꯥꯟꯄꯨꯔꯗ ꯊꯥꯔꯤꯕ ꯃꯥꯒꯤ ꯀꯨꯀꯤꯅ ꯇꯥꯜꯂꯤꯕ, ꯇꯥꯔꯤꯕ ꯑꯦꯔꯤꯌꯥ ꯈꯨꯗꯤꯡ ꯊꯥꯔꯤꯕ, ꯄꯣꯄꯤ ꯊꯥꯔꯤꯕ, ꯗ꯭ꯔꯒ ꯊꯥꯔꯤꯕ ꯄꯣꯠꯇꯨꯕꯨ ꯃꯥꯒꯤ ꯀꯟꯁꯇꯤꯇ꯭ꯌꯨꯁꯟꯗ ꯌꯥꯕ꯭ꯔꯥ, ꯂꯣ ꯌꯥꯕ꯭ꯔꯥ, ꯄꯣꯠ ꯌꯥꯕ꯭ꯔꯥ ꯇꯥꯃꯣꯀꯣ? Then ꯑꯗꯨ then illegal immigrant ꯄꯨꯁꯤꯜꯂꯀꯥꯟꯗ ꯇꯧꯔꯤꯕ ꯐꯣꯔꯦꯁ ꯑꯦꯔꯤꯌꯥ ꯀꯣꯛꯊꯣꯔꯛꯏꯕ ꯇꯧꯔꯤꯕ ꯃꯌꯥꯝꯁꯤꯡꯁꯦ ꯃꯥꯒꯤ ꯀꯟꯁꯇꯤꯇ꯭ꯌꯨꯁꯟ ꯌꯥꯕ ꯄꯣꯠ ꯑꯁꯤꯅꯤ ꯇꯥꯃꯣ ꯄꯣꯠꯇꯣ꯫ ꯃꯥꯒꯤ ꯇꯥꯟꯅꯤꯡꯕ ꯗꯤꯃꯥꯟ ꯑꯃ ꯇꯥꯟꯕ ꯃꯇꯝꯗ ꯑꯦꯁ ꯄꯔ ꯂꯣꯒꯤ ꯃꯇꯨꯡ ꯏꯟꯅ ꯇꯥꯟꯕ ꯌꯥꯕ ꯃꯔꯝꯗꯨꯃꯗꯤ ꯇꯥꯖꯧ, ꯀꯩꯁꯨ ꯀꯥꯏꯗꯦ, ꯑꯩꯈꯣꯏ ꯀꯩꯁꯨ ꯍꯥꯏꯔꯣꯏꯅ꯫ ꯏꯅꯣꯁꯦꯟ ꯁꯤꯚꯤꯂꯤꯌꯟ ꯑꯣꯖꯥꯅ ꯃꯣꯏ ꯅꯣꯡꯃꯩ ꯀꯥꯞꯄ ꯃꯔꯝ ꯀꯩꯒꯤꯅꯣ? ꯏꯅꯣꯁꯦꯟ ꯁꯤꯚꯤꯂꯤꯌꯟꯒꯤ ꯌꯨꯝ ꯃꯩ ꯊꯥꯕ ꯃꯔꯝ ꯀꯩꯒꯤꯅꯣ? ꯃꯗꯨ ꯒꯣꯔꯃꯦꯟ ꯑꯃꯅ ꯃꯗꯨ ꯌꯦꯡ ꯂꯩꯕ ꯃꯔꯝ ꯀꯩꯒꯤꯅꯣ ꯇꯥꯃꯣ? ꯑꯗꯨꯅ ꯁꯤꯒꯨꯝꯕ ꯃꯌꯥꯝꯁꯤꯡꯁꯦ ꯏꯆꯟꯁꯨ ꯑꯩꯈꯣꯏꯒꯤ ꯂꯤꯃꯤꯇꯦꯁꯟ ꯍꯥꯏꯇꯥꯔꯦꯀꯣ, ꯂꯤꯃꯤꯇꯦꯁꯟꯁꯦ ꯑꯩꯈꯣꯏ ꯌꯦꯡꯉꯤꯅꯤ, ꯁꯤ ꯄ꯭ꯔꯖꯥꯁꯤꯡꯁꯨ ꯌꯦꯡꯉꯤꯅꯤ ꯀꯣ, ꯌꯦꯡꯉꯤꯅꯤ꯫ ꯑꯩꯈꯣꯏ ꯚꯥꯕꯣꯛ ꯑꯃ ꯑꯣꯏꯅ ꯌꯦꯡꯖꯔꯤꯕ, ꯌꯦꯡꯉꯤꯕ ꯁꯛꯁꯦ ꯑꯩꯈꯣꯏ ꯇꯨꯃꯤꯟꯅ ꯌꯦꯡꯕ ꯈꯟꯕꯤꯒꯅꯣ ꯀꯣ꯫ ꯃꯁꯤꯒꯤ ꯂꯤꯃꯤꯇꯦꯁꯟ ꯑꯃ ꯂꯥꯛꯈꯤꯅꯤ ꯇꯥꯃꯣ ꯀꯣ, ꯂꯤꯃꯤꯇꯦꯁꯟ ꯂꯥꯛꯈꯤꯅꯤ꯫ ꯑꯗꯨ ꯍꯥꯎ ꯃꯦꯅꯤ ꯗꯦꯖ ꯇꯧꯕꯗꯤ ꯁꯨꯝ ꯀꯨꯏꯊꯦꯟꯅ ꯊꯝꯃꯤꯕ ꯃꯈꯩ ꯃꯥꯡꯉꯤꯕ, ꯀꯨꯏꯊꯦꯟꯅ ꯊꯝꯃꯤꯕ ꯃꯈꯩ ꯁꯣꯛꯂꯛꯏꯁꯦ ꯑꯩꯈꯣꯏꯅꯦꯕ꯫ ꯀꯃꯥꯏꯅ? ꯁꯦꯟꯃꯤꯠꯂꯣꯟꯗ ꯁꯣꯛꯂꯛꯏꯅꯤ꯫ ꯍꯧꯔꯛꯏꯕ ꯇꯨꯡꯒꯤ ꯐ꯭ꯌꯨꯆꯔ ꯅꯍꯥ ꯃꯌꯥꯝ IAS, IPS ꯅꯠꯇ꯭ꯔꯒꯅ ꯁ꯭ꯄꯣꯔꯠꯁꯀꯤ ꯂꯥꯏꯟꯗ, ꯑꯦꯅꯤ ꯀꯥꯏꯟ ꯑꯣꯐ ꯍꯤꯔꯝ ꯑꯃꯗ, ꯍꯤꯁꯇ꯭ꯔꯤꯒꯤ ꯂꯥꯏꯟꯗ, ꯀꯜꯆꯔꯒꯤ ꯂꯥꯏꯟꯗ ꯄꯨꯊꯣꯛꯀꯗꯕ ꯁꯥꯇ꯭ꯔ ꯅꯍꯥꯔꯣꯜ ꯃꯌꯥꯝ ꯑꯃ ꯉꯁꯤ ꯌꯨꯠꯁꯤꯡꯒꯤ ꯑꯣꯏꯕ ꯃꯪꯂꯥꯟ ꯑꯃ ꯉꯁꯤ ꯕ꯭ꯂꯥꯏꯟ ꯊꯝꯍꯜꯂꯛꯏꯅꯤ꯫ ꯑꯗꯒꯤ ꯁꯦꯟꯊꯣꯛ ꯂꯝꯕꯤ ꯂꯩꯔꯛꯇꯅ ꯉꯁꯤ ꯏꯃꯨꯡ ꯃꯅꯨꯡꯗ ꯉꯁꯤ ꯀꯩꯗꯧꯔꯦ? ꯐꯦꯃꯤꯂꯤ ꯑꯃꯒꯤ ꯃꯆꯤꯟ ꯃꯅꯥꯎ ꯑꯃꯒꯤ ꯅꯨꯄꯤ ꯑꯉꯥꯡ ꯑꯃ ꯃꯇꯩ ꯃꯅꯥꯎꯒꯤ ꯑꯣꯏꯕ ꯃꯔꯤꯗ ꯉꯁꯤ ꯄꯨꯔꯥ ꯀ꯭ꯔꯥꯁ ꯂꯥꯛꯇꯅ ꯉꯁꯤ ꯁꯣꯁꯥꯏꯇꯤꯁꯦ ꯃꯉꯣꯟꯗ ꯂꯥꯛꯏꯅꯤꯀꯣ꯫ ꯑꯗꯨ ꯀꯨꯀꯤꯒꯤꯗꯤ ꯀꯩꯗꯧꯔꯦ? ꯀꯨꯀꯤꯒꯤꯗꯤ ꯑꯗꯨꯒꯨꯝꯕ ꯄꯣꯠꯇꯣ ꯃꯣꯏꯗꯤ ꯍꯧꯅꯁꯥ, ꯃꯍꯧꯁꯥꯅꯦꯕ ꯇꯥꯃꯣꯀꯣ꯫ ꯃꯍꯧꯁꯥ, ꯃꯍꯧꯁꯥꯅꯦ꯫ ꯃꯣꯏ ꯂꯥꯏꯐꯁꯦ ꯀꯩꯗꯧꯔꯦ? ꯃꯣꯏꯒꯤ ꯂꯥꯏꯐꯁꯦ ꯉꯁꯤ ꯐꯥꯎꯕꯗ, ꯍꯣꯏ, ꯁꯝꯊꯤꯡ ꯃꯣꯏ ꯇꯣꯉꯥꯟ ꯇꯣꯉꯥꯟꯕ ꯗꯤꯄꯥꯔꯠꯃꯦꯟ ꯈꯔꯗ ꯃꯣꯏ ꯑꯆꯧ ꯑꯁꯥꯡ ꯑꯣꯏꯔꯝꯕꯗꯤ ꯌꯥꯏ ꯀꯣ꯫ ꯑꯗꯨ ꯃꯣꯏꯒꯤ ꯂꯥꯏꯐ ꯁ꯭ꯇꯥꯏꯜ, ꯃꯣꯏꯒꯤ ꯂꯩꯕ ꯂꯤꯕꯤꯡ ꯁ꯭ꯇꯥꯏꯜꯁꯤꯗꯤ ꯀꯩꯗꯧꯔꯦ? ꯃꯣꯏꯒꯤ ꯉꯁꯥꯏꯒꯤ ꯍꯧꯔꯛꯐꯝ ꯈꯪꯗꯕ ꯇꯥꯏꯞꯇ ꯂꯩꯕꯅꯤꯅ ꯃꯣꯏꯗꯤ ꯂꯩꯔꯨ ꯂꯩꯔꯨ ꯖꯒꯥ ꯖꯒꯥꯗꯣ ꯈꯠꯅꯔꯒ ꯉꯁꯤ ꯃꯩꯇꯩꯗ ꯑꯣꯟꯁꯤꯜꯂꯒ ꯈꯨꯠ ꯊꯥꯔꯤꯁꯦ, this is not first time. ꯃꯁꯤ ꯑꯍꯥꯟꯕ ꯅꯠꯇꯦ ꯇꯥꯃꯣ꯫ ꯐꯥꯔꯁ ꯄꯥꯏꯊꯤꯗ ꯑꯃꯨꯛ ꯍꯧꯈꯔꯦ, ꯅꯥꯒꯥꯗ ꯑꯃꯨꯛ ꯍꯧꯈꯔꯦ, ꯑꯣꯜ ꯃꯩꯇꯩꯗ ꯍꯧꯔꯛꯏ ꯇꯥꯃꯣꯀꯣ꯫ ꯑꯗꯨꯒ ꯆꯨꯔꯆꯥꯟꯄꯨꯔ ꯑꯣꯏꯕ ꯃꯣꯔꯦꯗ, ꯑꯗꯨꯒ ꯑꯩꯈꯣꯏꯗ ꯀ꯭ꯂꯤꯟ, ꯀꯔꯤ, ꯏꯊꯅꯤꯛ ꯀ꯭ꯂꯤꯅꯤꯛ, ꯑꯩꯈꯣꯏꯒꯤ ꯀꯔꯤ, ꯀꯝꯃꯨꯅꯤꯇꯤ ꯀ꯭ꯂꯤꯟꯁꯤꯡ ꯇꯧꯅꯤ ꯀꯥꯏꯅ ꯃꯣꯏꯅ ꯑꯩꯈꯣꯏꯗ ꯄ꯭ꯔꯃꯥꯟ ꯕ꯭ꯂꯦꯝ ꯇꯧꯏ꯫ ꯀ꯭ꯂꯤꯟꯁꯤꯡꯗꯤ ꯃꯣꯏꯅ ꯇꯧꯕꯅꯤ ꯇꯥꯃꯣ꯫ ꯃꯣꯔꯦꯗ ꯃꯣꯏꯅ ꯃꯣꯔꯦꯒꯤ DC ꯑꯃꯗꯤ SPꯗ ꯀꯃꯤꯁꯅꯔ ꯑꯃꯒꯤ ꯈꯨꯠꯊꯥꯡꯗ ꯃꯣꯏꯒꯤ ꯂꯩꯔꯤꯕ ꯀꯝꯃꯨꯅꯤꯇꯤꯒꯤ ꯂꯤꯗꯔ ꯈꯔꯅ ꯂꯥꯛꯑꯒ ꯆꯦ ꯄꯤꯕ ꯃꯇꯝꯗ ꯃꯣꯔꯦ ꯍꯥꯏꯕ ꯑꯦꯔꯤꯌꯥꯁꯤꯗ ꯃꯩꯇꯩ ꯍꯥꯏꯕ ꯀꯝꯃꯨꯅꯤꯇꯤ ꯇꯥꯍꯟꯕ ꯌꯥꯔꯣꯏ, ꯃꯣꯏ ꯆꯦ ꯊꯥꯔꯤꯅꯤ꯫ ꯑꯗꯨ ꯆꯨꯝꯕ ꯄꯣꯠ ꯑꯃ ꯇꯥꯃꯣ ꯑꯗꯣ꯫ ꯑꯗꯨꯒꯤ ꯌꯧꯅ ꯍꯥꯏꯔꯕ ꯄꯣꯠꯇꯨꯗꯩꯗ ꯑꯗꯨꯒꯤ ꯀꯝꯃꯨꯅꯤꯇꯤ ꯃꯌꯥꯝꯗꯣ ꯀꯔꯤꯅꯣ ꯑꯗꯨ ꯍꯥꯏꯕ ꯌꯥꯕ꯭ꯔꯥ ꯍꯥꯏꯅ ꯂꯣꯒꯤ ꯑꯦꯛꯁꯟ ꯂꯧꯈꯠꯇꯗꯅ ꯋꯥꯔꯤ ꯁꯥꯟꯅꯈꯤꯅꯦ ꯊꯝꯃꯤꯅꯤ ꯇꯥꯃꯣ꯫ ꯀꯔꯤ ꯋꯥꯔꯤ ꯁꯥꯗꯣꯏꯅꯣ? ꯀꯔꯤ ꯋꯥꯔꯤ ꯁꯥꯗꯣꯏꯅꯣ ꯑꯗꯨꯗ? ꯀꯔꯤ ꯁꯥꯗꯣꯏꯅꯣ? ꯃꯩꯇꯩ ꯂꯩꯕ ꯌꯥꯔꯣꯏꯅ ꯋꯥꯔꯅꯤꯡ ꯇꯧꯕ, ꯊ꯭ꯔꯦꯠ ꯇꯧꯕ ꯂꯥꯛꯑꯕ ꯀꯥꯡꯕꯨꯁꯤꯡꯗꯨꯒ ꯋꯥꯔꯤ ꯁꯥꯈꯤꯅꯤ꯫ ꯑꯗꯨꯁꯨ ꯑꯩꯈꯣꯏ ꯏꯁꯥꯒꯤ ꯏꯁꯥꯒꯤ ꯂꯝꯗ, ꯏꯁꯥꯒꯤ ꯏꯔꯝꯗꯝꯗ꯫ ꯏꯁꯥꯒꯤ ꯅꯤꯡꯇꯝꯕ ꯂꯩꯄꯥꯛ ꯑꯗꯨ ꯇꯥꯔꯒꯗꯤ ꯁꯤꯒꯨꯝꯕ ꯃꯌꯥꯝꯁꯤ ꯑꯩꯅ ꯍꯥꯏꯖꯅꯤꯡꯉꯤꯗꯤ, ꯈ꯭ꯋꯥꯏꯗꯒꯤ ꯉꯛꯄ ꯍꯥꯏꯌꯨ ꯍꯥꯏꯔꯒꯗꯤ ꯉꯁꯥꯏ ꯍꯥꯏꯖꯕꯗꯨꯅꯤꯀꯣ꯫ ꯂꯣꯏꯅꯃꯛꯀꯤ ꯋꯥꯐꯝ ꯅꯠꯇꯦ, ꯑꯐꯕ ꯃꯤꯁꯨ ꯃꯌꯥꯝ ꯌꯥꯎꯔꯤ꯫ ꯃꯃꯥ ꯂꯩꯕꯥꯛ ꯅꯨꯡꯁꯤꯕ, ꯖꯥꯇꯤ ꯅꯨꯡꯁꯤꯕ, ꯖꯥꯇꯤ ꯅꯨꯡꯁꯤꯕ ꯍꯥꯏꯕꯁꯦ ꯇꯁꯦꯡꯅ ꯃꯗꯨꯒꯤ ꯏ ꯑꯃꯗꯤ ꯆꯦꯜꯍꯟꯅꯤꯡꯉꯤ꯫ ꯑꯩꯈꯣꯏꯅ ꯍꯥꯏꯖꯔꯤꯁꯦ ꯇꯨꯡꯒꯤ ꯃꯥꯡꯒꯤ ꯋꯥ ꯅꯠꯇꯦ, ꯒꯠꯁ ꯂꯩꯕ ꯑꯃ ꯆꯪꯉꯤ ꯀꯣ꯫ ꯉꯁꯥꯏꯒꯤ ꯍꯥꯏ ꯗꯦꯜꯂꯤꯒꯤ ꯂꯩꯔꯤꯕ ꯃꯌꯣꯟꯗ ꯂꯩꯔꯤꯕ ꯂꯤꯗꯔꯁꯤꯡ, ꯀꯩꯅꯣꯒꯤ ꯁꯦꯟꯇꯔꯒꯤ ꯂꯩꯔꯤꯕ ꯂꯤꯗꯔꯁꯤꯡꯒꯤ ꯃꯈꯣꯡ ꯀꯣꯜꯂꯒ ꯖꯤ ꯖꯤ ꯂꯩꯗꯣꯏ ꯁꯔꯨꯛꯄꯨꯗꯤ, ꯇꯁꯦꯡꯅ ꯅꯣꯡꯃꯇꯪ ꯑꯣꯏꯔꯒꯁꯨ ꯑꯩꯈꯣꯏ ꯃꯤꯈꯥ ꯄꯣꯟꯕ ꯃꯤꯅꯥꯏ ꯑꯣꯏꯗꯣꯏ ꯁꯔꯨꯛꯄꯨꯗꯤ, ꯅꯣꯡꯃꯇꯁꯨ ꯃꯅꯤꯡ ꯃꯈꯥ ꯏꯅꯤꯡ ꯃꯈꯥ ꯇꯝꯕ ꯂꯩꯕꯥꯛ ꯑꯃ ꯑꯣꯏꯔꯝꯀꯥꯟꯗ ꯑꯩꯈꯣꯏ ꯁꯤꯈꯤꯕ ꯁꯔꯨꯛ ꯆꯥꯕ ꯐꯩ ꯍꯥꯏꯕ ꯏꯄꯥ ꯏꯄꯨꯒꯤ ꯑꯗꯨꯝ ꯄꯥꯎꯔꯧ ꯂꯩꯕꯅꯤ꯫ ꯑꯗꯨ ꯂꯩꯔꯤꯕ ꯏꯁꯨꯁꯤ ꯃꯇꯥꯡꯗ ꯑꯩꯈꯣꯏ ꯂꯩꯕꯤꯔꯤꯕ ꯉꯁꯥꯏꯒꯤ ꯒꯕꯔꯅꯦꯟꯁ ꯑꯃ ꯂꯩꯕꯤꯔꯤꯕꯅꯤꯅ, ꯂꯩꯔꯤꯕꯗꯨꯒꯤ ꯃꯄꯤ ꯃꯄꯥ ꯑꯣꯏꯕꯤꯔꯤꯕ ꯀꯥꯡꯕꯨꯁꯤꯡꯗ ꯑꯩꯈꯣꯏꯅ ꯄꯦꯟꯗꯕꯗꯣ ꯍꯥꯏꯖꯔꯅꯤ꯫ ꯃꯣꯏ ꯑꯩꯈꯣꯏꯅ ꯄꯥꯔꯁꯣꯅꯦꯜ ꯅꯨꯡꯉꯥꯏꯇꯕ ꯃꯇꯤꯛ ꯆꯥꯅ ꯊꯕꯛ ꯇꯧꯔꯦꯗꯅ, ꯃꯤꯌꯥꯝ ꯌꯥꯏꯐꯅ ꯊꯕꯛ ꯇꯧꯔꯦꯗꯅ, ꯃꯤꯌꯥꯝꯅ ꯙꯨꯞ ꯊꯥꯗꯅ ꯂꯥꯏ ꯂꯥꯠꯀꯅꯤ ꯑꯩꯈꯣꯏꯅ ꯄ꯭ꯔꯃꯥꯅꯤꯀꯣ꯫ ꯑꯃꯨꯛ ꯔꯤꯐꯣꯜ ꯇꯧꯔꯦꯗꯅ, ꯚꯣꯠ ꯀꯥꯖꯔꯣꯀꯣ, ꯅꯤꯡꯊꯧ ꯑꯗꯨꯝ ꯑꯣꯏꯕꯤꯀꯣ, ꯃꯤꯌꯥꯝꯒꯤ ꯁꯦꯕꯥ ꯑꯗꯨꯝ ꯇꯧꯕꯤꯀꯣ꯫ ꯇꯧꯕꯇꯕꯨ ꯏꯁꯨ ꯗꯦꯠ ꯂꯩꯔꯤꯕ ꯌꯥꯝꯅ ꯀ꯭ꯔꯨꯁꯤꯌꯦꯜ ꯖꯪꯆꯔꯁꯤꯗꯗꯤ ꯇꯁꯦꯡꯅ ꯍꯥꯏꯇꯥꯔꯒꯗꯤ ꯀꯨꯀꯤꯒꯨꯝꯕ ꯑꯃꯒꯤꯗꯃꯛꯇ ꯑꯩꯈꯣꯏꯅ ꯃꯈꯥꯗ ꯅꯣꯟꯊꯔꯒ ꯑꯩꯈꯣꯏ ꯂꯩꯒꯗꯧꯕ ꯅꯠꯇꯦ ꯍꯥꯏꯕꯁꯦ, ꯀꯨꯀꯤꯒꯤ MLA 10 ꯂꯧꯔꯤꯕ ꯔꯣꯜꯁꯤ ꯆꯞ ꯆꯥꯅ ꯆꯦꯂꯦꯟꯖ ꯇꯧꯕ ꯉꯝꯕ, ꯊꯦꯡꯅꯕ ꯉꯝꯕ ꯑꯗꯨꯒꯨꯝꯕ ꯃꯣꯏꯒꯤ ꯃꯊꯛꯇ ꯇꯁꯦꯡꯅ ꯃꯣꯏꯒꯤ ꯑꯦꯒꯦꯟꯁꯇ ꯊꯕꯛ ꯇꯧꯕ ꯉꯝꯕ ꯑꯗꯨꯒꯨꯝꯕ ꯂꯤꯗꯔ ꯑꯣꯏꯕꯤꯌꯨ, ꯂꯩꯕꯥꯛ ꯀꯟꯕꯤꯌꯨ, ꯖꯥꯇꯤ ꯀꯟꯕꯤꯌꯨ ꯍꯥꯏꯕ ꯋꯥꯐꯝꯁꯦ ꯊꯝꯖꯒꯦ ꯁꯦꯡꯅ ꯍꯥꯏꯔꯕꯗ꯫ ꯑꯣꯀꯦ, ꯑꯣꯖꯥ, ꯌꯥꯝ ꯅꯨꯡꯉꯥꯏꯖꯩ꯫ ꯁꯤꯒꯤ ꯏꯐꯦꯛꯁꯤꯃꯁꯤ ꯑꯗꯨꯝ ꯂꯩꯗꯧꯔꯕꯅꯤꯗꯅ, ꯃꯥꯒꯤ ꯕꯤꯍꯥꯏꯟꯗ ꯂꯥꯛꯏꯕ ꯀꯩꯅꯣꯁꯦ, ꯐꯣꯔꯁꯁꯦ ꯍꯥꯏꯕ ꯇꯥꯔꯦ, ꯈꯨꯠꯁꯦ ꯍꯥꯏꯕ ꯇꯥꯔꯦ, ꯑꯗꯨꯝ ꯁꯤꯒꯤ ꯄꯣꯠꯁꯤꯃꯗꯤ ꯑꯗꯨꯝ ꯑꯩꯈꯣꯏꯅ ꯅꯩꯅꯕ ꯈꯨꯗꯤꯡꯒꯤ ꯑꯗꯨꯝ ꯊꯣꯛꯂꯛꯇꯧ ꯂꯩꯔꯦ ꯍꯥꯏꯕ ꯇꯥꯔꯦ꯫ ꯑꯗꯨꯅ ꯍꯟꯗꯛꯀꯤ ꯊꯣꯛꯏꯕ ꯑꯩꯈꯣꯏꯒꯤ ꯀꯩꯅꯣꯁꯤ, ꯈꯨꯠ ꯊꯣꯛꯅꯕꯒꯤꯁꯤꯗ ꯃꯤ ꯁꯤꯃꯤꯅꯥ ꯌꯥꯎꯕꯒꯤꯁꯤꯗꯩꯗ ꯑꯩꯈꯣꯏꯒꯤ ꯂꯥꯜꯍꯧꯂꯨꯞꯁꯤꯡꯒ ꯁꯣꯝꯒꯤ ꯇꯧꯕꯒꯤ ꯄꯣꯠꯁꯤꯗ, ꯑꯣꯖꯥ, ꯁꯤꯗ ꯇꯧꯔꯤꯕ ꯑꯦꯛꯁꯟꯁꯦ, ꯃꯁꯤꯒꯤ ꯔꯤꯌꯦꯛꯁꯟꯁꯦ ꯑꯩꯈꯣꯏ ꯁꯤꯗꯩꯗ ꯀꯃꯥꯏꯅ ꯂꯥꯛꯄ ꯌꯥꯏ, ꯏꯟꯇꯦꯟꯁꯤꯇꯤꯁꯦ ꯀꯌꯥꯝ ꯋꯥꯡꯒꯅꯤ, ꯁꯤ ꯀꯃꯥꯏꯅ ꯃꯔꯤ ꯂꯩꯅꯔꯛꯄ ꯌꯥꯏ ꯀꯥꯏꯅꯗꯤ ꯈꯜꯂꯤ, ꯀꯃꯥꯏꯅ ꯊꯝꯕꯤꯅꯤꯡꯉꯤ ꯑꯣꯖꯥ? ꯆꯨꯝꯕ꯭ꯔꯥ, ꯃꯁꯤꯒꯤ ꯑꯦꯛꯁꯟꯗꯨꯒꯤ ꯔꯤꯌꯦꯛꯁꯟ ꯍꯥꯏꯇꯥꯔꯦꯀꯣ, ꯔꯤꯌꯦꯛꯁꯟꯗꯨꯗꯤ ꯑꯩꯈꯣꯏꯅ ꯍꯧꯖꯤꯛ ꯍꯥꯏꯕ ꯉꯝꯗꯦꯀꯣ, ꯍꯥꯏꯕ ꯉꯝꯗꯦ꯫ ꯇꯧꯕꯇꯕꯨ ꯑꯩꯈꯣꯏ ꯍꯥꯏꯖꯅꯤꯡꯉꯤꯗꯅ, ꯑꯦꯛꯁꯟ ꯈꯔꯗꯤ ꯇꯧꯔꯦꯗꯅ ꯑꯩꯈꯣꯏꯅꯀꯣ, ꯑꯩꯈꯣꯏꯒꯤ ꯏꯆꯤꯟ ꯏꯅꯥꯎꯁꯤꯡ ꯍꯥꯏꯕ ꯇꯥꯔꯦ, ꯑꯩꯈꯣꯏꯒꯤ ꯅꯨꯡꯁꯤꯔꯕ, ꯅꯨꯡꯉꯥꯏꯇꯦꯀꯣ, ꯅꯨꯡꯉꯥꯏꯇꯦ꯫ ꯑꯗꯨꯅ ꯂꯩꯔꯤꯕ ꯏꯁꯨꯁꯤ ꯇꯁꯦꯡꯅ ꯉꯁꯥꯏꯒꯤ ꯑꯩꯈꯣꯏꯁꯤ ꯅꯝꯁꯤꯟꯕ ꯌꯥꯅꯅꯕꯒꯤ, ꯑꯩꯈꯣꯏꯁꯤ ꯅꯝꯁꯤꯜꯂꯒ ꯊꯝꯅꯕ ꯍꯣꯠꯅꯕꯒꯤ, ꯅꯠꯇ꯭ꯔꯒꯅ ꯑꯩꯈꯣꯏꯒꯤ ꯂꯩꯔꯤꯕ ꯌꯨꯅꯤꯇꯤꯁꯤ ꯊꯨꯒꯥꯏꯅꯕ ꯍꯣꯠꯅꯕꯒꯤ, ꯑꯗꯨ then ꯑꯃꯅ ꯍꯧꯖꯤꯛ ꯂꯩꯍꯧꯔꯤꯕ, ꯑꯦꯛꯁꯦꯞ ꯀꯨꯀꯤ ꯅꯠꯇꯅ ꯂꯩꯍꯧꯔꯤꯕ ꯈꯨꯟꯗꯥꯃꯤꯟꯅꯍꯧꯔꯤꯕ ꯐꯨꯔꯨꯞ ꯃꯌꯥꯝ ꯍꯥꯏꯇꯥꯔꯦꯀꯣ, ꯀꯝꯃꯨꯅꯤꯇꯤ ꯈꯨꯗꯤꯡꯃꯛꯁꯤ ꯑꯩꯈꯣꯏ ꯌꯨꯅꯤꯇꯤ ꯑꯣꯏꯗꯅꯕ ꯍꯥꯏꯇꯥꯔꯦꯀꯣ, ꯗꯤꯚꯥꯏꯠ ꯑꯦꯟ ꯔꯨꯜ ꯄꯣꯂꯤꯁꯤ ꯁꯥꯟꯅꯕꯒꯤ ꯈꯣꯡꯖꯪ ꯈꯣꯡꯊꯥꯡꯁꯤꯗꯤ ꯏꯟꯗꯤꯌꯥꯒꯤ ꯄꯣꯂꯤꯁꯤꯗ ꯍꯥꯏꯇꯥꯔꯦꯀꯣ, ꯇꯠꯇꯅ ꯆꯠꯊꯩ ꯍꯥꯏꯕꯁꯤꯃꯗꯤ ꯃꯌꯦꯛ ꯅꯥꯔꯕ ꯈꯨꯗꯝ ꯑꯃ ꯑꯣꯏꯔꯦ꯫ ꯑꯗꯨꯅ ꯑꯗꯨꯒꯨꯝꯕ ꯃꯣꯏꯅ ꯆꯠꯊꯔꯤꯕ ꯊꯧꯑꯣꯡ ꯊꯧꯗꯥꯁꯤꯅ ꯑꯩꯈꯣꯏꯗ ꯑꯄꯟꯕ ꯅꯠꯇ꯭ꯔꯒꯅ ꯑꯩꯈꯣꯏꯗ ꯑꯋꯥꯕ ꯅꯠꯇ꯭ꯔꯒꯅ ꯑꯩꯈꯣꯏꯗ ꯍꯦꯛ ꯅꯤꯡꯉꯝꯗꯕ ꯆꯩꯊꯦꯡ ꯑꯃ ꯄꯤꯕꯁꯤꯃꯗꯤ ꯃꯌꯦꯛ ꯂꯥꯔꯕ ꯈꯨꯗꯝꯅꯤꯀꯣ꯫ ꯍꯥꯏꯗꯤ ꯉꯁꯤꯒꯤ ꯏꯁꯨꯁꯤ ꯅꯠꯇꯅ ꯍꯧꯈꯤꯕ ꯑꯩꯈꯣꯏꯅ ꯆꯍꯤ ꯈꯔꯒꯤ ꯃꯃꯥꯡꯗ ꯐ꯭ꯔꯣꯝ ꯕꯤꯒꯤꯅꯤꯡ, ꯍꯥꯏꯗꯤ ꯀꯪꯒ꯭ꯔꯦꯁꯅ ꯄꯥꯟꯕ ꯃꯇꯝꯗꯁꯨ ꯃꯉꯥꯏ, BJPꯅ ꯄꯥꯟꯕ ꯃꯇꯝꯗꯁꯨ ꯃꯉꯥꯏ, ꯍꯧꯖꯤꯛ ꯑꯣꯏꯔꯤꯕ ꯂꯩꯕꯥꯛꯁꯤꯗ ꯄꯤꯔꯤꯕ ꯆꯩꯊꯦꯡ, ꯑꯋꯥ ꯆꯩꯊꯦꯡꯁꯤꯗꯤ ꯑꯩꯈꯣꯏ ꯄꯣꯂꯤꯇꯤꯀꯦꯜꯂꯤ ꯌꯦꯡꯕ ꯋꯥꯅꯤꯁꯤꯅꯀꯣ, ꯀꯅꯥꯒꯨꯝꯕ ꯃꯤ ꯑꯃꯒꯤ ꯑꯩꯈꯣꯏ ꯕꯥꯏꯁꯀꯤ ꯋꯥꯐꯝ ꯅꯠꯆꯗꯦ ꯑꯩꯈꯣꯏ ꯍꯥꯏꯖꯅ ꯄꯣꯠꯇꯣ꯫ ꯏꯁꯥꯡ ꯆꯤꯟꯅ ꯁꯦꯟꯇꯔꯗ ꯉꯁꯤ ꯐꯥꯎꯗ ꯂꯩꯉꯥꯛ ꯁꯦꯝꯕ ꯄꯥꯜꯂꯛꯏꯁꯤꯡꯁꯤ ꯇꯉꯥꯏ ꯐꯗꯅ ꯐ꯭ꯔꯣꯝ ꯁꯦꯟ ꯁꯥꯡꯉꯕꯗ ꯑꯩꯈꯣꯏꯅ ꯀꯪꯒ꯭ꯔꯦꯁꯅ ꯏꯁꯥꯡ ꯆꯤꯟꯅ ꯄꯥꯜꯂ ꯂꯥꯛꯑꯦ, BJPꯅ ꯃꯔꯛꯇ ꯊꯠꯂꯦꯀꯣ꯫ ꯁꯨꯃꯥꯏꯅ ꯁꯨꯝ ꯃꯣꯏꯁꯦ ꯍꯥꯏꯔꯤꯕ ꯕꯤꯒ ꯕ꯭ꯔꯗꯔ ꯔꯣꯜ ꯂꯧꯔꯤꯕ ꯑꯅꯤꯁꯤꯅ ꯉꯁꯤ ꯐꯥꯎꯕꯗ ꯂꯩꯕꯥꯛꯁꯤꯗ ꯄꯥꯜꯂꯛꯄ ꯃꯇꯝꯗ, ꯄꯥꯔꯇꯤꯀꯨꯂꯔ ꯁ꯭ꯇꯦꯠꯇ, ꯃꯅꯤꯄꯨꯔ ꯁ꯭ꯇꯦꯠꯇ ꯌꯦꯡꯕ ꯃꯇꯝꯗ ꯑꯩꯈꯣꯏ AFSPA, Armed Forces Special Power Actꯅ ꯀꯣ, ꯃꯅꯤꯄꯨꯔꯗ ꯄꯤꯈꯤꯕ ꯆꯩꯊꯦꯡ ꯑꯩꯈꯣꯏ ꯈꯪꯉꯤ ꯑꯗꯨꯃꯥꯏꯀꯣ꯫ ꯂꯥꯟꯖꯗ꯭ꯔꯕ ꯊꯋꯥꯏ ꯀꯌꯥ ꯑꯃ ꯑꯩꯈꯣꯏ ꯆꯩꯊꯦꯡ ꯅꯪꯒꯤ ꯐꯦꯛ ꯑꯦꯟꯀꯥꯎꯟꯇꯔꯒꯤ ꯀꯦꯁ ꯃꯌꯥꯝ ꯑꯃꯁꯨ ꯂꯩꯔꯤꯀꯣ, ꯄꯦꯟꯗꯤꯡ ꯂꯩꯔꯤ꯫ Then ꯏꯆꯦ ꯏꯆꯟ ꯀꯌꯥ ꯑꯃꯒꯤ ꯂꯥꯏꯐ ꯑꯩꯈꯣꯏꯒꯤ ꯑꯁꯥ ꯔꯥꯏꯐꯜꯁꯤꯡꯅ ꯐꯣꯡꯅ ꯁꯤꯡꯅꯈꯤꯕꯒꯤ ꯑꯩꯈꯣꯏꯒꯤ ꯑꯋꯥ ꯆꯩꯊꯦꯡ ꯃꯌꯥꯝ ꯂꯩꯔꯤ꯫ ꯑꯗꯨ ꯍꯦꯟꯗꯣꯛꯇꯅ ꯑꯩꯈꯣꯏꯗ ꯉꯁꯥꯏꯒꯤ ꯄ꯭ꯔꯖꯥꯁꯤꯡꯁꯤꯗ ꯍꯦꯛ ꯍꯦꯛ ꯑꯩꯈꯣꯏꯒꯤ ꯇꯉꯥꯏ ꯐꯗꯅ ꯉꯁꯥꯏꯒꯤ ꯑꯥꯔꯃꯤꯁꯤꯡꯁꯤꯒ ꯅꯠꯇ꯭ꯔꯒꯅ ꯄꯨꯂꯤꯁꯁꯤꯡꯁꯤꯒ ꯄ꯭ꯔꯖꯥꯁꯤꯡꯒꯤ ꯃꯔꯛꯇ ꯂꯩꯅꯒꯗꯕ ꯀꯣꯔꯤꯂꯦꯁꯟ ꯍꯥꯏꯇꯥꯔꯦꯀꯣ꯫ ꯍꯥꯏꯗꯤ ꯁꯤꯐꯥꯏ ꯂꯩꯔꯦ ꯍꯥꯏꯔꯀꯥꯟꯗ ꯑꯩꯈꯣꯏꯅ ꯅꯨꯡꯉꯥꯏꯕ ꯐꯥꯎꯖꯕ ꯅꯠꯇ꯭ꯔꯒꯅ ꯆꯦꯛꯁꯤꯟꯖꯕ ꯐꯥꯎꯒꯗꯕ ꯄꯣꯠꯇꯣ ꯁꯤꯐꯥꯏ ꯂꯩꯔꯦ ꯍꯥꯏꯔꯗꯤ ꯑꯩꯈꯣꯏ ꯃꯇꯝ ꯈꯔ ꯃꯃꯥꯡꯗꯗꯤ ꯑꯩꯈꯣꯏ ꯊꯩꯗꯣꯛꯑ ꯆꯠꯅꯕ ꯍꯣꯠꯅꯕꯗ ꯑꯩꯈꯣꯏ ꯐꯣꯟ ꯇꯧꯅꯔꯒ ꯅꯠꯇ꯭ꯔꯒꯅ ꯋꯥ ꯍꯪꯅꯔꯒ ꯇꯉꯥꯏ ꯐꯗꯅ ꯑꯗꯨ ꯂꯩꯍꯧꯕ꯭ꯔꯥ ꯀꯥꯏꯅ ꯍꯪꯅꯕꯗ ꯑꯩꯈꯣꯏ ꯑꯋꯥꯕ ꯑꯗꯨꯝ ꯑꯣꯏꯅꯈꯤꯕ ꯄꯣꯠ ꯑꯗꯨꯝ ꯌꯥꯎꯔꯦ ꯍꯥꯏꯇꯥꯔꯦ꯫ ꯑꯩꯈꯣꯏꯗ ꯄꯤꯔꯤ, ꯄ꯭ꯔꯖꯥꯁꯤꯡꯗ ꯄꯤꯔꯤ ꯆꯩꯊꯦꯡꯁꯤꯗꯤ ꯑꯩꯈꯣꯏ ꯃꯁꯤꯡ ꯊꯤꯉꯝꯗꯕ ꯑꯗꯨꯒꯨꯝꯕ ꯆꯩꯊꯦꯡ ꯃꯌꯥꯝ ꯄꯤꯔ ꯂꯥꯛꯑꯕꯅꯦꯕ ꯏꯆꯟꯀꯣ꯫ ꯑꯗꯨꯅ ꯍꯧꯖꯤꯛ ꯂꯩꯔꯤꯕ ꯏꯁꯨꯁꯤ ꯃꯗꯨꯒꯤ ꯑꯦꯛꯁꯟ ꯑꯃꯗꯤ ꯔꯤꯌꯦꯛꯁꯟ ꯍꯥꯏꯇꯥꯔꯦꯀꯣ꯫ ꯑꯦꯛꯁꯟ ꯑꯃꯗꯤ ꯔꯤꯌꯦꯛꯁꯟꯗꯤ ꯑꯩꯈꯣꯏꯗꯗꯤ ꯍꯧꯖꯤꯛ ꯄꯤꯔꯤꯕ ꯆꯩꯊꯦꯡꯁꯦ, ꯃꯅꯤꯄꯨꯔꯗ ꯄꯤꯔꯤꯕ ꯆꯩꯊꯦꯡꯁꯦ ꯑꯩꯈꯣꯏ ꯀꯨꯀꯤ ꯅꯥꯔꯀꯣ ꯇꯦꯔꯣꯔꯤꯁ ꯅꯠꯇ꯭ꯔꯒꯅ ꯀꯨꯀꯤꯒꯤ ꯂꯝꯍꯦꯟ ꯇꯨꯍꯦꯟꯕ, ꯉꯁꯥꯏꯒꯤ ꯗ꯭ꯔꯒ ꯀꯔꯕꯥꯔ ꯇꯧꯕ, ꯗ꯭ꯔꯒ ꯂꯂꯣꯟꯕ, ꯗ꯭ꯔꯒ ꯊꯥꯔꯤꯕ, ꯏꯟꯀ꯭ꯂꯨꯗꯤꯡ ꯃꯤꯆꯝ ꯍꯥꯠꯂꯤꯕ ꯀꯨꯀꯤ ꯈꯨꯠꯂꯥꯏ ꯃꯇꯤꯛ ꯆꯥꯅ ꯄꯥꯏꯕ ꯀꯥꯡꯕꯨꯁꯤꯡꯁꯤꯅ ꯇꯧꯔꯛꯄ ꯑꯦꯛꯁꯟꯁꯦ ꯑꯩꯈꯣꯏꯅ ꯔꯤꯇꯥꯂꯦꯠ ꯇꯧꯔꯒ ꯑꯩꯈꯣꯏꯅ ꯔꯤꯇꯔꯟ ꯑꯗꯨꯒꯤ ꯀꯩꯒꯨꯝꯕ ꯄꯥꯎꯈꯨꯝꯗꯣ ꯑꯩꯈꯣꯏ ꯉꯁꯤ ꯄꯤ ꯉꯝꯗ꯭ꯔꯤ꯫ ꯍꯧꯖꯤꯛ ꯑꯩꯈꯣꯏꯅ ꯉꯥꯛꯆꯔꯤꯁꯤꯗꯤ ꯈꯨꯟ ꯉꯥꯛꯄ ꯏꯆꯤꯟ ꯏꯅꯥꯎ ꯏꯆꯥ ꯏꯁꯨ ꯃꯌꯥꯝ ꯑꯃꯅ ꯉꯁꯤ ꯊꯋꯥꯏ ꯈꯨꯕꯥꯛꯇ ꯍꯥꯞꯇꯅ ꯉꯁꯤ ꯉꯥꯛꯏꯕ ꯃꯌꯥꯝꯁꯤꯁꯨ ꯄꯥꯔꯠ ꯑꯃꯅꯤꯀꯣ꯫ ꯑꯗꯨꯅ ꯑꯩꯈꯣꯏꯅ ꯈꯨꯟ ꯉꯥꯛꯆꯕ, ꯃꯈꯥ ꯇꯥꯅ ꯅꯣꯡꯃꯩ ꯀꯥꯞꯇꯅꯕ ꯍꯣꯠꯅꯔꯛꯄ, ꯑꯩꯈꯣꯏ ꯁꯤꯗꯅ ꯍꯣꯠꯅꯕ, ꯌꯨꯝ ꯃꯩ ꯊꯥꯗꯅ ꯍꯣꯠꯅꯕ, then ꯑꯩꯈꯣꯏꯅ ꯂꯩꯔꯤꯕ ꯄꯣꯠꯁꯛꯁꯦ ꯑꯩꯈꯣꯏꯅ ꯍꯥꯟꯅ ꯂꯥꯟꯖꯦꯟꯅꯔ ꯂꯥꯛꯏꯕ ꯃꯩꯇꯩ ꯏꯄꯥ ꯏꯆꯤꯟ ꯏꯅꯥꯎ ꯀꯃꯥꯏꯅ ꯍꯟꯖꯤꯜꯍꯟꯒꯗꯒꯦ, ꯀꯃꯥꯏꯅ ꯂꯩꯍꯟꯒꯗꯒꯦ ꯍꯥꯏꯕꯒꯤ ꯑꯗꯨꯒꯤ ꯑꯣꯏꯕ ꯋꯥꯈꯜꯂꯣꯟꯗ ꯉꯁꯤ ꯑꯩꯈꯣꯏꯅ ꯄ꯭ꯂꯥꯟ ꯇꯧꯖꯕ ꯅꯠꯇꯅ ꯑꯩꯈꯣꯏꯒꯤ ꯔꯤꯇꯔꯟ ꯀꯩꯁꯨ ꯂꯩꯇꯦ꯫ ꯑꯗꯣ ꯀꯨꯀꯤꯒꯤ ꯑꯦꯛꯁꯟꯗꯤ one by one, one day, one day, day by day ꯑꯗꯨꯝ ꯑꯩꯈꯣꯏꯒꯤ ꯃꯣꯏ ꯑꯦꯛꯁꯟꯗꯤ ꯑꯗꯨꯝ ꯍꯧꯖꯤꯛ ꯊꯣꯛꯂꯛꯏꯁꯤꯅꯤꯗꯅ ꯄ꯭ꯔꯃꯥꯅꯤꯀꯣ꯫ ꯍꯧꯖꯤꯛ ꯊꯣꯛꯂꯛꯏꯕ ꯏꯁꯨꯁꯦ ꯁꯤ ꯑꯔꯥꯏꯕ ꯊꯕꯛ ꯅꯠꯇꯦꯕꯀꯣ꯫ ꯁꯤꯁꯨ ꯄ꯭ꯂꯥꯅꯤꯡ ꯑꯃꯅꯤ, ꯄ꯭ꯂꯥꯟ ꯑꯃꯅꯤ꯫ ꯑꯗꯨꯒ ꯀꯨꯞꯅ ꯃꯁꯤꯒꯨꯝꯕ ꯃꯌꯥꯝꯒꯤ ꯑꯦꯛꯁꯟ ꯇꯧꯅꯕꯒꯤ ꯃꯣꯏꯒꯤꯗ ꯌꯥꯎꯕ ꯃꯆꯠ ꯑꯃ ꯍꯥꯏꯇꯥꯔꯦꯀꯣ꯫ ꯄꯣꯂꯤꯁꯤ ꯑꯃ ꯂꯣꯏꯅ ꯇꯧꯕ ꯊꯕꯛ ꯑꯃꯅꯤ꯫ ꯑꯗꯨꯅ ꯑꯣꯖꯥ, ꯁꯤ ꯃꯇꯥꯡꯁꯦ ꯑꯣꯖꯥꯅꯁꯨ ꯌꯥꯝ ꯐꯖꯅ ꯊꯝꯕꯤꯔꯤ꯫ ꯃꯣꯏꯒꯤ ꯀꯨꯞꯅ ꯇꯧꯔꯛꯄꯅꯤ, ꯄꯣꯂꯤꯁꯤ ꯑꯃꯒ ꯂꯣꯏꯅꯅꯅꯦꯅ꯫ ꯑꯩꯈꯣꯏꯅ ꯁꯤꯗ ꯉꯥꯏꯍꯥꯛ ꯂꯩꯇꯅ ꯁꯣꯝꯗ ꯑꯩꯈꯣꯏꯒꯤ ꯂꯥꯟ ꯀꯥꯞꯄꯁꯤ ꯁꯣꯝꯗ ꯂꯦꯞꯄ ꯀꯥꯟꯗ ꯍꯥꯏꯇꯥꯔꯦ, ꯂꯦꯞꯄ ꯀꯥꯟꯗ ꯑꯩꯈꯣꯏ ꯂꯥꯟ ꯀꯥꯞꯄ, ꯀꯩꯅꯣ ꯇꯧꯕꯒꯤ, ꯀꯥꯞꯅꯕꯒꯤ ꯄꯣꯠꯁꯦ ꯑꯩꯈꯣꯏ ꯁꯣꯝꯗ ꯈꯔ ꯂꯦꯞꯄꯒ ꯂꯩꯔꯤꯉꯩꯁꯤꯗ ꯑꯁꯣꯝꯗ ꯀꯥꯞꯅꯕꯒꯤ ꯊꯧꯗꯣꯛ ꯑꯃꯨꯛ ꯊꯣꯛꯂꯛꯏꯁꯦ, ꯃꯁꯤ ꯀꯃꯥꯏꯅ ꯌꯦꯡꯉꯤ? ꯁꯤ ꯏꯁꯨ ꯑꯃ ꯉꯁꯥꯏ ꯏꯆꯟ ꯈꯨꯔꯈꯨ ꯍꯥꯏꯖꯕꯅꯤ, ꯁꯤ ꯄꯣꯂꯤꯁꯤ ꯑꯃꯅꯦꯕ꯫ ꯄꯣꯂꯤꯁꯤ ꯑꯃꯅꯦꯗꯤ ꯁꯤ ꯈꯨꯗꯝ ꯑꯣꯏꯅ ꯌꯦꯡꯕꯤꯌꯣꯕ꯫ ꯗꯦꯜꯂꯤꯒꯤ ꯂꯩꯔꯤꯕ ꯁꯦꯟꯇ꯭ꯔꯦꯜ ꯂꯤꯗꯔꯁꯤꯡꯁꯤꯅ ꯍꯦꯛ ꯋꯥꯍꯩ ꯑꯃ ꯍꯥꯏꯕ, ꯍꯦꯛ ꯎꯅꯈꯤꯕ, ꯃꯣꯏ ꯀꯨꯀꯤꯁꯤꯡ ꯎꯅꯈꯤꯕꯀꯣ, ꯑꯗꯨꯝ ꯃꯣꯏꯒꯤ ꯇꯝꯄꯥꯛꯇ ꯀꯥꯞꯈꯤꯅꯨ ꯍꯥꯏꯁꯨ ꯀꯥꯞꯍꯟꯗꯕ꯫ ꯁꯤ ꯑꯦꯔꯥꯏꯖ ꯑꯃ ꯍꯧꯔꯒ ꯑꯗꯨꯝ ꯍꯧꯍꯟꯕ꯫ ꯁꯤ ꯀꯅꯥꯒꯨꯝꯕ ꯁꯝ ꯂꯤꯗꯔ ꯈꯔꯅ ꯀꯣ, ꯄꯣꯂꯤꯇꯤꯀꯦꯜ ꯂꯤꯗꯔ ꯈꯔꯅ ꯅꯠꯇ꯭ꯔꯒ ꯇꯧꯕ ꯉꯝꯕ ꯈꯔꯅ ꯃꯈꯨꯠꯅ ꯆꯨꯛꯂꯤꯁꯤ ꯄꯥꯏꯔꯒ ꯁꯥꯟꯅꯕ ꯑꯗꯨꯒꯨꯝꯕ ꯉꯁꯥꯏ ꯄ꯭ꯔꯣꯛꯁꯤ ꯋꯥꯔ ꯍꯥꯏꯔꯤꯁꯤꯅꯦꯃꯤ꯫ ꯄ꯭ꯔꯣꯛꯁꯤ ꯋꯥꯔ ꯑꯗꯨꯒꯨꯝꯕ ꯆꯠꯊꯕ ꯄ꯭ꯔꯣꯛꯁꯤ ꯋꯥꯔ ꯑꯃꯅꯦ ꯍꯥꯏꯅ ꯑꯩꯈꯣꯏꯅ ꯂꯧꯕ ꯃꯇꯝꯗ ꯃꯁꯦ ꯂꯥꯜꯂꯕ ꯄꯣꯠ ꯑꯃ ꯑꯣꯏꯅ ꯉꯁꯤ ꯃꯤꯌꯥꯝꯅ ꯎꯔꯛꯑꯕꯅꯦꯕ꯫ ꯍꯥꯏꯗꯤ ꯎꯈ꯭ꯔꯨꯜ ꯁꯥꯏꯠꯇ, ꯅꯣꯔꯗꯔꯟ ꯁꯥꯏꯠꯇ ꯏꯔꯥꯡ ꯀꯜꯂꯦ ꯍꯥꯏꯔꯒꯅ ꯁꯥꯎꯠ ꯁꯥꯏꯠꯇ ꯑꯗꯨꯝ ꯍꯣꯟꯕ, ꯁꯥꯎꯠ ꯁꯥꯏꯠꯇ ꯏꯔꯥꯡ ꯀꯜꯂꯦ ꯍꯥꯏꯔꯒꯅ ꯑꯗꯨꯝ ꯍꯣꯟꯕ, ꯁꯨꯝ ꯊꯥꯡ ꯊꯥꯡꯅ ꯍꯣꯟꯕꯒꯤ ꯅꯤꯇꯤ ꯅꯤꯌꯣꯝ ꯊꯝꯃꯤꯁꯦ, ꯇꯧꯍꯜꯂꯤ ꯄꯣꯠꯁꯛꯁꯦ꯫ ꯇꯁꯦꯡꯅ ꯐꯔꯦꯅꯦ, ꯍꯧꯖꯤꯛ ꯖꯤꯔꯤꯗ ꯅꯣꯡꯃꯩ ꯀꯟꯅ ꯀꯥꯞꯄꯦꯅꯦ, ꯀꯥꯞꯄꯤꯕ ꯁꯔꯨꯛꯇꯣ ꯃꯣꯏꯅ ꯀꯟꯇ꯭ꯔꯣꯜ ꯇꯧꯕ ꯉꯝꯃꯣꯏꯗꯕ ꯑꯣꯏꯇꯥꯔꯒꯗꯤ ꯁ꯭ꯋꯥꯏ ꯊꯥꯗꯣꯛꯄꯤꯔꯛꯑꯣꯕ ꯑꯗꯨꯝ꯫ ꯁ꯭ꯋꯥꯏ ꯊꯥꯗꯣꯛꯄꯤꯔꯛꯑꯣꯕ꯫ ꯐꯔꯦ, ꯃꯣꯏꯅ ꯉꯝꯕ ꯖꯒꯥꯗꯁꯨ ꯃꯣꯏꯅ ꯇꯧꯖꯔꯁꯅꯨ, ꯑꯩꯈꯣꯏꯅ ꯉꯝꯕ ꯄ꯭ꯔꯖꯥꯁꯨ ꯉꯝꯕ ꯖꯒꯥꯗꯁꯨ ꯑꯩꯈꯣꯏ ꯑꯗꯨꯝ ꯊꯦꯡꯅꯖꯔꯒꯦ ꯄ꯭ꯔꯃꯥꯅꯤꯀꯣ꯫ ꯊꯥꯗꯣꯛꯄꯤꯌꯣ꯫ ꯑꯗꯨꯝ ꯐꯥꯖꯤꯜꯂꯒ ꯑꯩꯈꯣꯏꯁꯦ ꯍꯦꯟꯀꯞ ꯑꯣꯏꯅ ꯊꯝꯕꯤꯔꯀꯥꯟꯗ ꯑꯩꯈꯣꯏꯁꯦ, ꯑꯗꯨ ꯃꯣꯏꯅ ꯑꯗꯨꯝ ꯒꯦꯝꯕ꯭ꯂꯤꯡ ꯁꯥꯟꯅꯕ ꯍꯥꯏꯇꯥꯔꯦꯀꯣ, ꯆꯦꯁ ꯑꯩꯈꯣꯏ ꯃꯃꯥꯡ ꯑꯩꯈꯣꯏ ꯏꯄꯥ ꯏꯄꯨꯗ ꯍꯥꯏꯔꯒꯅ ꯑꯩꯈꯣꯏ ꯇꯥꯃꯣ ꯃꯔꯨꯝ ꯀꯣꯝꯕꯤ ꯁꯥꯟꯅꯕꯤ ꯑꯩꯈꯣꯏ ꯑꯉꯥꯡꯁꯤꯡ ꯑꯃ ꯂꯩꯗꯥꯏꯅꯦ? ꯑꯩꯈꯣꯏ ꯀꯣꯝ ꯃꯉꯥ ꯇꯔꯨꯛ ꯇꯔꯦꯠ ꯇꯧꯔꯀꯥꯟꯗ ꯑꯩꯈꯣꯏꯒꯤ ꯃꯁꯤꯡ ꯋꯥꯟ ꯕꯥꯏ ꯋꯥꯟꯁꯨ ꯃꯁꯤꯡ ꯊꯤꯔꯀꯥꯟꯗ ꯁꯤ ꯀꯥꯡꯉ ꯁꯤ, ꯁꯤ ꯀꯥꯡꯉ ꯁꯤ ꯇꯧꯕ ꯑꯩꯈꯣꯏ ꯑꯉꯥꯡ ꯑꯣꯏꯔꯤ ꯁꯥꯟꯅꯕ ꯃꯔꯨꯝ ꯀꯣꯝꯕꯤ ꯁꯥꯟꯅꯕꯒꯤ ꯐꯤꯕꯝꯗ ꯑꯩꯈꯣꯏꯁꯤ ꯕꯣꯔꯗꯔ ꯑꯦꯔꯤꯌꯥꯁꯤ ꯍꯧꯖꯤꯛ ꯂꯩꯔꯤꯕ ꯀꯨꯀꯤꯁꯤꯡꯁꯤꯅ ꯁꯥꯟꯅꯔꯤꯕ ꯀꯨꯀꯤꯁꯤꯡꯁꯤ ꯊꯝꯃꯒ, ꯉꯁꯥꯏ ꯃꯈꯨꯠ ꯆꯨꯞꯂꯤ ꯄꯥꯏꯔꯤ ꯀꯥꯡꯕꯨꯁꯤꯡꯁꯤꯅ, "ꯅꯪ ꯁꯤꯗ ꯑꯃꯨꯛ ꯆꯠꯂꯨ, ꯁꯤꯗ ꯑꯃꯨꯛ ꯀꯥꯞꯄꯨ, ꯁꯤꯗ ꯑꯃꯨꯛ ꯆꯠꯂꯨ, ꯁꯤꯗ ꯑꯃꯨꯛ ꯀꯥꯞꯄꯨ, ꯁꯤꯗ ꯑꯃꯨꯛ ꯆꯠꯂꯨ, ꯁꯤ ꯃꯤ ꯍꯥꯠꯂꯨ, ꯁꯤꯗ ꯑꯃꯨꯛ ꯆꯠꯂꯨ, ꯁꯤ ꯗ꯭ꯔꯒ ꯊꯥꯎ" ꯍꯥꯏꯅ ꯑꯗꯨꯃꯥꯏꯅ ꯑꯗꯨꯝ ꯁꯥꯟꯅ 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 ꯊꯝꯕꯅꯦꯃꯤ, ꯁꯇ꯭ꯔꯪꯄꯣꯒꯤ ꯇꯥꯏꯞꯇ꯫ ꯍꯣꯔꯦꯟ ꯌꯥꯔꯛꯇ꯭ꯔꯀꯥꯟꯗ ꯌꯥꯔꯔꯣꯏ, ꯃꯁꯤ ꯍꯨꯔꯥꯟꯕꯁꯦ ꯈꯪꯗꯣꯔꯦꯅ ꯈꯪꯕ ꯃꯤꯀꯨꯞꯇꯗꯤ ꯀꯩꯗꯧꯔꯅꯤ? ꯂꯣꯏ ꯇꯥꯁꯜꯂ ꯖꯒꯥ ꯑꯃ ꯊꯝꯃꯀꯥꯟꯗ ꯏꯔꯥꯡ ꯇꯧꯔꯅꯨꯀꯣ ꯍꯥꯏ ꯊꯝꯗꯣꯏꯅꯦꯕ ꯑꯗꯨꯝ꯫ ꯁꯤ ꯄꯣꯂꯤꯁꯤ ꯑꯃ ꯂꯥꯛꯈ꯭ꯔꯕꯅꯦꯕ꯫ ꯍꯧꯖꯤꯛ ꯈꯨꯗꯝ ꯑꯣꯏꯅ ꯌꯨꯅꯤꯌꯟ ꯍꯣꯝ ꯃꯤꯅꯤꯁꯇꯔꯅ ꯁꯤ ꯉꯔꯥꯡ ꯅꯍꯥꯟ, ꯍꯧꯖꯤꯛ ꯐꯣꯔ ꯑꯦꯛꯖꯥꯝꯄꯜ, ꯌꯥꯝ ꯑꯔꯥꯏꯕ ꯀꯣꯏꯁꯟ ꯑꯃ ꯄ꯭ꯔꯣꯅꯥꯎꯟ ꯇꯧꯖꯒꯦ꯫ ꯃꯃꯥꯡꯗ ꯑꯩꯈꯣꯏꯒꯤ ꯀꯩꯅꯣꯗ, ꯀꯥꯡꯄꯣꯛꯄꯤꯗ ꯀꯩꯅꯣꯒꯤ ꯑꯁꯥꯝ ꯀꯩꯅꯣꯒꯤ ꯑꯥꯔꯃꯤꯒꯤ ꯃꯣꯏꯒꯤ ꯇꯣꯉꯥꯟꯕ ꯑꯦꯛꯖꯥꯝ ꯊꯥ ꯆꯠꯀꯗꯧꯕ ꯑꯉꯥꯡ ꯑꯅꯤ ꯑꯍꯨꯝ ꯁꯣꯏꯗꯅ ꯆꯪꯁꯤꯟꯈꯤꯗꯅ ꯀꯥꯡꯄꯣꯛꯄꯤ ꯁꯨꯝ ꯆꯪꯁꯤꯟꯈꯤꯕ ꯄꯣꯠꯇ ꯑꯗꯨꯝ ꯃꯣꯏꯒꯤ ꯃꯆꯤꯟꯗꯒꯤ ꯁ꯭ꯂꯥꯏꯠꯂꯤ ꯍꯥꯏꯗꯣꯛꯄꯗ ꯁꯣꯏꯈꯤꯕꯅꯤ ꯈꯪꯗꯦ, ꯅꯠꯇ꯭ꯔꯒꯅ ꯃꯣꯏꯒꯤ ꯃꯅꯨꯡꯗ ꯂꯩꯕ ꯗꯤꯃꯥꯟ ꯑꯃꯈꯛꯇꯪ ꯍꯥꯏꯗꯣꯛꯄ ꯃꯇꯝꯗ ꯉꯁꯥꯏꯒꯤ ꯃꯣꯏꯒꯤ ꯃꯤ ꯈꯔ ꯊꯥꯗꯣꯛꯇ꯭ꯔꯒꯗꯤ ꯀꯥꯏ ꯇꯧꯔꯛꯄ ꯄꯣꯠꯇ ꯑꯗꯨꯝ ꯑꯉꯥꯡ ꯑꯅꯤ ꯀꯟꯈꯤꯗꯅ ꯑꯗꯨꯝ ꯁꯦꯟꯇꯔꯅ ꯍꯣꯝ ꯃꯤꯅꯤꯁꯇꯔꯅ ꯇꯧꯒꯦ ꯈꯜꯂꯗꯤ ꯇꯧꯈꯤꯗꯅ ꯄ꯭ꯔꯃꯥꯅꯤ꯫ ꯑꯗꯣ ꯃꯣꯏꯒꯤ ꯀꯨꯀꯤꯒꯤ ꯀꯥꯡꯄꯣꯛꯄꯤ ꯂꯩꯕ ꯃꯣꯏꯒꯤ ꯀꯔꯤꯕ, ꯃꯣꯏꯒꯤ ꯀꯔꯤ? ꯀꯣꯇꯨꯅ ꯑꯗꯨꯝ ꯐꯣꯟ ꯍꯥꯏꯔꯗꯤ ꯅꯣꯡꯉꯥꯜꯂꯒ ꯑꯩꯈꯣꯏ ꯁꯦꯟꯇꯔ ꯀꯩꯒꯨꯝꯕ ꯌꯥꯅꯕ ꯈꯔ, ꯀꯟꯗꯤꯁꯟ ꯈꯔꯗ ꯌꯥꯅꯕꯗꯒꯤ ꯑꯉꯥꯡ ꯊꯥꯗꯣꯛꯄꯅꯤ ꯍꯥꯏꯗꯨꯗꯤ꯫ ꯑꯉꯥꯡ ꯐꯥꯕꯁꯨ ꯀꯣꯇꯨꯅ ꯉꯝꯃꯤ, ꯃꯤ ꯍꯥꯠꯄꯁꯨ ꯀꯣꯇꯨꯅ ꯉꯝꯃꯤ, ꯀꯣ, ꯃꯤ ꯀꯟꯕꯁꯨ ꯀꯣꯇꯨꯅ ꯉꯝꯃꯤ꯫ ꯑꯗꯨ ꯑꯣꯏꯇꯥꯔꯒꯗꯤ ꯀꯣꯇꯨꯁꯤꯗ ꯃꯣꯏꯒꯤ ꯐ꯭ꯔꯟꯇꯔ ꯋꯤꯡ ꯀꯥꯡꯕꯨꯁꯤꯡꯁꯦ, ꯅꯣꯡꯃꯩ ꯀꯥꯞꯍꯜꯂꯤꯕ ꯃꯤ ꯍꯥꯠꯂꯤꯕ ꯃꯌꯥꯝꯁꯤꯒꯤ ꯑꯣꯏꯕ ꯃꯥꯁꯇꯔ ꯃꯥꯏꯟ ꯀꯣ, ꯃꯣꯏꯁꯤ ꯉꯁꯥꯏꯒꯤ ꯇꯣꯞ ꯂꯤꯗꯔꯅꯦ ꯍꯥꯏꯕꯗ ꯑꯃꯨꯛ ꯂꯥꯜꯂꯔꯣꯏꯗꯕ ꯄꯣꯠ ꯑꯃ ꯑꯣꯏꯔꯗ꯭ꯔꯅꯦ? ꯊꯥꯗꯣꯛꯄꯁꯨ ꯃꯣꯏꯅ ꯉꯝꯃꯤ, ꯀꯟꯕꯁꯨ ꯃꯣꯏꯅ ꯉꯝꯃꯤ, ꯐꯥꯕꯁꯨ ꯃꯣꯏꯅ ꯉꯝꯃꯤ, ꯐꯥꯔꯒ ꯁꯤꯟꯅꯕꯁꯨ ꯃꯣꯏ ꯅꯨꯄꯤꯅ ꯁꯤꯟꯅꯕꯅꯦ ꯍꯥꯏ, ꯀꯟꯕꯁꯨ ꯃꯣꯏꯅ ꯀꯜꯂ ꯄꯤꯊꯣꯛ ꯌꯥꯏ ꯃꯇꯝ ꯄ꯭ꯔꯃꯥꯅꯤꯀꯣ, ꯅꯨꯡꯁꯤ ꯁꯥꯗꯅꯀꯣ꯫ ꯑꯗꯨ ꯑꯣꯏꯇꯥꯔꯒꯗꯤ ꯁꯤꯒꯨꯝꯕ ꯃꯌꯥꯝꯁꯤꯡꯁꯦ ꯀꯅꯥꯒꯨꯝꯕ ꯍꯥꯏ, ꯀꯅꯥꯒꯨꯝꯕ ꯃꯣꯏ ꯃꯌꯥꯝꯁꯤꯡꯁꯤꯒꯤ ꯑꯣꯏꯕ ꯀꯅꯥꯒꯨꯝꯕ ꯉꯁꯥꯏꯒꯤ ꯅꯥꯀꯟꯗ ꯉꯁꯥꯏꯒꯤ ꯇꯧꯕ ꯉꯝꯕ ꯑꯗꯨꯒꯨꯝꯕ ꯂꯤꯗꯔ ꯑꯃꯅ ꯁꯇ꯭ꯔꯪꯄꯣꯒꯤ ꯇꯥꯏꯞꯇ ꯈꯣꯡꯕꯤ ꯑꯃꯨꯛ ꯏꯟꯁꯤꯟꯕ, ꯁꯩꯅꯥ ꯑꯃꯨꯛ ꯏꯟꯁꯤꯟꯕ, ꯍꯤ ꯑꯃꯨꯛ ꯏꯟꯁꯤꯟꯕ, ꯑꯗꯒꯤ ꯁꯥꯃꯨ ꯑꯃꯨꯛ ꯏꯟꯁꯤꯟꯕ ꯇꯧꯔꯒ ꯆꯣꯡ ꯆꯣꯡꯉ ꯆꯥꯕꯒꯤ ꯍꯩꯅꯕꯤꯗꯣ ꯀꯅꯥꯒꯨꯝꯕ ꯈꯔꯅ ꯃꯁꯤꯗꯩꯗ ꯃꯥꯁꯇꯔ ꯃꯥꯏꯟ ꯇꯧꯔꯒ ꯃꯁꯤ ꯁꯥꯟꯅꯔꯀꯥꯟꯗ, ꯑꯗꯩ ꯄ꯭ꯔꯣꯛꯁꯤ ꯋꯥꯔ ꯆꯠꯊꯔ ꯂꯩꯕ ꯄꯣꯠ ꯑꯃꯅꯤ꯫ ꯑꯗꯨꯅ ꯃꯁꯤ ꯑꯩꯈꯣꯏ ꯁꯤ ꯄꯣꯠꯁꯛꯁꯦ ꯑꯩꯈꯣꯏꯅ ꯌꯥꯝ ꯂꯥꯏꯅ, ꯍꯥꯏꯗꯤ ꯌꯥꯝꯅ ꯆꯝꯅ ꯂꯧꯕ ꯌꯥꯔꯣꯏ꯫ ꯑꯗꯨꯅ ꯃꯁꯤ ꯄꯣꯠꯁꯛꯁꯦ ꯑꯩꯈꯣꯏ ꯑꯔꯣꯏꯕ ꯑꯣꯞꯁꯟꯗꯤ ꯀꯩꯅꯣ ꯍꯥꯏꯇꯥꯔꯒꯗꯤ ꯃꯅꯤꯄꯨꯔꯗ ꯈꯨꯟꯗꯥꯃꯤꯟꯅꯔꯤꯕ ꯐꯨꯔꯨꯞ 33, 34, 35 ꯂꯩꯔꯤꯕ ꯃꯌꯥꯝꯁꯤꯡꯁꯦ, ꯁꯤꯒꯤ ꯃꯅꯨꯡꯗ ꯑꯦꯛꯁꯦꯞ ꯀꯨꯀꯤ ꯈꯥꯏꯗꯣꯛꯈ꯭ꯔ ꯃꯇꯨꯡꯗ ꯂꯦꯝꯍꯧꯔꯤꯕ ꯐꯨꯔꯨꯞ ꯃꯌꯥꯝꯁꯤꯡꯁꯦ ꯑꯩꯈꯣꯏ ꯄꯨꯟꯅ ꯑꯃꯠꯇ ꯑꯣꯏꯅ ꯌꯨꯅꯥꯏꯠ ꯑꯣꯏꯅ ꯑꯩꯈꯣꯏ ꯄꯨꯟꯁꯤꯜꯂ ꯃꯇꯨꯡꯗ ꯑꯩꯈꯣꯏ ꯂꯩꯕꯥꯛ ꯀꯟꯕ, ꯖꯥꯇꯤ ꯀꯟꯕ, ꯐꯨꯔꯨꯞ ꯀꯟꯕ, ꯀꯟꯃꯤꯟꯅꯔꯀꯥꯟꯗ ꯑꯩꯈꯣꯏ ꯍꯥꯟꯅꯒꯤ ꯐꯖꯕ ꯃꯅꯤꯄꯨꯔ ꯁꯛꯇꯝꯗꯣ ꯀꯟꯃꯤꯟꯅꯕ ꯅꯠꯇꯅ ꯑꯩꯈꯣꯏ ꯎꯄꯥꯏ ꯂꯩꯇꯦ꯫ ꯑꯗꯨꯅ ꯑꯩꯈꯣꯏ ꯄꯨꯟꯅ ꯊꯧꯗꯥꯡ ꯂꯧꯃꯤꯟꯅꯕ ꯑꯃ ꯆꯪꯉꯦ ꯍꯥꯏꯕ ꯋꯥꯐꯝꯁꯤ ꯊꯝꯖꯔꯀꯥꯟꯗ, ꯑꯣꯀꯦ, ꯑꯣꯖꯥ꯫ ꯍꯥꯏꯒꯨꯝꯕ ꯁꯤꯒꯨꯝꯕ ꯃꯈꯨꯠꯇ ꯈꯨꯠꯂꯥꯏ ꯃꯇꯤꯛ ꯆꯥꯅ ꯄꯥꯏꯕ ꯑꯗꯨꯒꯨꯝꯕ ꯂꯝꯍꯦꯟ ꯇꯨꯍꯦꯟꯕ, ꯗ꯭ꯔꯒ ꯀꯔꯕꯥꯔ ꯇꯧꯕ, ꯗ꯭ꯔꯒ ꯊꯥꯕ ꯀꯨꯀꯤꯁꯤꯡꯁꯦ ꯃꯅꯤꯄꯨꯔꯒꯤ ꯂꯩꯃꯥꯏꯗꯒꯤ ꯃꯔꯨ ꯐꯨꯛꯅ ꯂꯧꯊꯣꯛꯄ ꯑꯃ ꯆꯪꯉꯦ ꯍꯥꯏꯕꯁꯦ ꯑꯩ ꯊꯝꯖꯒꯦ꯫ ꯑꯣꯀꯦ, ꯌꯥꯝ ꯊꯝꯖꯒꯦ, ꯀꯩꯁꯨ ꯀꯩꯅꯣꯅꯤꯗ, ꯑꯩ ꯉꯁꯥꯏ ꯀꯩꯁꯨ ꯍꯥꯏꯅꯤꯡꯉꯥꯏ ꯂꯩꯇ꯭ꯔꯦ꯫ ꯂꯣꯏꯅ ꯑꯩꯈꯣꯏꯒꯤ ꯇꯥꯃꯣ ꯃꯌꯥꯝꯅ ꯍꯥꯏꯕꯤꯕꯗꯨꯅꯤ꯫ ꯑꯩꯅ ꯈ꯭ꯋꯥꯏꯗꯒꯤ ꯉꯛꯄꯁꯤꯡꯒꯤ ꯃꯔꯛꯇ ꯑꯉꯛꯄ ꯑꯃꯇꯪ ꯄꯟꯖꯍꯧꯒꯦ ꯇꯧꯕꯅꯤꯗ꯫ ꯃꯅꯤꯄꯨꯔ ꯒꯚꯔꯟꯃꯦꯟꯠꯅ ꯆꯪꯁꯤꯜꯂꯛꯄ ꯋꯥꯔ ꯑꯣꯟ ꯗ꯭ꯔꯒ ꯀꯣ, ꯋꯥꯔ ꯑꯣꯟ ꯗ꯭ꯔꯒꯀꯤ ꯃꯤꯁꯟꯗ ꯑꯩꯈꯣꯏ ꯃꯅꯤꯄꯨꯔ ꯒꯚꯔꯟꯃꯦꯟꯠꯀꯤ ꯃꯅꯨꯡꯗ ꯊꯕꯛ ꯇꯧꯕ ꯌꯥꯎꯕ ꯔꯨꯂꯤꯡ ꯄꯥꯔꯇꯤꯒꯤ MLAꯁꯨ ꯑꯣꯏꯔꯤꯕ MLA ꯑꯃꯅ ꯑꯩꯈꯣꯏꯒꯤ ꯄꯣꯄꯤꯁꯦ, ꯑꯩꯈꯣꯏꯒꯤ ꯉꯁꯥꯏꯒꯤ ꯐꯖꯕꯒꯤ ꯊꯥꯕꯅꯤ ꯀꯣ, then ꯑꯃꯅ ꯉꯁꯥꯏ ꯐꯣꯔꯃꯔ ꯕ꯭ꯌꯨꯔꯣꯀ꯭ꯔꯦꯠ ꯑꯣꯐꯤꯁꯥꯔꯅꯤꯀꯣ ꯇꯥꯃꯣ ꯀꯣ, ꯍꯣꯏ꯫ ꯐꯖꯕꯒꯤ ꯊꯥꯕꯅꯤ ꯍꯥꯏꯅ ꯆꯨꯔꯆꯥꯟꯄꯨꯔꯗ ꯄꯣꯄꯤ ꯐ꯭ꯂꯥꯋꯔ ꯐꯦꯁꯇꯤꯚꯦꯜ ꯄꯥꯡꯊꯣꯛꯈ꯭ꯔꯦ꯫ ꯂꯥꯁ ꯃꯅꯤꯄꯨꯔꯒꯤ ꯐꯦꯃꯁ DGP ꯆꯍꯤ 6 ꯑꯣꯏꯕꯤꯔꯝꯕ LM ꯈꯧꯇꯦ꯫ ꯇꯥꯃꯣ, ꯑꯗꯨꯒꯨꯝꯕ ꯃꯤꯑꯣꯏꯗꯨꯅ, ꯑꯩꯈꯣꯏꯅ ꯍꯥꯏꯖꯩ ꯇꯥꯃꯣ, ꯑꯗꯨꯒꯨꯝꯕ ꯃꯤꯑꯣꯏꯗꯨꯅ ꯃꯅꯤꯄꯨꯔꯒꯤ ꯂꯩꯉꯥꯛꯅ ꯆꯪꯁꯤꯜꯂꯛꯄ ꯋꯥꯔ ꯑꯣꯟ ꯗ꯭ꯔꯒꯀꯤ ꯃꯥꯌꯣꯛꯇ ꯑꯦꯒꯦꯟꯁꯇ ꯂꯩ ꯐꯖꯕꯗꯪ ꯊꯥꯕꯅꯤ ꯍꯥꯏꯅ ꯍꯥꯏꯕ ꯉꯝꯕ ꯃꯤꯗꯣ, ꯑꯗꯨꯗ ꯑꯩꯈꯣꯏꯒꯤ ꯂꯩꯉꯥꯛꯁꯤꯅꯁꯨ ꯉꯁꯥꯏꯒꯤ ꯀꯔꯤꯒꯨꯝꯕ ꯑꯝꯇ ꯁꯥꯏꯂꯦꯟꯁ ꯄꯤꯔꯤꯌꯗ ꯂꯩꯈꯤꯕꯁꯦ, ꯁꯤ ꯅꯠꯇꯦ, ꯃꯥꯕꯨ ꯊꯥꯖꯕꯗꯤ ꯌꯦꯡꯉꯨ, ꯃꯅꯤꯄꯨꯔ ꯂꯩꯉꯥꯛ꯫ ꯁꯤꯃꯨꯛ ꯉꯛꯄ ꯑꯅꯤꯁꯨꯕꯅꯦ ꯅꯣꯏꯅ ꯁꯨꯝ ꯍꯥꯏꯒꯦ ꯇꯧꯕꯅꯦ꯫ ꯊꯥꯖꯕꯗꯒꯤ ꯃꯥꯕꯨ DGP ꯑꯣꯏꯕ ꯆꯍꯤ 6 ꯊꯝꯕꯤꯔꯝꯕꯗꯣ ꯃꯅꯤꯄꯨꯔ ꯂꯩꯉꯥꯛ ꯉꯁꯤ ꯂꯩꯗꯣ, ꯑꯗꯨꯅꯤꯗꯣ꯫ ꯀꯌꯥ ꯋꯥꯈꯜ ꯂꯩꯈ꯭ꯔꯕꯅꯣ? ꯌꯥꯝ ꯅꯨꯡꯉꯥꯏꯖꯩꯀꯣ꯫ DGP 6 years ꯑꯣꯏꯔꯝꯕ ꯂꯩ ꯊꯥꯕꯗ ꯑꯩꯈꯣꯏ ꯏꯆꯟ ꯏꯆꯥꯁꯤꯅ ꯅꯨꯡꯁꯤꯗꯅ ꯊꯥꯕ ꯄꯥꯝꯕ ꯑꯣꯏꯔꯝꯒꯅꯤ꯫ ꯔꯤꯗꯤꯀꯨꯂꯁ, ꯑꯦꯕꯁꯔꯗ꯫ ꯑꯣꯀꯦ꯫ ꯌꯥꯝ ꯅꯨꯡꯉꯥꯏꯖꯩ, ꯄꯥꯕꯨꯡ꯫